ꯆꯦꯅꯦꯜꯁꯤꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯅꯣꯡꯗꯝꯕꯅ ꯇꯝꯈꯤꯕꯗ ꯀꯅꯥꯅꯁꯨ ꯀꯛꯄ ꯉꯝꯗꯦ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯇꯥꯕꯤꯔꯤꯕꯁꯤꯡꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯆꯦꯅꯦꯜꯁꯤꯕꯨ ꯁꯄꯣꯔꯠ ꯇꯧꯕꯤꯔꯝꯃꯨ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯆꯤꯡ ꯂꯩꯕꯥꯛ ꯑꯃꯗ ꯗꯥꯡꯃꯩ ꯀꯧꯕ ꯅꯤꯄꯥ ꯃꯆꯥ ꯑꯃ ꯂꯩꯔꯝꯃꯤ꯫ ꯃꯍꯥꯛ ꯑꯁꯤ ꯆꯤꯡ ꯑꯗꯨꯒꯤ ꯈꯨꯂꯥꯛꯄ ꯅꯤꯡꯊꯧꯒꯤ ꯃꯆꯥꯅꯤ꯫ ꯃꯍꯥꯛꯅ ꯑꯉꯥꯡ ꯄꯤꯁꯛ ꯑꯣꯏꯔꯤꯉꯩꯗꯒꯤ ꯍꯧꯅ ꯖꯥꯠ ꯇꯤꯟꯅꯗ꯭ꯔꯕꯤ ꯅꯨꯄꯤ ꯃꯆꯥ ꯑꯃꯒ ꯇꯣꯠꯅ ꯇꯤꯟꯅꯗꯨꯅ ꯃꯈꯣꯏ ꯑꯅꯤ ꯌꯥꯝꯅ ꯅꯨꯡꯁꯤ ꯆꯥꯟꯅꯅ ꯂꯩꯔꯛꯈꯤ꯫ ꯃꯗꯨ ꯎꯕꯗ ꯈꯨꯂꯥꯛꯄ ꯃꯄꯥ ꯑꯗꯨꯅ ꯃꯄꯨꯛꯅꯤꯡ ꯌꯥꯝꯅ ꯅꯨꯡꯉꯥꯏꯖꯔꯝꯗꯦ꯫ ꯑꯁꯨꯝꯅ ꯂꯩꯔꯛꯄꯅ ꯅꯣꯡꯃ ꯆꯤꯡꯃꯤ ꯂꯥꯏꯅꯤꯡꯕ ꯑꯍꯜ ꯑꯃ ꯃꯈꯣꯏꯒꯤꯗ ꯂꯥꯛꯂꯝꯃꯤ꯫ ꯃꯍꯥꯛꯄꯨ ꯎꯕꯗ ꯈꯨꯂꯥꯛꯄ ꯑꯗꯨꯅ ꯌꯥꯝꯅ ꯏꯀꯥꯏ ꯈꯨꯝꯅꯅ ꯂꯝꯕꯣꯏꯕꯗꯨꯕꯨ ꯁꯦꯕꯥ ꯇꯧꯖꯔꯝꯃꯤ꯫ ꯑꯗꯨꯒ ꯍꯥꯏꯔꯛꯈꯤ, "ꯕꯥꯕꯥ, ꯅꯍꯥꯛꯇꯤ ꯌꯥꯝꯅ ꯈꯪꯕ ꯎꯕꯅꯤ꯫ ꯑꯗꯨꯅ ꯅꯅꯥꯏ ꯑꯩꯒꯤ ꯏꯆꯥꯅꯤꯄꯥ ꯑꯁꯤꯒꯤꯗꯃꯛ ꯀꯔꯝꯕ ꯏꯃꯧ ꯍꯥꯏꯗꯨꯅ ꯃꯥꯒꯤ ꯄꯨꯟꯁꯤꯒꯤ ꯑꯣꯏꯒꯗꯕ ꯑꯐꯕ ꯑꯃꯇꯪ ꯇꯥꯛꯄꯤꯔꯝꯃꯨ" ꯍꯥꯏꯔꯛꯈꯤ꯫ ꯈꯨꯂꯥꯛꯄꯒꯤ ꯋꯥꯗꯨ ꯇꯥꯔꯒ ꯕꯥꯕꯥ ꯂꯥꯏꯅꯤꯡꯕꯗꯨꯅ ꯃꯃꯤꯠ ꯎꯏꯁꯤꯟꯗꯨꯅ ꯃꯨꯟꯅ ꯈꯜꯂꯕ ꯃꯇꯨꯡꯗ ꯍꯥꯏꯔꯛꯈꯤ, "ꯍꯦ ꯈꯨꯂꯥꯛꯄ, ꯅꯍꯥꯛꯅ ꯅꯃꯧꯒꯤꯗꯃꯛ ꯈꯜꯂꯤꯕꯗꯨ ꯍꯧꯖꯤꯛ ꯍꯧꯖꯤꯛ ꯅꯆꯥ ꯏꯕꯨꯡꯉꯣꯒ ꯌꯥꯝꯅ ꯆꯥꯟꯅꯖꯔꯤ꯫ ꯅꯪꯒꯤ ꯖꯥꯇꯤ ꯃꯥꯟꯅꯗꯕꯤ ꯑꯁꯤꯅ ꯅꯍꯥꯛꯀꯤ ꯅꯃꯧ ꯁꯣꯏꯗꯅ ꯑꯣꯏꯔꯒꯅꯤ꯫ ꯃꯍꯥꯛꯇꯤ ꯅꯆꯥꯒꯤꯗꯃꯛ ꯅꯣꯡꯗꯝꯕ ꯃꯍꯥꯛꯅ ꯇꯝꯕꯤꯈ꯭ꯔꯕꯅꯤ꯫ ꯁꯣꯏꯕ ꯌꯥꯗ꯭ꯔꯕ ꯂꯥꯏꯒꯤ ꯋꯥꯌꯦꯜꯅꯤ" ꯍꯥꯏꯔꯛꯈꯤ꯫ ꯂꯝꯕꯣꯏꯕꯗꯨꯒꯤ ꯋꯥꯗꯨ ꯇꯥꯔꯒ ꯈꯨꯂꯥꯛꯄ ꯃꯥꯏꯊꯣꯡ ꯃꯛꯁꯤꯟꯅ ꯂꯝꯕꯣꯏꯕꯕꯨ ꯌꯦꯡꯖꯔꯒ ꯍꯥꯏꯖꯔꯛꯈꯤ, "ꯕꯥꯕꯥ, ꯃꯈꯣꯏ ꯑꯅꯤ ꯑꯁꯤꯕꯨ ꯈꯥꯏꯗꯣꯛꯅꯕ ꯌꯥꯔꯣꯏꯗ꯭ꯔꯥ? ꯌꯥꯔꯕꯗꯤ ꯃꯈꯣꯏꯕꯨ ꯈꯥꯏꯗꯣꯛꯅꯅꯕ ꯕꯥꯕꯥꯅ ꯈꯔ ꯇꯧꯕꯤꯌꯨ꯫" ꯈꯨꯂꯥꯛꯄꯒꯤ ꯋꯥꯗꯨ ꯇꯥꯔꯒ ꯂꯝꯕꯣꯏꯕꯅ ꯍꯥꯏꯔꯛꯈꯤ, "ꯍꯦ ꯈꯨꯂꯥꯛꯄ, ꯅꯪꯅ ꯀꯔꯤꯒꯤ ꯑꯗꯨꯒꯨꯝꯕ ꯋꯥꯐꯝꯕꯨ ꯍꯥꯏꯔꯤꯕꯅꯣ? ꯅꯍꯥꯛ ꯈꯪꯗ꯭ꯔꯕ ꯃꯥꯜꯂꯦ꯫ ꯑꯩꯈꯣꯏ ꯄꯨꯝꯅꯃꯛꯄꯨ ꯁꯦꯝꯕꯤꯕ ꯃꯄꯨ ꯑꯃ ꯂꯩꯗꯨꯅ ꯃꯍꯥꯛꯅ ꯄꯨꯝꯅꯃꯛꯁꯤ ꯁꯤꯜꯂꯤꯕꯅꯤ꯫ ꯃꯍꯥꯛꯀꯤ ꯌꯥꯊꯪꯕꯨ ꯀꯅꯥ ꯑꯃꯠꯇꯅ ꯊꯨꯒꯥꯏꯗꯨꯅ ꯆꯠꯈꯤꯕ ꯉꯝꯗ꯭ꯔꯤꯕꯅꯤ꯫ ꯑꯗꯨꯅꯕꯨ ꯃꯤꯑꯣꯏꯕꯅ ꯃꯁꯤꯗꯤ ꯂꯥꯏꯅ ꯇꯝꯕꯅꯤ ꯍꯥꯏꯅꯔꯤꯕꯅꯤ꯫ ꯃꯍꯥꯛꯅ ꯇꯝꯕꯤꯔꯛꯈꯤꯕ ꯈꯨꯗꯤꯡꯃꯛ ꯑꯃꯠꯇ ꯂꯦꯝꯅ ꯃꯥꯡꯕ ꯌꯥꯗꯕꯅꯤ, ꯁꯣꯏꯗꯅ ꯊꯣꯛꯂꯒꯗꯕ ꯋꯥꯐꯝꯅꯤ꯫" ꯂꯝꯕꯣꯏꯕꯒꯤ ꯋꯥꯐꯝꯗꯨ ꯇꯥꯔꯒ ꯈꯨꯂꯥꯛꯄ ꯑꯗꯨ ꯌꯥꯝꯅ ꯁꯥꯎꯅꯤꯡꯂꯝꯃꯤ꯫ ꯃꯍꯥꯛꯅ ꯈꯜꯂꯤ, "ꯃꯤꯑꯣꯏꯕꯅ ꯈꯟꯕ ꯋꯥꯕꯨ ꯀꯅꯥꯅ ꯊꯤꯡꯕ ꯉꯝꯒꯗꯒꯦ? ꯅꯨꯄꯤ ꯃꯆꯥ ꯑꯁꯤ ꯃꯨꯁꯂꯤꯝ ꯅꯤꯉꯣꯜꯅꯤ, ꯃꯍꯥꯛ ꯃꯄꯥꯁꯨ ꯂꯩꯈꯤꯗ꯭ꯔꯤ꯫ ꯃꯗꯨꯗ ꯈꯨꯂꯥꯛꯄꯅ ꯃꯥꯕꯨ ꯃꯃꯧ ꯑꯣꯏꯕ ꯄꯥꯝꯗꯕꯅꯤ꯫ ꯑꯗꯨꯅ ꯅꯨꯄꯤ ꯃꯆꯥ ꯑꯁꯤ ꯂꯩꯔꯤꯕ ꯃꯈꯩ ꯑꯩꯒꯤ ꯏꯆꯥ ꯅꯤꯄꯥ ꯑꯁꯤꯒ ꯇꯣꯠꯅ ꯇꯤꯟꯅꯗꯨꯅ ꯁꯣꯏꯗꯅ ꯏꯃꯧ ꯑꯣꯏꯕ ꯁꯣꯏꯔꯔꯣꯏ꯫ ꯑꯗꯨꯅ ꯃꯍꯥꯛꯄꯨ ꯃꯤ ꯅꯦꯛꯇꯨꯅ ꯊꯥꯞꯅ ꯐꯥꯗꯨꯅ ꯄꯨꯔꯒ ꯍꯥꯠꯇꯣꯛꯈ꯭ꯔꯒꯦ꯫ ꯑꯗꯨ ꯑꯣꯏꯔꯕꯗꯤ ꯀꯔꯝꯅ ꯂꯥꯏꯅ ꯇꯝꯒꯗꯧꯔꯤꯕꯅꯣ?" ꯈꯟꯗꯨꯅ ꯈꯨꯂꯥꯛꯄꯅ ꯃꯈꯣꯏꯒꯤ ꯈꯨꯟꯗ ꯁꯩꯗꯥꯡꯗꯨꯅ ꯂꯩꯕꯤ ꯂꯨꯈ꯭ꯔꯥꯕꯤ ꯃꯃꯥ ꯃꯆꯥꯗ ꯂꯩꯖꯕꯤ ꯄꯤꯛꯂꯤꯕꯤ ꯅꯨꯄꯤ ꯃꯆꯥ ꯑꯗꯨꯕꯨ ꯃꯊ꯭ꯋꯥꯏ ꯃꯥꯡꯍꯟꯈꯤꯅꯕ ꯃꯥꯒꯤ ꯃꯤ ꯅꯦꯛꯇꯨꯅ ꯁꯅꯥ ꯂꯨꯄꯥ ꯃꯌꯥꯝ ꯄꯤꯗꯨꯅ ꯋꯥꯔꯝ ꯄꯨꯝꯅꯃꯛ ꯁꯤꯟꯅꯗꯨꯅ ꯂꯩꯈꯤ꯫ ꯅꯣꯡꯃ ꯂꯨꯈ꯭ꯔꯥꯕꯤ ꯃꯃꯥ ꯑꯁꯤꯅ ꯀꯩꯊꯦꯜ ꯆꯠꯈ꯭ꯔꯤꯉꯩꯗ ꯈꯨꯂꯥꯛꯄꯒꯤ ꯍꯥꯟꯅ ꯁꯤꯟꯗꯨꯅ ꯊꯝꯈꯤꯕ ꯃꯤꯁꯤꯡ ꯑꯗꯨꯅ ꯑꯉꯥꯡ ꯅꯨꯄꯤ ꯃꯆꯥ ꯑꯁꯤꯕꯨ ꯐꯥꯗꯨꯅ ꯄꯨꯔꯒ ꯑꯊꯥꯞꯄ ꯑꯁꯣꯡꯕ ꯕꯣꯟ ꯑꯃꯗ ꯃꯀꯣꯛꯇ ꯆꯩꯇꯨꯞꯅ ꯀꯟꯗꯨꯅ ꯁꯤꯔꯒꯅꯤ ꯈꯟꯗꯨꯅ ꯍꯨꯟꯗꯣꯛꯂꯝꯃꯤ꯫ ꯃꯈꯣꯏꯅ ꯈꯜꯂꯤ, "ꯃꯍꯥꯛ ꯍꯧꯖꯤꯛꯇꯤ ꯃꯐꯝ ꯑꯁꯤꯗꯒꯤ ꯑꯃꯨꯛ ꯍꯟꯅ ꯂꯥꯛꯄꯁꯨ ꯉꯝꯂꯔꯣꯏ꯫ ꯑꯗꯨꯒꯤꯁꯨ ꯃꯊꯛꯇ ꯃꯍꯥꯛꯀꯤ ꯑꯁꯤꯕ ꯍꯛꯆꯥꯡ ꯑꯁꯤꯁꯨ ꯁꯥ ꯀꯩꯅ ꯆꯥꯈ꯭ꯔꯒꯅꯤ" ꯍꯥꯏꯅꯗꯨꯅ ꯆꯠꯅꯈꯤ꯫ ꯃꯈꯣꯏꯅ ꯈꯨꯂꯥꯛꯄꯗ ꯃꯍꯥꯛ ꯁꯤꯍꯧꯔꯦ, ꯑꯃꯨꯛ ꯍꯜꯂꯛꯂꯔꯣꯏ ꯍꯥꯏꯅ ꯄꯥꯎ ꯇꯝꯈꯤ꯫ ꯈꯨꯂꯥꯛꯄ ꯌꯥꯝꯅ ꯃꯊ꯭ꯋꯥꯏ ꯅꯨꯡꯉꯥꯏꯔꯝꯃꯤ꯫ ꯂꯥꯏꯒꯤ ꯅꯣꯡꯗꯝ ꯀꯅꯥꯅ ꯈꯪꯕ ꯉꯝꯒꯅꯤ? ꯑꯁꯣꯝꯗꯅ ꯈꯨꯂꯥꯛꯄ ꯅꯤꯡꯊꯧ ꯑꯃ ꯁꯥ ꯇꯥꯟꯕ ꯂꯥꯛꯂꯝꯃꯤ꯫ ꯃꯍꯥꯛ ꯅꯨꯃꯤꯠꯇꯨ ꯁꯥ ꯑꯃꯠꯇ ꯊꯦꯡꯅꯗ꯭ꯔꯕꯗ ꯕꯣꯟ ꯑꯗꯨ ꯐꯥꯎꯗꯨꯅ ꯂꯥꯛꯄꯗ ꯑꯉꯥꯡ ꯅꯨꯄꯤ ꯃꯆꯥ ꯑꯃ ꯇꯥꯗꯨꯅ ꯂꯩꯕꯗꯨ ꯊꯦꯡꯅꯔꯦ꯫ ꯃꯍꯥꯛꯅ ꯀꯔꯤ ꯃꯇꯧꯅꯣ ꯃꯁꯤꯕꯨ? ꯁꯥꯅ ꯁꯣꯛꯄ꯭ꯔꯥ ꯅꯠꯇ꯭ꯔꯒ ꯃꯇꯧ ꯀꯔꯝ ꯇꯧꯔꯤꯕꯅꯣ ꯈꯟꯗꯨꯅ ꯆꯪꯁꯤꯜꯂꯛꯇꯨꯅ ꯌꯦꯡꯕꯗ ꯑꯉꯥꯡ ꯅꯨꯄꯤ ꯃꯆꯥ ꯑꯁꯤ ꯁꯤꯕꯗꯤ ꯁꯤꯔꯝꯗ꯭ꯔꯤ꯫ ꯃꯀꯣꯛꯇ ꯆꯩꯅ ꯊꯥꯈꯤꯕꯒꯤ ꯃꯀꯣꯛꯇꯨ ꯊꯤꯅ ꯁꯣꯛꯇꯨꯅ ꯑꯁꯤꯕꯒꯨꯝ ꯂꯩꯔꯝꯃꯤ꯫ ꯃꯗꯨꯗ ꯈꯨꯂꯥꯛꯄ ꯑꯗꯨꯅ ꯅꯨꯄꯤ ꯃꯆꯥ ꯑꯗꯨꯕꯨ ꯀꯣꯟꯈꯠꯄꯤꯔꯒ ꯃꯥꯕꯨ ꯄꯨꯗꯨꯅ ꯃꯌꯨꯝꯗ ꯍꯜꯂꯛꯈꯤ꯫ ꯈꯨꯂꯥꯛꯄꯤ ꯑꯗꯨꯅ ꯈꯨꯂꯥꯛꯄꯅ ꯇꯧꯔꯛꯂꯤꯕ ꯃꯇꯧꯗꯨ ꯎꯔꯒ ꯐꯤꯡꯅ ꯆꯪꯁꯤꯜꯂꯛꯇꯨꯅ ꯑꯅꯥꯕ ꯑꯁꯣꯛꯄ ꯑꯗꯨꯒꯤ ꯍꯤꯞꯅꯅꯕ ꯐꯝꯅꯆꯤꯡꯕ ꯊꯥꯕꯤꯔꯗꯨꯅ ꯏꯁꯤꯡ ꯑꯁꯥꯕ ꯄꯨꯊꯣꯛꯇꯨꯅ ꯑꯁꯣꯛꯄ ꯃꯐꯝꯁꯤꯡ ꯑꯗꯨ ꯁꯦꯡꯅ ꯆꯥꯝꯊꯣꯛꯄꯤꯔꯒ ꯃꯈꯣꯏꯅ ꯈꯪꯕ ꯃꯅꯥ ꯃꯁꯤꯡꯁꯤꯡꯒꯤ ꯍꯤꯗꯥꯛ ꯊꯣꯝꯕꯤꯗꯨꯅ ꯃꯍꯥꯛꯄꯨ ꯂꯥꯏꯀꯠꯅꯈꯤ꯫ ꯄꯣꯛꯄꯗꯒꯤ ꯅꯨꯡꯉꯥꯏꯕ ꯐꯪꯖꯔꯛꯇ꯭ꯔꯕꯤ, ꯃꯃꯥ ꯂꯨꯈ꯭ꯔꯥꯕꯤꯅ ꯌꯣꯛꯆꯔꯛꯂꯕꯤ ꯅꯨꯄꯤ ꯃꯆꯥ ꯑꯁꯤ ꯍꯧꯖꯤꯛꯇꯤ ꯂꯥꯏꯒꯤ ꯅꯣꯡꯗꯝꯗꯒꯤ ꯈꯨꯂꯥꯛꯄ ꯈꯨꯂꯥꯛꯄꯤ, ꯉꯁꯤ ꯐꯥꯎꯕꯗ ꯃꯃꯤꯠꯇ ꯃꯆꯥ ꯎꯕ ꯐꯪꯗ꯭ꯔꯤꯕ ꯃꯈꯣꯏ ꯑꯅꯤꯅ ꯃꯃꯤꯠꯇ ꯃꯄꯤ ꯇꯥꯅ ꯀꯟꯅ ꯍꯣꯠꯅꯖꯕꯗꯒꯤ ꯂꯦꯡꯕ ꯑꯣꯠꯄ ꯉꯝꯖꯔꯛꯂꯦ꯫ ꯃꯥꯅ ꯈꯔ ꯂꯦꯡꯕ ꯑꯣꯠꯄ ꯉꯝꯂꯛꯄ ꯑꯗꯨ ꯎꯔꯒ ꯃꯄꯨ ꯃꯅꯥꯏ ꯃꯈꯣꯏ ꯑꯅꯤꯅ ꯃꯊ꯭ꯋꯥꯏꯗꯨ ꯈꯔ ꯅꯨꯡꯉꯥꯏꯖꯈꯤ꯫ ꯑꯁꯨꯝꯅ ꯃꯈꯣꯏꯅ ꯀꯟꯅ ꯍꯣꯠꯅꯖꯕꯗꯒꯤ ꯄꯤꯛꯂꯤꯕꯤ ꯅꯨꯄꯤ ꯃꯆꯥ ꯑꯁꯤ ꯁꯤꯕꯗꯤ ꯁꯤꯗ꯭ꯔꯦ꯫ ꯅꯣꯡꯃꯒꯤ ꯈꯔ ꯈꯔ ꯐꯒꯠꯂꯛꯂꯦ꯫ ꯑꯗꯨꯕꯨ ꯂꯥꯏꯕꯛ ꯊꯤꯕꯗꯤ ꯃꯍꯥꯛ ꯃꯔꯣꯟꯗꯤ ꯊꯣꯛꯈꯤꯗ꯭ꯔꯦ, ꯋꯥ ꯉꯥꯡꯕ ꯉꯝꯈꯤꯗ꯭ꯔꯦ꯫ ꯃꯥꯒꯤ ꯃꯇꯧ ꯎꯖꯔꯒ ꯃꯆꯥ ꯄꯣꯛꯆꯗ꯭ꯔꯕ ꯃꯈꯣꯏ ꯑꯅꯤꯗꯨ ꯃꯊꯃꯣꯏ ꯌꯥꯝꯅ ꯅꯨꯡꯉꯥꯏꯇꯅ, ꯀꯔꯤ ꯃꯔꯝꯒꯤꯗꯃꯛ ꯑꯁꯨꯛ ꯅꯨꯡꯁꯤꯖꯈ꯭ꯔꯕ ꯑꯉꯥꯡ ꯑꯣꯏꯔꯕꯤ ꯅꯨꯄꯤ ꯃꯆꯥ ꯑꯁꯤꯕꯨ ꯇꯝꯊꯤꯅ ꯍꯥꯠꯄꯤꯒꯦ ꯇꯧꯕꯤꯔꯝꯂꯤꯕꯅꯣ ꯍꯥꯏꯔꯒ ꯈꯨꯂꯥꯛꯄ ꯃꯊꯃꯣꯏ ꯁꯣꯛꯅ ꯍꯥꯏꯔꯛꯏ꯫ "ꯏꯄꯥꯒꯤ ꯏꯃꯣꯝ ꯑꯣꯏꯔꯕꯤ, ꯅꯍꯥꯛꯄꯨ ꯌꯥꯏꯕꯤ ꯂꯧꯒꯦ ꯊꯧꯔꯥꯡꯕ ꯇꯝꯕ ꯃꯍꯥꯛꯄꯨ ꯏꯄꯥꯅ ꯈꯪꯂꯕꯗꯤ ꯏꯄꯥꯅ ꯏꯆꯥꯒꯤ ꯂꯃꯟ ꯁꯣꯏꯗꯅ ꯁꯤꯡꯒꯦꯀꯣ꯫" ꯑꯉꯥꯡ ꯅꯨꯄꯤ ꯃꯆꯥ ꯑꯁꯤ ꯈꯨꯂꯥꯛꯄ ꯈꯨꯂꯥꯛꯄꯤ ꯑꯅꯤꯅ ꯃꯆꯥ ꯁꯛꯅ ꯂꯨꯅ ꯆꯥꯟꯅ ꯃꯈꯣꯏꯅ ꯍꯦꯛ ꯄꯣꯛꯆꯕ ꯃꯆꯥꯃꯛꯅꯤ ꯈꯟꯖꯗꯨꯅ ꯌꯣꯛꯄꯤꯈꯤ꯫ ꯃꯈꯣꯏꯅ ꯈꯜꯂꯤ, ꯃꯍꯥꯛꯅ ꯃꯔꯣꯟ ꯊꯣꯛꯇꯨꯅ ꯑꯁꯦꯡꯕ ꯑꯃꯇꯪ ꯈꯪꯖꯕ ꯉꯝꯂꯕꯗꯤ ꯀꯌꯥꯒꯤ ꯃꯇꯤꯛ ꯅꯨꯡꯉꯥꯏꯒꯗꯕ ꯈꯟꯅꯈꯤ꯫ ꯆꯍꯤ ꯐꯥꯔꯛꯂꯕꯗ ꯃꯆꯥꯒꯤ ꯃꯃꯤꯡꯕꯨ ꯅꯨꯡꯂꯩꯂꯥ ꯍꯥꯏꯅ ꯃꯃꯥ ꯃꯄꯥ ꯑꯅꯤꯗꯨꯅ ꯅꯨꯡꯁꯤꯅ ꯊꯣꯟꯕꯤꯈꯤ꯫ ꯃꯄꯥꯅ ꯍꯥꯏꯔꯛꯏ, "ꯏꯆꯥꯒꯤ ꯅꯨꯡꯁꯤꯕ ꯁꯛꯇꯝꯕꯨ ꯅꯄꯥ ꯑꯩꯅ ꯎꯖꯕꯗ ꯑꯩꯒꯤ ꯅꯨꯡꯒꯤ ꯊꯃꯣꯏ ꯑꯁꯤ ꯍꯥꯡꯗꯨꯅ ꯂꯩꯔꯝꯕꯗꯒꯤ ꯉꯁꯤꯗꯤ ꯅꯨꯡꯒꯤ ꯊꯃꯣꯏ ꯑꯁꯤ ꯂꯩꯅ ꯁꯥꯠꯄꯒꯨꯝ ꯐꯨꯒꯥꯏꯅ ꯊꯃꯣꯏ ꯄꯦꯟꯅ ꯂꯩꯁꯥꯠ ꯇꯝꯖꯕ ꯐꯪꯖꯔꯦ꯫ ꯑꯗꯨꯅ ꯅꯃꯥ ꯅꯄꯥ ꯑꯩꯈꯣꯏ ꯑꯅꯤꯒꯤ ꯅꯨꯡꯂꯩꯂꯥ ꯍꯥꯏꯅ ꯀꯧꯖꯔꯕꯅꯤ" ꯍꯥꯏꯗꯨꯅ ꯃꯆꯥꯕꯨ ꯅꯨꯡꯁꯤꯅ ꯅꯨꯡꯂꯩꯂꯥ ꯍꯥꯏꯅ ꯀꯧꯖꯈꯤ꯫ ꯃꯗꯣꯝ ꯄꯣꯛꯆꯕꯤ ꯃꯆꯥꯒꯤꯗꯃꯛ ꯈꯨꯂꯥꯛꯄ ꯈꯨꯂꯥꯛꯄꯤ ꯑꯅꯤ ꯑꯗꯨꯅ ꯅꯨꯃꯤꯠ ꯈꯨꯗꯤꯡꯃꯛꯀꯤ ꯁꯦꯝꯕꯤꯕ ꯃꯄꯨ ꯃꯥꯒꯤ ꯃꯐꯝꯗ ꯍꯩꯔꯥꯡ ꯂꯩꯔꯥꯡ ꯀꯠꯆꯗꯨꯅ ꯃꯆꯥꯕꯨ ꯃꯔꯣꯟ ꯊꯣꯛꯍꯟꯕꯤꯌꯨ ꯍꯥꯏꯅ ꯅꯤꯖꯈꯤ꯫ ꯑꯁꯣꯝꯗꯅ ꯂꯨꯈ꯭ꯔꯥꯕꯤ ꯃꯃꯥ ꯑꯗꯨꯅ ꯀꯩꯊꯦꯜ ꯆꯠꯂꯨꯕꯗꯒꯤ ꯍꯜꯂꯛꯄꯗ ꯃꯆꯥꯅꯨꯄꯤꯕꯨ ꯀꯧꯖꯔꯕ ꯃꯇꯝꯗ ꯃꯆꯥꯅ ꯈꯨꯝꯂꯛꯇ꯭ꯔꯕꯗ ꯀꯗꯥꯏꯗ ꯆꯠꯈ꯭ꯔꯕꯒꯦ ꯊꯤꯔꯛꯄꯗ ꯊꯦꯡꯅꯗ꯭ꯔꯦ꯫ ꯃꯆꯥ ꯂꯩꯔꯝꯗ꯭ꯔꯕꯗ ꯂꯨꯈ꯭ꯔꯥꯕꯤꯅ ꯌꯨꯝꯂꯣꯟꯅꯕꯁꯤꯡꯗ ꯀꯣꯏꯆꯦꯟ ꯆꯦꯟꯗꯨꯅ ꯊꯤꯖꯔꯛꯄꯗ ꯐꯪꯗ꯭ꯔꯕꯗ ꯂꯨꯈ꯭ꯔꯥꯕꯤꯗꯨ ꯇꯧꯐꯝ ꯈꯪꯗꯅ ꯑꯋꯥꯕꯒꯤ ꯏꯄꯥꯛꯇ ꯇꯥꯎꯗꯨꯅ ꯋꯥꯈꯜꯅ ꯄꯂꯦꯞꯐꯝ ꯈꯪꯗꯅ ꯑꯉꯥꯎꯕꯤꯒꯨꯝ ꯍꯤꯛꯅ ꯍꯤꯛꯅ ꯀꯞꯂꯗꯨꯅ ꯑꯍꯤꯡ ꯅꯨꯡꯊꯤꯜ ꯑꯅꯤꯃꯛꯇ ꯆꯥꯕ ꯊꯛꯄ ꯆꯪꯗꯅ ꯂꯩꯈꯤ꯫ ꯑꯗꯨꯒ ꯈꯨꯂꯥꯛꯄꯒꯤ ꯃꯆꯥꯅꯤꯄꯥ ꯑꯁꯤꯁꯨ ꯃꯍꯥꯛꯄꯨ ꯎꯔꯛꯇ꯭ꯔꯕꯗ ꯂꯩꯐꯝ ꯆꯥꯐꯝ ꯈꯪꯗꯅ ꯑꯉꯥꯎꯕꯒꯨꯝ ꯍꯥꯏꯅ ꯇꯥꯟꯅꯕ ꯌꯥꯗꯅ ꯂꯩꯈꯤ꯫ ꯃꯄꯥ ꯈꯨꯂꯥꯛꯄꯅ ꯁꯤꯜꯂꯨꯔꯤꯕ ꯊꯕꯛ ꯑꯗꯨꯅ ꯃꯆꯥ ꯃꯥꯡꯅꯅꯕꯒꯤ ꯃꯁꯛ ꯑꯣꯏꯔꯛꯂꯕꯗ ꯈꯨꯂꯥꯛꯄ ꯑꯗꯨꯁꯨ ꯃꯄꯨꯛꯅꯤꯡꯗꯨ ꯌꯥꯝꯅ ꯅꯨꯡꯉꯥꯏꯇꯕ ꯐꯥꯎꯔꯛꯂꯦ꯫ ꯃꯆꯥꯅꯤꯄꯥ ꯑꯁꯤ ꯑꯉꯥꯎꯕꯒꯤ ꯐꯤꯕꯝꯗ ꯉꯥꯡꯅꯕ ꯍꯥꯏꯅꯕ ꯌꯥꯗꯅ ꯑꯉꯥꯎꯕꯒꯨꯝ ꯃꯆꯤ ꯃꯆꯤꯗ ꯐꯝꯗꯨꯅ ꯂꯩꯈꯤ꯫ ꯑꯗꯨꯒ ꯂꯨꯈ꯭ꯔꯥꯕꯤ ꯅꯨꯄꯤ ꯑꯗꯨꯁꯨ ꯑꯃꯠꯇ ꯉꯥꯏꯖꯕꯤ ꯃꯆꯥꯅꯨꯄꯤ ꯑꯗꯨꯅ ꯃꯐꯝ ꯈꯪꯗꯅ ꯃꯥꯡꯈꯤꯕ ꯑꯗꯨꯗ ꯇꯧꯐꯝ ꯈꯪꯗꯅ ꯑꯉꯥꯎꯕꯤꯒꯨꯝ ꯀꯞꯇꯨꯅ ꯅꯨꯃꯤꯠ ꯈꯨꯗꯤꯡ ꯂꯩꯈꯤ꯫ ꯃꯃꯥ ꯑꯗꯨꯅ ꯇꯧꯐꯝ ꯈꯪꯗꯕꯗꯒꯤ ꯂꯩꯀꯥꯏ ꯃꯌꯥꯝ ꯇꯥꯛꯇꯨꯅ ꯃꯆꯥ ꯃꯥꯡꯈꯤꯕꯒꯤ ꯋꯥꯐꯝꯗꯨ ꯈꯨꯂꯥꯛꯄꯗ ꯋꯥꯀꯠꯆꯔꯦ꯫ ꯈꯨꯂꯥꯛꯄ ꯃꯥꯅ ꯇꯧꯔꯨꯕ ꯊꯕꯛ ꯑꯣꯏꯕꯅ ꯃꯄꯨꯛꯅꯤꯡꯗꯨ ꯌꯥꯝꯅ ꯅꯨꯡꯉꯥꯏꯔꯝꯗꯦ꯫ ꯑꯗꯨꯝ ꯑꯣꯏꯅꯃꯛ ꯃꯍꯥꯛꯅ ꯂꯝꯕꯣꯏꯕꯅ ꯍꯥꯏꯔꯝꯕ ꯃꯥꯒꯤ ꯃꯆꯥꯅꯨꯄꯤ ꯑꯗꯨꯕꯨ ꯃꯥꯒꯤ ꯃꯃꯧ ꯁꯣꯏꯗꯅ ꯑꯣꯏꯒꯅꯤ ꯍꯥꯏꯕꯗꯨ ꯁꯤꯡꯅꯕꯒꯤ ꯃꯑꯣꯡꯗ ꯂꯥꯏꯅ ꯇꯝꯕꯕꯨ ꯀꯔꯤꯒꯤ ꯑꯆꯨꯝꯕ ꯑꯣꯏꯍꯟꯒꯗꯧꯔꯤꯕꯅꯣ? ꯑꯩꯅ ꯃꯥꯕꯨ ꯍꯥꯠꯈ꯭ꯔꯕꯗꯤ ꯀꯔꯝꯅ ꯏꯃꯧ ꯑꯣꯏꯒꯗꯧꯔꯤꯕꯅꯣ ꯈꯟꯗꯅ ꯖꯥꯠ ꯇꯤꯟꯅꯗ꯭ꯔꯕꯤ ꯅꯨꯄꯤ ꯃꯆꯥ ꯑꯗꯨꯕꯨ ꯃꯥꯒꯤ ꯃꯤꯗ ꯌꯥꯊꯪ ꯄꯤꯗꯨꯅ ꯍꯥꯠꯍꯟꯈꯤꯕ ꯑꯣꯏꯕꯅ ꯃꯥ ꯍꯧꯖꯤꯛꯇꯤ ꯃꯆꯥꯅꯤꯄꯥ ꯑꯁꯤ ꯉꯥꯎꯗꯨꯅ ꯂꯩꯔꯛꯄ ꯄꯨꯝꯅꯃꯛꯁꯤ ꯈꯟꯊꯔꯨꯔꯒ ꯃꯊ꯭ꯋꯥꯏ ꯌꯥꯝꯅ ꯅꯨꯡꯉꯥꯏꯔꯛꯇ꯭ꯔꯦ꯫ ꯃꯍꯥꯛꯅ ꯃꯃꯥ ꯑꯗꯨꯗ ꯑꯁꯨꯝꯅ ꯍꯥꯏꯔꯛꯈꯤ, "ꯏꯕꯦꯝꯃ, ꯅꯍꯥꯛ ꯊꯣꯏꯅ ꯋꯥꯕ ꯇꯧꯔꯨꯔꯒꯅꯨ꯫ ꯃꯁꯤ ꯃꯥꯒꯤ ꯃꯔꯥꯏꯕꯛꯇ ꯇꯝꯈꯤꯕꯅ ꯑꯣꯏꯈꯤꯕ ꯍꯥꯏꯕꯗꯨ ꯇꯥꯔꯦ꯫ ꯑꯩꯁꯨ ꯈꯨꯟꯒꯤ ꯃꯤ ꯃꯥꯡꯕ ꯍꯥꯏꯕꯁꯤ ꯀꯔꯝꯅ ꯃꯥꯡꯈꯤꯕꯅꯣ? ꯀꯅꯥꯅ ꯀꯔꯤꯒꯤꯗꯃꯛ ꯐꯥꯈ꯭ꯔꯤꯕꯅꯣ? ꯅꯠꯇ꯭ꯔꯒ ꯐꯠꯇ꯭ꯔꯕ ꯁꯥ ꯀꯩ ꯂꯥꯛꯇꯨꯅ ꯃꯥꯕꯨ ꯀꯔꯝꯅ ꯆꯦꯟꯗꯨꯅ ꯄꯨꯈ꯭ꯔꯤꯕꯅꯣ ꯍꯥꯏꯕ ꯈꯪꯗꯕꯅ ꯑꯩꯒꯤ ꯄꯨꯛꯅꯤꯡ ꯑꯁꯤ ꯌꯥꯝꯅ ꯅꯨꯡꯉꯥꯏꯇ꯭ꯔꯤꯕꯅꯤ꯫" ꯑꯗꯨꯒ ꯑꯁꯨꯝꯅꯁꯨ ꯍꯥꯏꯔꯛꯈꯤ, "ꯅꯆꯥꯅꯨꯄꯤ ꯑꯗꯨꯒꯤ ꯃꯔꯥꯏꯕꯛꯇ ꯇꯝꯈꯤꯕ ꯑꯗꯨꯅ ꯇꯧꯕ ꯑꯣꯏꯒꯅꯤ꯫ ꯑꯗꯨ ꯅꯠꯇ꯭ꯔꯕꯗꯤ ꯁꯣꯏꯗꯅ ꯅꯪꯒ ꯃꯥꯒ ꯎꯅꯔꯛꯈꯤꯒꯅꯤ꯫ ꯑꯩꯁꯨ ꯃꯤꯃꯥꯡ ꯑꯁꯤ ꯆꯨꯝꯗꯕꯅ ꯋꯥꯈꯜ ꯅꯨꯡꯉꯥꯏꯇꯅ ꯂꯩꯔꯤꯕꯅꯤ" ꯍꯥꯏꯔꯛꯈꯤ꯫ ꯈꯨꯂꯥꯛꯄ ꯑꯗꯨꯅ ꯃꯅꯥꯏꯁꯤꯡꯗ ꯑꯁꯨꯝꯅ ꯍꯥꯏꯔꯛꯈꯤ, "ꯅꯈꯣꯏꯅ ꯃꯍꯥꯛꯀꯤ ꯃꯇꯝ ꯈꯔ ꯆꯥꯖꯔꯨꯅꯕ ꯆꯦꯡ ꯍꯋꯥꯏ ꯃꯅꯥ ꯃꯁꯤꯡ ꯄꯨꯝꯅꯃꯛ ꯃꯥꯒꯤ ꯃꯐꯝꯗ ꯄꯤꯈꯣ꯫ ꯃꯍꯥꯛ ꯃꯆꯥ ꯂꯩꯈꯤꯗꯕꯅ ꯀꯩꯊꯦꯜ ꯀꯥꯗꯨꯅ ꯆꯥꯅ ꯊꯛꯅꯕ ꯂꯩꯕꯁꯨ ꯅꯨꯡꯉꯥꯏꯈꯤꯔꯣꯏ꯫ ꯈꯨꯂꯥꯛꯄꯒꯤ ꯋꯥꯗꯨ ꯇꯥꯔꯒ ꯈꯨꯜꯒꯤ ꯃꯤꯁꯤꯡꯗꯨꯅ ꯈꯜꯂꯤ, "ꯑꯩꯈꯣꯏꯒꯤ ꯈꯨꯂꯥꯛꯄ ꯑꯁꯤ ꯃꯤꯅꯨꯡꯁꯤ ꯆꯥꯎꯕ ꯃꯤꯅꯤ꯫ ꯃꯥꯅ ꯍꯥꯏꯔꯤꯕꯁꯤ ꯑꯆꯨꯝꯕ ꯉꯥꯛꯇꯅꯤ꯫ ꯑꯩꯈꯣꯏꯒꯤ ꯈꯨꯟꯗꯒꯤ ꯃꯤ ꯃꯥꯡꯈꯤꯕ ꯍꯥꯏꯕꯁꯤ ꯑꯉꯛꯄꯅꯤ꯫ ꯅꯨꯄꯤ ꯃꯆꯥ ꯑꯗꯨꯒꯤ ꯃꯔꯥꯏꯕꯛꯇ ꯇꯝꯈꯤꯕꯅ ꯑꯣꯏꯔꯒꯅꯤ" ꯍꯥꯏꯅꯗꯨꯅ ꯃꯃꯥ ꯑꯗꯨꯕꯨ ꯊꯦꯝꯖꯤꯟꯕꯤꯗꯨꯅ ꯃꯌꯨꯝꯗ ꯍꯜꯍꯟꯈꯤ꯫ ꯃꯃꯥ ꯑꯁꯤꯒꯤ ꯊꯃꯣꯏꯗꯨ ꯃꯆꯥꯒꯤ ꯋꯥꯈꯜꯗ ꯁꯤꯁꯤ ꯁꯤꯉꯝꯗ ꯋꯥꯅ ꯃꯆꯥꯒꯤ ꯃꯩꯆꯥꯛ ꯄꯨꯗꯨꯅ ꯂꯦꯟꯖꯈꯤ꯫ ꯑꯗꯨꯒ ꯃꯆꯥꯅꯨꯄꯤ ꯑꯁꯤ ꯃꯆꯥ ꯄꯣꯛꯆꯗ꯭ꯔꯕꯤ ꯈꯨꯂꯥꯛꯄ ꯑꯃꯗꯤ ꯈꯨꯂꯥꯛꯄꯤ ꯑꯅꯤꯅ ꯃꯍꯥꯛꯄꯨ ꯂꯨꯅ ꯆꯥꯟꯅ ꯂꯥꯏꯅ ꯄꯤꯕꯤꯕ ꯃꯆꯥꯅꯤ ꯈꯟꯖꯗꯨꯅ ꯃꯊ꯭ꯋꯥꯏꯁꯤꯡꯗꯒꯤ ꯍꯦꯟꯅ ꯂꯨꯅ ꯆꯥꯟꯅ ꯃꯤꯀꯨꯞ ꯑꯃ ꯊꯥꯗꯣꯛꯇꯅ ꯃꯆꯥꯕꯨ ꯌꯦꯡꯖꯗꯨꯅ ꯅꯨꯡꯉꯥꯏꯅ ꯄꯨꯛꯅꯤꯡ ꯃꯀꯥ ꯂꯥꯝꯅ ꯂꯦꯟꯖꯔꯛꯈꯤ꯫ ꯑꯗꯨꯕꯨ ꯃꯃꯥ ꯃꯄꯥ ꯑꯅꯤꯒꯤ ꯊꯃꯣꯏꯗ ꯃꯆꯥꯅꯨꯄꯤ ꯑꯃꯇꯪ ꯂꯥꯏꯅ ꯄꯤꯕꯤꯗꯨꯅ ꯐꯪꯖꯕ ꯑꯁꯤꯗ ꯄꯨꯟꯁꯤꯗ ꯑꯋꯥꯕ ꯅꯨꯡꯉꯥꯏꯇꯕ ꯄꯨꯝꯅꯃꯛ ꯂꯩꯇ꯭ꯔꯦ ꯍꯥꯏꯕꯕꯨ ꯃꯈꯣꯏꯒꯤ ꯊꯃꯣꯏꯗ ꯃꯆꯥ ꯅꯨꯡꯁꯤꯈ꯭ꯔꯕꯤ ꯑꯁꯤꯅ ꯃꯔꯣꯟ ꯊꯣꯛꯇꯕ ꯑꯁꯤꯅ ꯃꯈꯣꯏ ꯑꯅꯤꯒꯤ ꯊꯃꯣꯏꯗ ꯄꯨꯉꯝꯗ꯭ꯔꯕ ꯑꯋꯥꯕ ꯑꯃꯗꯤ ꯄꯨꯗꯨꯅ ꯂꯩꯔꯤ꯫ ꯃꯃꯥ ꯃꯄꯥ ꯑꯅꯤꯅ ꯃꯆꯥꯒꯤ ꯃꯇꯧ ꯌꯦꯡꯖꯔꯒ ꯃꯄꯨꯛꯅꯤꯡꯁꯤꯡ ꯑꯗꯨ ꯑꯅꯧꯕ ꯃꯌꯣꯟ ꯆꯣꯡꯖꯔꯤ꯫ ꯑꯗꯨꯝ ꯑꯣꯏꯅꯃꯛ, ꯃꯆꯥꯅ ꯋꯥ ꯉꯥꯡꯕ ꯉꯝꯗ꯭ꯔꯤꯕ ꯑꯗꯨꯒꯤꯗꯃꯛ ꯃꯈꯣꯏ ꯑꯅꯤꯃꯛ ꯂꯣꯟꯅ ꯂꯣꯟꯅ ꯀꯞꯆꯈꯤ꯫ ꯃꯄꯥ ꯈꯨꯂꯥꯛꯄ ꯑꯗꯨꯅ ꯃꯃꯥꯕꯨ ꯌꯦꯡꯖꯔꯒ ꯍꯥꯏꯔꯛꯈꯤ, "ꯃꯃꯥ ꯈꯨꯂꯥꯛꯄꯤ, ꯑꯩꯈꯣꯏ ꯑꯅꯤ ꯍꯧꯖꯤꯛꯇꯤ ꯏꯆꯥ ꯐꯪꯖꯕꯗꯒꯤ ꯑꯅꯧꯕ ꯁꯪꯁꯥꯔ ꯑꯃ ꯐꯪꯖꯔꯕꯅꯤ꯫ ꯑꯩꯈꯣꯏ ꯍꯧꯖꯤꯛ ꯏꯆꯥ ꯅꯨꯡꯁꯤꯕ ꯍꯥꯏꯕꯗꯨ ꯈꯪꯖꯔꯦ꯫ ꯑꯗꯨꯕꯨ ꯏꯆꯥꯒꯤ ꯅꯨꯡꯁꯤꯖꯕ ꯍꯥꯏꯕꯗꯨꯗꯤ ꯏꯁꯣꯔꯅ ꯑꯩꯈꯣꯏꯕꯨ ꯃꯁꯛ ꯈꯪꯍꯟꯕꯤꯔꯦ꯫ ꯑꯗꯨꯕꯨ ꯅꯨꯡꯁꯤꯖꯔꯕ ꯏꯆꯥꯅ ꯋꯥ ꯉꯥꯡꯕ ꯉꯝꯗꯅ ꯑꯁꯨꯝ ꯂꯩꯕ ꯇꯥꯔꯕꯗꯤ, ꯃꯄꯥ ꯑꯩꯒꯤ ꯊꯃꯣꯏꯁꯦ ꯏꯆꯥꯒꯤ ꯃꯁꯛ ꯍꯦꯛ ꯍꯦꯛ ꯌꯦꯡꯖꯔꯒ ꯏꯊꯃꯣꯏꯁꯦ ꯄꯨꯕ ꯉꯝꯖꯗꯦ" ꯍꯥꯏꯔꯒ ꯃꯃꯤꯠꯇꯒꯤ ꯃꯄꯤ ꯇꯥꯅ ꯀꯞꯆꯔꯛꯈꯤ꯫ ꯃꯄꯥ ꯈꯨꯂꯥꯛꯄꯒꯤ ꯃꯄꯨꯛꯅꯤꯡ ꯅꯨꯡꯁꯤꯖꯕ, ꯃꯆꯥ ꯅꯨꯄꯤꯕꯨ ꯅꯨꯡꯁꯤꯖꯕ ꯋꯥꯍꯩꯁꯤꯡ ꯑꯗꯨꯅ ꯈꯨꯂꯥꯛꯄꯤ ꯑꯗꯨꯒꯤ ꯊꯃꯣꯏꯗꯨ ꯄꯨꯕ ꯉꯝꯂꯛꯇ꯭ꯔꯗꯨꯅ ꯍꯤꯡ ꯍꯤꯡꯅ ꯀꯞꯂꯛꯂꯦ꯫ ꯃꯈꯣꯏ ꯑꯅꯤꯃꯛ ꯃꯆꯥꯒꯤꯗꯃꯛ ꯀꯞꯃꯤꯟꯅꯈꯤ꯫ ꯃꯄꯥ ꯈꯨꯂꯥꯛꯄꯗꯨꯅ ꯃꯆꯥꯒꯤꯗꯃꯛ ꯑꯈꯪ ꯑꯍꯩ ꯀꯌꯥ ꯇꯥꯟꯅꯗꯨꯅ ꯃꯆꯥꯕꯨ ꯐꯅꯕ ꯍꯣꯠꯅꯈꯤ꯫ ꯑꯗꯨꯕꯨ ꯀꯔꯤꯁꯨ ꯎꯄꯥꯏ ꯂꯩꯈꯤꯗ꯭ꯔꯦ꯫ ꯃꯆꯥꯅꯨꯄꯤ ꯑꯁꯤꯗꯤ ꯅꯣꯡꯃ ꯅꯣꯡꯃꯒꯤ ꯑꯁꯨꯝ ꯑꯁꯨꯝ ꯆꯥꯎꯈꯠꯂꯛꯇꯨꯅ ꯃꯄꯨꯡ ꯃꯔꯩ ꯐꯥꯔꯛꯂꯦ꯫ ꯃꯍꯥꯛꯀꯤ ꯃꯁꯛ ꯃꯇꯧ ꯐꯖꯕ, ꯈꯨꯂꯥꯛꯄꯒꯤ ꯈꯨꯜꯒꯤ ꯂꯩꯁꯥ ꯃꯌꯥꯝꯒꯤ ꯃꯔꯛꯇ ꯃꯥꯕꯨ ꯐꯪꯅ ꯐꯖꯕ ꯂꯩꯈꯤꯗ꯭ꯔꯤ꯫ ꯈꯨꯟꯒꯤ ꯃꯤꯄꯨꯝ ꯈꯨꯗꯤꯡꯃꯛꯅ ꯈꯨꯂꯥꯛꯄ ꯈꯨꯂꯥꯛꯄꯤ ꯑꯅꯤꯒꯤ ꯃꯆꯥ ꯏꯕꯦꯝꯃ ꯑꯁꯤꯗꯤ ꯃꯥꯒꯨꯝꯕ ꯐꯖꯕ ꯆꯤꯡꯂꯩꯕꯥꯛ ꯑꯁꯤꯗ ꯑꯃꯨꯛꯇ ꯎꯖꯈꯤꯗ꯭ꯔꯤ꯫ ꯑꯗꯨꯕꯨ ꯃꯥꯒꯤ ꯃꯔꯥꯏꯕꯛ ꯊꯤꯕ ꯍꯥꯏꯔꯒꯗꯤ ꯋꯥ ꯉꯥꯡꯕ ꯉꯝꯗꯕ ꯑꯁꯤꯇꯅꯤ꯫ ꯁꯦꯜꯂꯦ ꯏꯜꯂꯦ ꯃꯥꯒꯨꯝꯕ ꯃꯒꯨꯟ ꯂꯩꯕ ꯑꯃꯠꯇ ꯊꯦꯡꯅꯗ꯭ꯔꯤ꯫ ꯃꯃꯥ ꯃꯄꯥ ꯑꯅꯤꯅ ꯄꯥꯝꯗ ꯆꯠꯄꯗ ꯃꯍꯥꯛꯁꯨ ꯆꯠꯀꯦ ꯍꯥꯏꯕꯒꯤ ꯏꯪꯒꯤꯠ ꯇꯧꯔꯕꯗ, ꯃꯃꯥ ꯃꯄꯥ ꯑꯅꯤꯅ ꯃꯥꯕꯨ ꯊꯅꯝꯗꯨꯅ ꯆꯠꯄ ꯉꯝꯗꯕꯗꯒꯤ ꯄꯥꯝꯗ ꯄꯨꯗꯨꯅ ꯆꯠꯂꯤ꯫ ꯃꯍꯥꯛꯅ ꯃꯈ꯭ꯋꯥꯡꯗ ꯍꯥꯎꯐꯤ ꯑꯃ ꯁꯦꯠꯂꯒ, ꯍꯥꯎꯐꯤ ꯑꯃ ꯃꯀꯣꯛꯇ ꯀꯨꯞꯇꯨꯅ ꯏꯜꯂꯒ, ꯁꯝ ꯑꯃ ꯀꯣꯛꯇ ꯌꯥꯟꯗꯨꯅ, ꯃꯈꯨꯠꯇ ꯌꯣꯠꯄꯥꯛ ꯄꯥꯏꯗꯨꯅ ꯃꯃꯥ ꯃꯄꯥ ꯑꯅꯤꯒꯤ ꯃꯇꯨꯡ ꯏꯟꯅꯕ ꯊꯣꯛꯂꯛꯄ ꯑꯗꯨꯒꯤ ꯃꯐꯖꯗꯨ ꯃꯃꯥ ꯃꯄꯥ ꯑꯅꯤꯅ ꯌꯦꯡꯖꯔꯒ ꯃꯃꯤꯠꯇꯒꯤ ꯃꯄꯤ ꯇꯥꯔꯗꯨꯅ ꯍꯥꯏꯔꯛꯈꯤ, "ꯏꯄꯥꯒꯤ ꯏꯃꯣꯝ, ꯅꯍꯥꯛꯄꯨ ꯏꯄꯥꯅ ꯏꯆꯥ ꯑꯣꯏꯅ ꯐꯪꯖꯕꯁꯤꯗꯤ ꯅꯍꯥꯟꯃꯨꯛꯀꯤ ꯃꯄꯣꯛꯇ ꯏꯄꯥꯅ ꯀꯔꯤ ꯗꯥꯟꯕꯨ ꯇꯧꯖꯔꯛꯇꯨꯅ ꯏꯆꯥꯕꯨ ꯐꯪꯖꯔꯤꯕꯅꯣ?" ꯁꯣꯟꯖꯔꯒ ꯃꯃꯤꯠꯇꯒꯤ ꯄꯤꯔꯥꯡ ꯁꯤꯟꯊꯖꯈꯤ꯫ ꯑꯁꯨꯝꯅ ꯅꯨꯃꯤꯠ ꯈꯨꯗꯤꯡꯃꯛꯀꯤ ꯄꯥꯝꯗ ꯆꯠꯇꯨꯅ ꯃꯍꯥꯛꯁꯨ ꯃꯃꯥ ꯃꯄꯥ ꯑꯅꯤꯒꯤ ꯃꯇꯦꯡ ꯄꯥꯡꯕ ꯍꯧꯔꯛꯈꯤ꯫ ꯅꯣꯡꯃ ꯏꯉꯥ ꯏꯉꯦꯟ ꯌꯧꯁꯤꯜꯂꯛꯄ ꯃꯇꯝꯗ ꯎꯊꯨꯝ ꯀꯧꯕꯤ ꯆꯦꯛꯂꯥ ꯑꯗꯨꯅ ꯈꯣꯡꯕ ꯇꯥꯔꯛꯈꯤ꯫ ꯃꯗꯨꯗ ꯅꯣꯡꯂꯩꯂꯥ ꯀꯧꯕꯤ ꯏꯕꯦꯝ ꯑꯗꯨ ꯃꯄꯨꯛꯅꯤꯡ ꯌꯥꯝꯅ ꯅꯨꯡꯁꯤꯖꯈꯤ꯫ ꯃꯍꯥꯛꯅ ꯅꯤꯡꯁꯤꯡꯕꯗꯤ ꯊꯣꯛꯇ꯭ꯔꯕ ꯃꯇꯝ ꯀꯨꯏꯔꯕꯒꯤ ꯃꯃꯥꯡꯗ ꯈꯣꯡꯂꯤꯕ ꯆꯦꯛꯂꯥꯗꯨꯒꯤ ꯈꯣꯟꯖꯦꯜꯗꯨ ꯇꯥꯈꯤꯕꯒꯨꯝ ꯋꯥꯈꯜꯗꯗꯤ ꯂꯥꯝꯕ ꯐꯪꯗꯅ ꯈꯟꯖꯈꯤ꯫ ꯑꯁꯨꯝꯅ ꯃꯇꯝ ꯈꯔ ꯂꯩꯔꯕꯒꯤ ꯇꯨꯡꯗ ꯅꯣꯡꯃꯒꯤ ꯅꯨꯃꯤꯗꯥꯡ ꯑꯃꯗ ꯃꯃꯪ ꯑꯃꯈꯛ ꯃꯪꯂꯝꯃꯤ꯫ ꯃꯪ ꯑꯗꯨꯗ ꯃꯥꯅ ꯑꯉꯥꯡ ꯑꯣꯏꯔꯤꯉꯩꯒꯤ ꯃꯑꯣꯡꯗ ꯅꯤꯄꯥ ꯃꯆꯥ ꯃꯔꯣꯟ ꯑꯣꯏꯒꯗꯕ ꯑꯃꯒ ꯃꯈꯣꯏ ꯑꯅꯤ ꯆꯦꯟ ꯆꯣꯡꯗꯨꯅ ꯇꯥꯟꯅꯗꯨꯅ ꯁꯥꯟꯅꯃꯤꯟꯅꯔꯝꯃꯤ꯫ ꯃꯈꯣꯏ ꯑꯅꯤꯅ ꯇꯥꯟꯅꯗꯨꯅ ꯁꯥꯟꯅꯕ ꯑꯗꯨꯗ ꯃꯍꯥꯛꯅ ꯃꯥꯡ ꯊꯥꯗꯨꯅ ꯆꯦꯜꯂꯤ꯫ ꯑꯗꯨꯒ ꯅꯤꯄꯥ ꯃꯆꯥ ꯑꯗꯨꯅ ꯇꯨꯡꯗ ꯇꯥꯟꯅꯔꯛꯂꯝꯃꯤ꯫ ꯃꯍꯥꯛ ꯆꯦꯟꯕꯗ ꯈꯨꯗꯤ ꯊꯤꯖꯤꯟꯗꯨꯅ ꯇꯨꯕꯗ ꯃꯔꯥꯏꯕꯛ ꯑꯗꯨ ꯅꯨꯡꯗ ꯌꯩꯁꯤꯟꯗꯨꯅ ꯇꯨꯔꯦ꯫ ꯅꯤꯄꯥ ꯃꯆꯥ ꯑꯗꯨꯅ ꯃꯥꯕꯨ ꯀꯣꯟꯈꯠꯄꯤꯗꯨꯅ ꯀꯌꯥꯝ ꯁꯣꯛꯂꯕꯒꯦ ꯍꯥꯏꯗꯨꯅ ꯌꯦꯡꯂꯤꯉꯩꯗ ꯃꯀꯣꯏ ꯃꯔꯥꯡ ꯏꯁꯣꯡ ꯁꯣꯡꯕ, ꯃꯁꯝ ꯃꯔꯥꯡ ꯀꯛꯇꯕ ꯅꯤꯄꯥ ꯑꯃꯅ ꯃꯥꯕꯨ ꯐꯥꯗꯨꯅ ꯄꯨꯒꯗꯕꯒꯤ ꯇꯧꯔꯦ꯫ ꯃꯗꯨꯗ ꯃꯥꯅ ꯀꯤꯃꯟꯈꯤꯕꯗꯒꯤ ꯍꯧꯅ "ꯏꯃꯥ" ꯍꯥꯏꯅ ꯃꯪ ꯑꯗꯨꯗ ꯂꯥꯎꯈꯤ꯫ ꯃꯥꯅ ꯃꯪꯗ ꯂꯥꯎꯕꯗꯨ ꯇꯥꯏꯕꯪ ꯐꯥꯎꯅ "ꯏꯃꯥ, ꯏꯃꯥ" ꯍꯥꯏꯅ ꯂꯥꯎꯔꯛꯂꯦ꯫ ꯃꯆꯥꯅ ꯇꯨꯝꯕꯗꯒꯤ "ꯏꯃꯥ, ꯏꯃꯥ" ꯍꯥꯏꯅ ꯀꯟꯅ ꯂꯥꯎꯔꯛꯄꯗꯨ ꯃꯃꯥ ꯈꯨꯂꯥꯛꯄꯤꯅ ꯇꯥꯔꯗꯨꯅ, "ꯏꯆꯥ ꯀꯔꯤ ꯇꯧꯔꯕꯒꯦ?" ꯈꯟꯗꯨꯅ ꯊꯨꯅ ꯆꯦꯟꯁꯤꯟꯗꯨꯅ, "ꯏꯆꯥ ꯀꯔꯤ ꯇꯧꯔꯕꯒꯦ?" ꯍꯥꯏꯗꯨꯅ ꯃꯆꯥꯕꯨ ꯀꯣꯡꯒꯠꯄꯤꯗꯨꯅ, "ꯏꯕꯦꯝꯃ, ꯏꯆꯥꯕꯨ ꯀꯔꯤ ꯇꯧꯔꯕꯒꯦ? ꯏꯃꯥ ꯂꯩ" ꯍꯥꯏꯗꯨꯅ ꯃꯆꯥꯒꯤ ꯃꯁꯥꯗꯨ ꯀꯣꯟꯁꯤꯟꯕꯤꯔꯦ꯫ ꯑꯗꯨ ꯐꯥꯎꯕꯗ ꯅꯣꯡꯂꯩꯂꯥ ꯀꯧꯕꯤ ꯏꯕꯦꯝꯃꯗꯨ ꯒ꯭ꯌꯥꯟ ꯇꯥꯗꯅ "ꯏꯃꯥ, ꯏꯃꯥ" ꯍꯥꯏꯔꯒ ꯃꯃꯥꯕꯨ ꯁꯦꯠꯁꯦꯠ ꯀꯣꯟꯁꯤꯟꯗꯨꯅ ꯀꯞꯆꯈꯤ꯫ ꯃꯆꯥꯒꯤ ꯃꯇꯧ ꯎꯔꯒ ꯃꯄꯥ ꯈꯨꯂꯥꯛꯄꯅ, "ꯏꯕꯦꯝꯃ, ꯏꯆꯥꯕꯨ ꯀꯔꯤ ꯇꯧꯔꯕꯒꯦ? ꯏꯄꯥ ꯂꯩꯔꯤ, ꯀꯞꯀꯅꯨ, ꯅꯪꯅ ꯀꯤꯔꯤꯕꯗꯨ ꯏꯄꯥꯗ ꯍꯥꯏꯌꯨ" ꯍꯥꯏꯔꯛꯈꯤ꯫ ꯅꯍꯥꯟ ꯃꯈꯩꯗꯤ ꯃꯆꯥ ꯑꯗꯨꯅ ꯋꯥ ꯉꯥꯡꯕ ꯊꯣꯛꯇꯅ ꯂꯩꯔꯝꯂꯒ ꯉꯁꯤ ꯑꯍꯤꯡ ꯑꯁꯤꯗ ꯃꯆꯥꯅ "ꯏꯃꯥ, ꯏꯃꯥ" ꯀꯧꯔꯗꯨꯅ ꯃꯃꯥꯕꯨ ꯆꯦꯠꯅ ꯀꯣꯟꯁꯤꯟꯖꯔꯒ ꯀꯤꯅ ꯂꯩꯕꯗꯨꯗ ꯃꯃꯥ ꯈꯨꯂꯥꯛꯄꯤꯒꯤ ꯊꯃꯣꯏꯗꯨ ꯄꯨꯕ ꯉꯝꯗꯗꯨꯅ ꯃꯥꯁꯨ ꯌꯥꯎꯅ ꯀꯞꯂꯛꯂꯦ꯫ ꯃꯍꯥꯛꯅ ꯍꯥꯏꯔꯛꯈꯤ, "ꯏꯃꯥꯒꯤ ꯏꯕꯦꯝꯃ, ꯅꯍꯥꯛꯄꯨ ꯀꯔꯤ ꯇꯧꯔꯕꯒꯦ? ꯏꯆꯥꯒꯤꯗꯃꯛ ꯅꯄꯥ ꯈꯨꯂꯥꯛꯄ, ꯅꯃꯥ ꯈꯨꯂꯥꯛꯄꯤ ꯑꯩꯈꯣꯏ ꯑꯅꯤꯃꯛ ꯅꯪꯒꯤ ꯅꯅꯥꯛꯇ ꯂꯩꯔꯤ꯫ ꯀꯔꯤꯒꯤꯗꯃꯛ ꯀꯤꯔꯤꯕꯅꯣ?" ꯍꯥꯏꯅ ꯄꯥꯎꯍꯪꯖꯔꯛꯈꯤ꯫ ꯑꯗꯨꯒ ꯃꯁꯥ ꯄꯨꯝꯅꯃꯛ ꯍꯨꯃꯥꯡꯅ ꯄꯨꯝꯆꯣꯠ ꯆꯣꯠꯂꯤꯕꯗꯨ ꯃꯃꯥꯅ ꯅꯥꯟꯊꯣꯛꯄꯤꯔꯒ ꯍꯥꯏꯔꯛꯏ, "ꯅꯪꯕꯨ ꯀꯔꯤ ꯇꯧꯔꯕꯒꯦ ꯍꯥꯏꯌꯨ?" ꯃꯃꯥꯒꯤ ꯋꯥꯗꯨ ꯇꯥꯔꯒ ꯃꯆꯥꯅꯨꯄꯤ ꯑꯗꯨꯅ ꯍꯥꯏꯖꯔꯛꯈꯤ, "ꯏꯃꯥ, ꯑꯩꯍꯥꯛ ꯌꯥꯝꯅ ꯀꯤꯔꯦ꯫ ꯃꯪꯗ ꯃꯁꯝ ꯃꯅꯥ ꯀꯛꯇꯕ, ꯃꯀꯣꯏ ꯃꯔꯥꯡ ꯏꯆꯣꯝ ꯆꯣꯝꯕ ꯅꯤꯄꯥ ꯑꯃꯅ ꯑꯩꯕꯨ ꯐꯥꯒꯅꯤ ꯍꯥꯏꯗꯨꯅ ꯇꯧꯔꯝꯃꯤ꯫ ꯃꯥꯅ ꯑꯩꯕꯨ ꯀꯟꯅ ꯇꯥꯟꯅꯔꯝꯃꯤ꯫ ꯃꯥꯕꯨ ꯀꯤꯗꯨꯅ ꯑꯩꯅ ꯏꯃꯥꯕꯨ ꯀꯧꯕꯅꯤ꯫ ꯏꯃꯥ, ꯅꯍꯥꯛꯇꯤ ꯀꯗꯥꯏꯗ ꯆꯠꯂꯨꯕꯒꯦ? ꯑꯩꯅ ꯀꯧꯕꯒ ꯏꯅꯥꯛꯇ ꯆꯪꯂꯛꯇ꯭ꯔꯤꯕꯗꯤ?" ꯍꯥꯏꯔꯒ ꯑꯃꯨꯛ ꯀꯞꯂꯛꯏ꯫ ꯃꯆꯥꯒꯤ ꯋꯥꯗꯨ ꯇꯥꯔꯒ ꯈꯨꯂꯥꯛꯄꯤ ꯃꯄꯤ ꯇꯥꯔꯗꯨꯅ, "ꯏꯃꯥ ꯂꯩꯔꯤꯕꯁꯤꯗꯤ, ꯅꯄꯥꯁꯨ ꯂꯩꯔꯤꯕꯁꯤꯗꯤ, ꯏꯆꯥꯕꯨ ꯀꯅꯥꯅ ꯂꯥꯛꯆꯕ ꯉꯝꯒꯗꯒꯦ?" ꯍꯥꯏꯔꯛꯏ꯫ ꯑꯗꯨ ꯑꯣꯏꯔꯕꯁꯨ "ꯏꯃꯥ, ꯑꯩꯍꯥꯛ ꯀꯤꯌꯦ" ꯍꯥꯏꯔꯛꯈꯤ꯫ ꯃꯆꯥꯒꯤ ꯋꯥꯗꯨ ꯇꯥꯔꯒ ꯃꯃꯥ ꯑꯗꯨꯅ, "ꯀꯤꯔꯨꯔꯒꯅꯨ, ꯃꯗꯨ ꯃꯪ ꯍꯥꯏꯕꯗꯨꯅꯤ, ꯏꯃꯥꯒ ꯄꯨꯟꯅ ꯇꯨꯃꯤꯟꯅꯔꯁꯤ" ꯍꯥꯏꯗꯨꯅ ꯃꯃꯥꯗꯨ ꯃꯆꯥꯒ ꯄꯨꯟꯅ ꯇꯨꯃꯤꯟꯅꯈꯤ꯫ ꯃꯃꯥ ꯈꯨꯂꯥꯛꯄꯤꯗꯨ ꯃꯆꯥꯕꯨ ꯀꯣꯟꯁꯤꯟꯖꯔꯒ ꯃꯨꯟꯅ ꯌꯦꯡꯖꯔꯗꯨꯅ ꯃꯃꯤꯠꯇꯒꯤ ꯃꯄꯤ ꯇꯥꯔꯗꯨꯅ, "ꯏꯆꯥ ꯑꯁꯤꯕꯨ ꯀꯔꯤ ꯇꯧꯔꯕꯒꯦ?" ꯈꯟꯖꯗꯨꯅ ꯇꯨꯝꯕ ꯌꯥꯗꯅ ꯃꯆꯥꯒꯤ ꯃꯥꯏꯊꯣꯡꯕꯨ ꯅꯨꯡꯁꯤꯅ ꯌꯦꯡꯖꯔꯒ ꯃꯆꯥꯒꯤ ꯃꯥꯏꯊꯣꯡꯗ ꯇꯥꯔꯛꯂꯤꯕ ꯁꯝꯂꯥꯡꯁꯤꯡꯕꯨ ꯈꯣꯡꯒꯠꯆꯔꯗꯨꯅ ꯃꯥꯏꯊꯣꯡ ꯑꯗꯨꯕꯨ ꯃꯨꯟꯅ ꯌꯦꯡꯖꯔꯒ, ꯃꯆꯥꯅ ꯅꯍꯥꯟ ꯃꯈꯩ ꯋꯥ ꯉꯥꯡꯕ ꯊꯣꯛꯇꯨꯅ ꯂꯩꯔꯝꯂꯒ, ꯉꯁꯤ ꯏꯃꯥ ꯅꯍꯥꯛ ꯀꯗꯥꯏꯗ ꯂꯩꯔꯨꯕꯒꯦ? ꯑꯩꯅ ꯀꯤꯗꯨꯅ ꯀꯧꯔꯛꯄ ꯀꯔꯤꯒꯤ ꯇꯥꯗ꯭ꯔꯤꯕꯅꯣ ꯍꯥꯏꯅ ꯃꯊ꯭ꯋꯥꯏ ꯅꯨꯡꯉꯥꯏꯇꯅ ꯑꯃꯗꯤ ꯃꯄꯨꯛꯅꯤꯡ ꯅꯨꯡꯁꯤꯅ ꯃꯃꯥꯕꯨ ꯀꯣꯟꯁꯤꯟꯖꯗꯨꯅ ꯀꯞꯈꯤꯕꯗꯨ ꯈꯟꯖꯔꯒ ꯃꯄꯨꯛꯅꯤꯡꯗꯨ ꯌꯥꯝꯅ ꯅꯨꯡꯁꯤꯈꯤꯗꯨꯅ ꯃꯆꯥꯒꯤ ꯃꯥꯏꯊꯣꯡ ꯑꯗꯨꯕꯨ ꯌꯦꯡꯖꯔꯒ ꯃꯤꯠꯂꯨꯗ ꯄꯤꯔꯥꯡꯅ ꯄꯨꯝꯆꯣꯠ ꯆꯣꯠꯅ ꯃꯆꯥꯕꯨ ꯌꯦꯡꯗꯨꯅ ꯇꯨꯝꯕ ꯌꯥꯗꯅ ꯂꯩꯈꯤ꯫ ꯃꯆꯥ ꯑꯗꯨꯅ ꯀꯤꯔꯗꯨꯅ ꯃꯃꯥꯕꯨ ꯀꯣꯟꯁꯤꯟꯖꯔꯒ ꯇꯨꯝꯖꯈꯤ꯫ ꯈꯨꯂꯥꯛꯄ ꯑꯗꯨꯁꯨ ꯇꯨꯝꯕ ꯌꯥꯈꯤꯗ꯭ꯔꯦ꯫ ꯍꯧꯒꯠꯇꯨꯅ ꯃꯆꯥꯒꯤ ꯀꯥꯗ ꯃꯃꯥ ꯃꯆꯥꯒꯤ ꯅꯥꯛꯇ ꯑꯃꯨꯛ ꯆꯪ, ꯃꯃꯥ ꯃꯆꯥꯅ ꯀꯣꯟꯁꯤꯟꯅꯗꯨꯅ ꯍꯤꯞꯃꯤꯟꯅꯔꯤꯕ ꯑꯗꯨ ꯎꯖꯔꯒ, ꯏꯆꯥꯅ ꯅꯍꯥꯟ ꯃꯈꯩ ꯃꯔꯣꯟ ꯊꯣꯛꯇꯅ ꯋꯥ ꯉꯥꯡꯕ ꯉꯝꯗꯅ ꯂꯩꯔꯝꯂꯒ, ꯉꯁꯤꯒꯤ ꯅꯨꯃꯤꯗꯥꯡ ꯑꯁꯤꯗ "ꯏꯃꯥ, ꯏꯃꯥ, ꯑꯩꯍꯥꯛ ꯌꯥꯝꯅ ꯀꯤꯔꯦ" ꯍꯥꯏꯅ ꯀꯟꯅ "ꯏꯃꯥ" ꯍꯥꯏꯅ ꯂꯥꯎꯔꯛꯈꯤꯕ ꯈꯣꯟꯖꯦꯜ ꯑꯗꯨ ꯃꯄꯥ ꯈꯨꯂꯥꯛꯄꯒꯤ ꯅꯥꯀꯣꯡꯗ ꯈꯣꯟꯊꯥꯡ ꯌꯩꯅ ꯇꯥꯗꯨꯅ ꯂꯩꯈꯤ꯫ ꯃꯍꯥꯛ ꯃꯃꯥ ꯃꯆꯥꯒꯤ ꯅꯥꯛꯇ ꯑꯃꯨꯛ ꯆꯪ ꯑꯃꯨꯛ ꯊꯣꯛꯂꯛ ꯇꯧꯗꯨꯅ ꯑꯍꯤꯡ ꯑꯗꯨ ꯇꯨꯝꯈꯤꯗꯦ꯫ ꯃꯍꯥꯛꯅ ꯈꯟꯈꯤ, "ꯑꯩꯒꯤ ꯊꯋꯥꯏꯗꯒꯤꯁꯨ ꯍꯦꯟꯅ ꯅꯨꯡꯁꯤꯖꯕꯤ ꯏꯆꯥ ꯑꯁꯤꯕꯨ ꯀꯔꯤ ꯇꯧꯔꯕꯅꯣ? ꯈꯨꯂꯥꯛꯄ ꯑꯩꯒꯤ ꯊꯋꯥꯏꯗꯒꯤꯁꯨ ꯍꯦꯟꯅ ꯅꯨꯡꯁꯤꯖꯅ ꯊꯝꯖꯔꯤꯕ ꯏꯆꯥꯅ ꯀꯔꯤꯒꯨꯝꯕ ꯂꯩꯇꯕ ꯊꯣꯛꯂꯕꯗꯤ ꯑꯩꯅ ꯑꯃꯨꯛ ꯇꯥꯏꯕꯪꯗ ꯂꯩꯔꯨꯕꯒꯤ ꯀꯔꯤ ꯀꯥꯟꯅꯒꯅꯤ?" ꯈꯟꯈꯤ꯫ ꯑꯍꯤꯡ ꯑꯗꯨ ꯇꯨꯝꯕ ꯌꯥꯈꯤꯗ꯭ꯔꯦ꯫ ꯑꯗꯨꯝ ꯇꯧꯗꯨꯅ ꯅꯣꯡ ꯉꯥꯟꯈ꯭ꯔꯦ꯫ ꯅꯣꯡ ꯉꯥꯜꯂꯕꯗ ꯃꯆꯥꯕꯨ ꯌꯦꯡꯖꯔꯒ, "ꯏꯕꯦꯝꯃ, ꯏꯆꯥꯕꯨ ꯃꯪꯗ ꯀꯔꯤ ꯎꯗꯨꯅ ꯏꯆꯥꯅ ꯑꯗꯨꯛꯀꯤ ꯃꯇꯤꯛ ꯀꯤꯔꯤꯕꯅꯣ?" ꯍꯥꯏꯅ ꯈꯨꯂꯥꯛꯄꯅ ꯃꯆꯥꯅꯨꯄꯤ ꯑꯗꯨꯗ ꯍꯪꯂꯛꯈꯤ꯫ ꯃꯆꯥꯅꯨꯄꯤ ꯑꯗꯨꯅ ꯃꯃꯪꯗ ꯊꯣꯛꯈꯤꯕ ꯎꯈꯤꯕ ꯄꯨꯝꯅꯃꯛ ꯃꯄꯥꯒꯤ ꯃꯐꯝꯗ ꯇꯝꯖꯔꯗꯨꯅ ꯌꯥꯝꯅ ꯑꯀꯤꯕꯒꯤ ꯃꯑꯣꯡ ꯎꯠꯈꯤ꯫ ꯃꯗꯨ ꯇꯥꯔꯒ ꯃꯄꯥ ꯈꯨꯂꯥꯛꯄꯅ ꯍꯥꯏꯔꯛꯈꯤ, "ꯏꯆꯥ ꯑꯁꯤꯗꯤ ꯃꯗꯨ ꯃꯪꯅꯤ꯫ ꯏꯆꯥꯒꯤ ꯑꯐꯕ ꯃꯇꯝ ꯂꯥꯛꯂꯗꯨꯅ ꯃꯪꯕ ꯃꯪꯅꯤ꯫ ꯃꯪ ꯑꯗꯨꯒꯤ ꯃꯄꯥꯟꯅ ꯏꯆꯥꯅ ꯍꯧꯖꯤꯛꯇꯤ ꯋꯥ ꯉꯥꯡꯕ ꯉꯝꯂꯦꯗꯣ꯫ ꯏꯆꯥꯗ ꯅꯍꯥꯟ ꯃꯈꯩ ꯂꯩꯔꯝꯕ ꯐꯠꯇꯕ ꯂꯥꯏꯁꯤꯡꯗꯣ ꯍꯧꯖꯤꯛꯇꯤ ꯂꯣꯏꯅ ꯆꯠꯈ꯭ꯔꯕꯅꯤ꯫ ꯅꯄꯨꯛꯅꯤꯡꯗ ꯆꯤꯡꯅꯕ ꯂꯩꯔꯒꯅꯨ꯫ ꯏꯆꯥꯅ ꯅꯗꯣꯝ ꯇꯨꯝꯕ ꯅꯨꯡꯉꯥꯏꯇ꯭ꯔꯕꯁꯨ ꯅꯃꯥꯒ ꯇꯨꯃꯤꯟꯅꯧ" ꯍꯥꯏꯔꯛꯈꯤ꯫ ꯃꯄꯥꯒꯤ ꯋꯥ ꯇꯥꯔꯒ ꯃꯆꯥꯅꯨꯄꯤꯅ "ꯍꯣꯏ ꯏꯄꯥ" ꯍꯥꯏꯖꯔꯛꯈꯤ꯫ ꯃꯇꯝ ꯑꯁꯤꯗ ꯈꯨꯟꯒꯤ ꯂꯩꯁꯥ ꯑꯅꯤꯁꯨ ꯃꯥꯕꯨ ꯍꯧꯕ ꯂꯥꯛꯈꯤ꯫ ꯃꯄꯥ ꯈꯨꯂꯥꯛꯄꯅ ꯍꯥꯏꯔꯛꯈꯤ, "ꯏꯆꯥꯁꯥ, ꯅꯈꯣꯏꯅ ꯂꯥꯛꯂꯤꯕꯁꯤ ꯅꯇꯥꯕꯨ ꯍꯧꯕ ꯂꯥꯛꯂꯤꯕ꯭ꯔꯥ?" ꯃꯗꯨꯗ ꯂꯩꯁꯥ ꯑꯅꯤꯗꯨꯅ "ꯃꯥꯅꯤ ꯏꯄꯥ, ꯑꯩꯈꯣꯏ ꯈꯨꯟꯒꯤ ꯆꯍꯤ ꯍꯧꯕꯒꯤ ꯂꯩꯁꯥ ꯄꯥꯈꯪ ꯖꯒꯣꯏ ꯁꯥꯒꯅꯤ꯫ ꯏꯇꯥ ꯅꯣꯡꯂꯩꯂꯥꯅ ꯖꯒꯣꯏꯒꯤ ꯃꯀꯣꯛ ꯑꯣꯏꯒꯗꯧꯔꯤꯕꯅꯤ" ꯍꯥꯏꯔꯛꯈꯤ꯫ "ꯐꯔꯦ ꯐꯔꯦ ꯏꯆꯥꯁꯥ, ꯅꯇꯥꯁꯨ ꯂꯩꯕꯅꯤ" ꯍꯥꯏꯗꯨꯅ ꯃꯆꯥꯕꯨ ꯀꯧꯊꯣꯛꯆꯔꯛꯈꯤ꯫ ꯃꯄꯥꯅ ꯀꯧꯕ ꯇꯥꯔꯗꯨꯅ ꯃꯆꯥꯅ ꯏꯃꯨꯡꯗꯒꯤ "ꯏꯄꯥ" ꯍꯥꯏꯔꯒ ꯊꯣꯛꯂꯛꯄꯗꯨ ꯎꯔꯒ ꯃꯇꯥ ꯑꯅꯤꯗꯨ ꯌꯥꯝꯅ ꯉꯛꯈꯤ꯫ ꯅꯍꯥꯟ ꯃꯈꯩꯗꯤ ꯋꯥ ꯉꯥꯡꯕ ꯊꯣꯛꯇ꯭ꯔꯒ ꯉꯁꯤꯅ "ꯏꯄꯥ" ꯍꯥꯏꯗꯨꯅ ꯏꯃꯨꯡꯗꯒꯤ ꯈꯨꯝꯗꯨꯅ ꯊꯣꯛꯂꯛꯄꯗꯨ ꯎꯖꯔꯒ ꯃꯇꯥ ꯑꯅꯤꯗꯨꯅ ꯉꯛꯅ ꯌꯦꯡꯗꯨꯅ ꯂꯩ꯫ ꯃꯈꯣꯏ ꯑꯅꯤꯕꯨ ꯎꯖꯔꯒ "ꯏꯇꯥ ꯑꯅꯤ ꯂꯥꯛꯄꯤꯔꯤꯕ꯭ꯔꯥ?" ꯍꯥꯏꯅ ꯄꯥꯎꯍꯪꯖꯔꯛꯈꯤ꯫ ꯃꯥꯒꯤ ꯃꯆꯤꯟꯗꯒꯤ ꯅꯨꯡꯁꯤꯅ ꯍꯥꯏꯔꯛꯂꯤꯕ ꯋꯥꯍꯩꯗꯨ ꯇꯥꯔꯒ ꯃꯇꯥ ꯑꯅꯤꯅ ꯉꯛꯅ, "ꯏꯇꯥ, ꯆꯍꯤ ꯍꯧꯕꯒꯤ ꯂꯩꯁꯥ ꯄꯥꯈꯪ ꯄꯨꯝꯅꯃꯛ ꯈꯨꯟꯒꯤ ꯖꯒꯣꯏ ꯁꯥꯒꯅꯤ ꯍꯥꯏꯔꯤ꯫ ꯑꯗꯨꯅ ꯏꯇꯥ ꯅꯍꯥꯛꯅ ꯖꯒꯣꯏꯒꯤ ꯃꯀꯣꯛ ꯑꯣꯏꯕꯤꯅꯕ ꯈꯨꯟꯒꯤ ꯂꯩꯁꯥ ꯄꯥꯈꯪ ꯃꯌꯥꯝꯅ ꯍꯥꯏꯖꯔꯛꯇꯨꯅ ꯑꯩꯈꯣꯏ ꯑꯅꯤ ꯏꯇꯥꯕꯨ ꯍꯥꯏꯖꯕ ꯂꯥꯛꯂꯤꯕꯅꯤ" ꯍꯥꯏꯔꯛꯈꯤ꯫ "ꯏꯇꯥꯁꯤꯡ, ꯍꯧꯖꯤꯛꯃꯛ ꯆꯠꯀꯗꯕ꯭ꯔꯥ, ꯅꯠꯇ꯭ꯔꯒ ꯆꯥꯛ ꯆꯥꯔꯒ ꯆꯠꯀꯗꯕ ꯑꯣꯏꯕ꯭ꯔꯥ?" ꯍꯪꯖꯔꯛꯈꯤ꯫ "ꯏꯇꯥ, ꯑꯩꯈꯣꯏ ꯈꯨꯟꯒꯤ ꯑꯣꯏꯅ ꯆꯥꯛꯁꯨ ꯃꯐꯝ ꯑꯗꯨꯗ ꯄꯨꯟꯅ ꯆꯥꯒꯗꯧꯕꯅꯤ꯫ ꯈꯨꯟꯒꯤ ꯂꯩꯁꯥ ꯄꯥꯈꯪ ꯄꯨꯝꯅꯃꯛ ꯁꯨꯅ ꯀꯨꯝꯍꯩ ꯇꯧꯒꯗꯧꯔꯤꯕꯅꯤ" ꯍꯥꯏꯔꯛꯈꯤ꯫ ꯈꯨꯂꯥꯛꯄ ꯃꯄꯥꯗꯨ ꯃꯈꯣꯏꯅ ꯉꯥꯡꯅꯔꯤꯕꯗꯨ ꯇꯥꯖꯔꯒ ꯃꯄꯥꯒꯤ ꯊꯃꯣꯏꯗꯨ ꯌꯥꯝꯅ ꯅꯨꯡꯉꯥꯏꯖꯔꯝꯃꯤ꯫ ꯏꯆꯥꯅ ꯅꯍꯥꯟ ꯃꯈꯩ ꯋꯥ ꯉꯥꯡꯕ ꯉꯝꯗꯗꯨꯅ ꯂꯩꯔꯝꯕꯗꯒꯤ ꯉꯁꯤ ꯏꯆꯥꯅ ꯃꯃꯥꯟꯅꯕꯤꯁꯤꯡꯒ ꯅꯨꯡꯁꯤꯅ ꯉꯥꯡꯅꯔꯤꯕꯗꯨ ꯇꯥꯖꯔꯒ ꯃꯊꯃꯣꯏꯗꯨ ꯅꯨꯡꯉꯥꯏꯕꯅ ꯃꯄꯤ ꯇꯥꯔꯗꯨꯅ, "ꯏꯆꯥꯁꯥ, ꯅꯈꯣꯏ ꯖꯒꯣꯏꯗꯨ ꯅꯤꯡꯊꯤꯅ ꯁꯥꯒꯗꯧꯕꯅꯤ, ꯏꯄꯥꯍꯣꯏꯁꯨ ꯂꯥꯛꯀꯅꯤꯗ" ꯍꯥꯏꯔꯛꯈꯤ꯫ ꯅꯣꯡꯂꯩꯂꯥ ꯏꯕꯦꯝꯃꯗꯨ ꯐꯖꯕ ꯐꯤ ꯁꯦꯠ ꯏꯜꯂꯗꯨꯅ ꯃꯇꯥꯔꯣꯏꯁꯤꯡꯒ ꯂꯣꯏꯅꯅ ꯃꯌꯥꯝ ꯇꯤꯟꯐꯝꯗ ꯆꯠꯀꯗꯕꯒꯤ ꯊꯣꯛꯂꯛꯄ ꯑꯗꯨꯒꯤ ꯃꯐꯖ ꯑꯗꯨꯗꯤ ꯀꯔꯤꯒ ꯄ꯭ꯔꯃꯥꯟ ꯇꯧꯒꯅꯤ? ꯏꯕꯦꯝꯃꯒꯤ ꯃꯁꯥꯗ ꯁꯦꯠꯄ ꯏꯟꯕꯗ ꯄꯛꯇꯕ ꯑꯃꯠꯇ ꯌꯥꯎꯈꯤꯗ꯭ꯔꯦ꯫ ꯃꯍꯥꯛꯄꯨ ꯎꯖꯕ ꯈꯨꯗꯤꯡꯃꯛꯅ ꯃꯊ꯭ꯋꯥꯏ ꯇꯥꯅ ꯇꯤꯜꯂꯤꯕ ꯃꯤꯄꯨꯝ ꯈꯨꯗꯤꯡꯃꯛꯅ ꯌꯦꯡꯅꯔꯛꯈꯤ꯫ "ꯑꯩꯈꯣꯏ ꯈꯨꯂꯥꯛꯄꯒꯤ ꯃꯆꯥ ꯏꯕꯦꯝꯃ ꯑꯁꯤꯗꯤ ꯑꯣꯟꯊꯣꯛꯅ ꯐꯖꯈ꯭ꯔꯦꯗ꯫ ꯀꯌꯥꯗ ꯅꯨꯡꯁꯤꯈ꯭ꯔꯕ꯫ ꯈꯨꯂꯥꯛꯄ ꯈꯨꯂꯥꯛꯄꯤ ꯑꯅꯤꯁꯤ ꯀꯌꯥꯗ ꯃꯔꯥꯏꯕꯛ ꯐꯈ꯭ꯔꯕ꯫ ꯑꯁꯨꯛ ꯐꯖꯈ꯭ꯔꯕꯤ ꯃꯆꯥ ꯏꯕꯦꯝꯃ ꯑꯁꯤꯕꯨ ꯅꯍꯥꯟ ꯃꯈꯩ ꯂꯣꯠꯁꯤꯟꯗꯨꯅ ꯊꯝꯂꯤꯕꯅꯤ꯫" ꯑꯁꯨꯝꯅ ꯈꯨꯟꯒꯤ ꯃꯤꯄꯨꯝ ꯈꯨꯗꯤꯡꯃꯛ ꯆꯥꯃꯤꯟ ꯊꯛꯃꯤꯟꯅꯕ ꯂꯣꯏꯔꯕ ꯃꯇꯨꯡꯗ ꯉꯥꯏꯍꯥꯛ ꯄꯣꯊꯥꯔꯒ ꯀꯨꯝꯍꯩ ꯇꯧꯕ ꯍꯧꯔꯛꯂꯦ꯫ ꯄꯥꯈꯪ ꯑꯣꯏꯕꯁꯤꯡꯅ ꯃꯨꯛꯅꯥ ꯁꯥꯟꯅꯕ, ꯂꯝꯖꯦꯟ ꯇꯥꯟꯅꯕ, ꯃꯥꯡꯖꯣꯡ ꯆꯣꯡꯕꯅꯆꯤꯡꯕ ꯃꯈꯜ ꯀꯌꯥꯒꯤ ꯀꯨꯝꯍꯩ ꯇꯧꯔꯝꯃꯤ꯫ ꯃꯗꯨꯒꯤ ꯃꯇꯨꯡꯗ ꯄꯥꯈꯪ ꯂꯩꯁꯥꯁꯤꯡ ꯖꯒꯣꯏ ꯏꯁꯩ ꯇꯥꯟꯅꯕꯒꯤ ꯊꯧꯔꯝ ꯄꯥꯡꯊꯣꯛꯂꯝꯃꯤ꯫ ꯀꯨꯝꯍꯩꯗꯨ ꯃꯌꯥꯝꯒ ꯂꯣꯏꯅꯅ ꯄꯥꯡꯊꯣꯛꯃꯤꯟꯅꯔꯕꯁꯨ, ꯏꯕꯦꯝꯃ ꯃꯍꯥꯛꯇꯤ ꯀꯔꯤꯒꯨꯝꯕ ꯆꯤꯠꯊꯕ ꯑꯃ ꯂꯩꯕꯒꯨꯝ ꯃꯥꯒꯤ ꯋꯥꯈꯜꯗꯨ ꯃꯄꯨꯡ ꯐꯥꯅ ꯅꯨꯡꯉꯥꯏꯐꯝ ꯈꯪꯗꯦ꯫ ꯃꯥꯒꯤ ꯃꯁꯥꯗ ꯃꯣꯡ ꯍꯥꯗꯅ ꯊꯕꯛ ꯈꯨꯗꯤꯡꯃꯛ ꯄꯥꯡꯊꯣꯛꯏ꯫ ꯃꯆꯥꯒꯤ ꯃꯇꯧ ꯎꯖꯔꯒ ꯃꯃꯥ ꯃꯄꯥ ꯑꯅꯤꯗꯨꯅ ꯃꯊꯃꯣꯏ ꯅꯨꯡꯉꯥꯏꯅ ꯀꯨꯝꯍꯩ ꯌꯦꯡꯖꯩ꯫ ꯅꯨꯃꯤꯠꯇꯨꯗ ꯈꯨꯜ ꯂꯥꯟꯅ ꯂꯥꯛꯄ ꯄꯥꯈꯪ ꯀꯌꯥꯁꯨ ꯀꯨꯝꯍꯩ ꯌꯦꯡꯕ ꯂꯥꯛꯂꯝꯃꯤ꯫ ꯃꯈꯣꯏꯁꯤꯡꯅ ꯅꯣꯡꯂꯩꯂꯥꯒꯤ ꯃꯁꯛ ꯃꯇꯧ ꯐꯖꯕꯗꯨ ꯎꯖꯔꯒ ꯂꯥꯛꯂꯤꯕ ꯈꯨꯂꯥꯟꯕ ꯄꯥꯈꯪꯁꯤꯡ ꯑꯗꯨꯅ ꯃꯈꯣꯏꯒꯤ ꯈꯨꯜꯒꯤ ꯈꯨꯂꯥꯛꯄꯒꯤ ꯃꯆꯥꯅꯨꯄꯤ ꯑꯁꯤꯗꯤ ꯆꯍꯤ ꯈꯨꯗꯤꯡꯒꯤꯗꯤ ꯃꯥꯕꯨ ꯎꯗꯦ꯫ ꯃꯍꯥꯛ ꯑꯁꯤꯗꯤ ꯀꯌꯥꯗ ꯐꯖꯈ꯭ꯔꯕꯅꯣ? ꯃꯥꯕꯨ ꯂꯧꯖꯕ ꯐꯪꯕ ꯅꯤꯄꯥ ꯑꯗꯨꯗꯤ ꯀꯌꯥꯗ ꯃꯔꯥꯏꯕꯛ ꯐꯕ ꯅꯤꯄꯥ ꯍꯥꯏꯕꯗꯨ ꯑꯣꯏꯒꯗꯧꯔꯤꯕꯅꯣ? ꯃꯥꯒꯤ ꯃꯁꯥꯗ ꯌꯥꯝꯅ ꯆꯤꯡ ꯂꯦꯝꯕ ꯃꯣꯡ ꯍꯥꯗꯕ ꯁꯛꯐꯝ, ꯊꯣꯛꯂꯛꯄꯗ ꯉꯥꯏꯔꯤꯕ ꯊꯥꯖꯒꯨꯝ ꯃꯁꯦꯛ ꯃꯉꯥꯜ ꯅꯥꯏꯅ ꯏꯪꯅ ꯆꯤꯛꯅ ꯍꯨꯟꯗꯣꯔꯛꯄꯒꯨꯝ ꯃꯤꯐꯝ ꯍꯣꯡꯕ ꯌꯥꯗꯅ ꯌꯦꯡꯖꯅꯤꯡꯈꯤ꯫ ꯏꯜꯂꯤꯕ ꯍꯥꯎꯐꯤꯒꯤ ꯃꯐꯖꯅꯦ, ꯌꯥꯜꯂꯤꯕ ꯂꯩꯒꯤ ꯃꯑꯣꯡꯅꯦ, ꯆꯤꯡꯊ꯭ꯔꯥꯎ ꯀꯧꯕꯤ ꯂꯩꯔꯥꯡꯒꯤ ꯃꯑꯣꯡ ꯃꯥꯟꯅ ꯐꯖꯩ꯫ ꯃꯉꯛꯇ ꯁꯤꯔꯤꯕ ꯆꯔꯤꯛꯀꯤ ꯄꯔꯦꯡꯅ ꯍꯦꯟꯅ ꯅꯤꯡꯊꯤꯖꯍꯜꯂꯤ꯫ ꯃꯥꯒꯨꯝꯅ ꯅꯤꯡꯊꯤꯖꯕ ꯐꯖꯕ ꯑꯃꯠꯇ ꯈꯨꯟ ꯈꯨꯟ ꯈꯨꯗꯤꯡꯃꯛꯇ ꯊꯦꯡꯅꯔꯛꯇ꯭ꯔꯤ ꯍꯥꯏꯅ ꯉꯥꯡꯅ ꯁꯣꯟꯅꯩ꯫ ꯃꯈꯣꯏ ꯃꯌꯥꯝꯅ ꯑꯁꯨꯝꯅ ꯉꯥꯡꯅ ꯁꯣꯟꯅꯈꯤꯕꯅ ꯃꯊꯪ ꯃꯊꯪ ꯁꯤꯟ ꯊꯨꯡꯅ ꯁꯟꯗꯣꯛꯈꯤꯕꯅ ꯍꯥꯟꯅ ꯃꯥꯕꯨ ꯖꯥꯠ ꯇꯤꯟꯅꯗꯕꯅꯤ ꯍꯥꯏꯗꯨꯅ ꯄꯥꯝꯗꯕꯗꯒꯤ ꯃꯥꯇꯕꯨ ꯂꯩꯇ꯭ꯔꯕꯗꯤ, ꯎꯗ꯭ꯔꯕꯗꯤ ꯈꯟꯗꯨꯅ ꯆꯤꯡꯈꯩ ꯈꯨꯂꯥꯛꯄꯅ ꯃꯤ ꯅꯦꯛꯇꯨꯅ ꯃꯥꯕꯨ ꯍꯥꯠꯍꯟꯈꯤꯕ ꯆꯤꯡꯈꯩ ꯈꯨꯂꯥꯛꯄꯒꯤ ꯅꯥꯀꯣꯡ ꯌꯧꯔꯛꯈꯤ꯫ ꯃꯥꯅ ꯈꯟꯈꯤ, "ꯑꯩꯒꯤ ꯏꯆꯥꯅꯤꯄꯥ ꯑꯁꯤꯅ ꯃꯥꯒꯤ ꯋꯥꯈꯜꯗ ꯉꯁꯤ ꯐꯥꯎꯕ ꯀꯥꯎꯕ ꯂꯩꯇꯅ ꯑꯉꯥꯎꯕꯒꯤ ꯃꯑꯣꯡꯗ ꯂꯩꯔꯤꯕꯁꯤ ꯆꯥꯡꯂꯣꯏ ꯆꯤꯡꯁꯥꯡꯗ ꯄꯥꯟꯕ ꯈꯨꯂꯥꯛꯄꯒꯤ ꯃꯆꯥ ꯏꯕꯦꯝꯃ ꯐꯖꯕꯗ ꯃꯄꯥ ꯂꯩꯇ꯭ꯔꯕꯤ ꯑꯃ ꯂꯩ ꯍꯥꯏꯕ ꯇꯥꯔꯤꯕꯁꯤ ꯃꯍꯥꯛꯄꯨ ꯑꯩꯅ ꯆꯠꯇꯨꯅ ꯍꯥꯏꯖꯔꯨꯔꯒ ꯏꯃꯧ ꯑꯣꯏꯔꯒꯦ꯫ ꯃꯍꯥꯛꯀꯤ ꯃꯁꯛ ꯃꯇꯧ ꯐꯖꯕꯗꯨꯗ ꯏꯆꯥꯅ ꯎꯖꯔꯒ ꯃꯍꯥꯛꯀꯤ ꯅꯤꯡꯉꯝꯗ꯭ꯔꯕ ꯊꯃꯣꯏ ꯑꯁꯤ ꯃꯔꯅꯥꯏ ꯐꯖꯈꯤꯒꯅꯤ" ꯈꯟꯗꯨꯅ ꯃꯍꯥꯛ ꯆꯥꯡꯂꯣꯏ ꯆꯤꯡꯗ ꯆꯠꯅꯅꯕ ꯁꯦꯝ ꯁꯥꯈ꯭ꯔꯦ꯫ ꯃꯆꯥ ꯏꯕꯨꯡꯉꯣ ꯑꯁꯤꯗꯤ ꯑꯉꯥꯡ ꯑꯣꯏꯔꯤꯉꯩꯗꯒꯤ ꯃꯍꯥꯛꯅ ꯃꯊꯃꯣꯏꯅ ꯇꯥꯖꯕꯤ, ꯅꯨꯡꯁꯤꯅꯅ ꯂꯣꯏꯅꯔꯛꯄꯤ ꯃꯍꯥꯛꯄꯨ ꯎꯈꯤꯗꯕ ꯅꯨꯃꯤꯠ ꯑꯗꯨꯗꯒꯤ ꯑꯉꯥꯎꯕꯒꯤ ꯃꯑꯣꯡꯗ ꯆꯥꯕ ꯊꯛꯄ, ꯀꯨꯝꯍꯩ ꯍꯔꯥꯎ ꯑꯃꯠꯇ ꯌꯥꯎꯗꯅ ꯂꯩꯔꯛꯂꯤꯕꯅꯤ꯫ ꯃꯗꯨꯗ ꯈꯨꯟꯒꯤ ꯃꯃꯥꯟꯅꯕꯁꯤꯡꯅ, "ꯏꯇꯥꯎ, ꯑꯩꯈꯣꯏꯅ ꯍꯟꯗꯛ ꯆꯍꯤ ꯍꯧꯕꯒꯤ ꯈꯨꯟꯖꯥꯁꯤꯡ ꯍꯔꯥꯎ ꯀꯨꯝꯍꯩ ꯇꯧꯕꯗ ꯌꯦꯡꯕ ꯌꯥꯎꯕ ꯆꯠꯂꯨꯕꯗ ꯆꯥꯡꯂꯣꯏ ꯆꯤꯡꯒꯤ ꯈꯨꯂꯥꯛꯄꯒꯤ ꯃꯆꯥꯅꯤ ꯍꯥꯏꯕꯤ ꯑꯃ ꯂꯩꯔꯝꯈꯤ꯫ ꯃꯍꯥꯛꯄꯨ ꯎꯖꯔꯨꯕꯗ ꯑꯩꯈꯣꯏꯒꯤ ꯊꯃꯣꯏꯁꯦ ꯄꯨꯡꯄꯦꯟ ꯄꯦꯟꯈ꯭ꯔꯦ꯫ ꯃꯍꯥꯛꯄꯨ ꯏꯇꯥꯎꯒꯤ ꯑꯣꯏꯅ ꯍꯌꯦꯡ ꯏꯄꯥ ꯈꯨꯂꯥꯛꯄꯅ ꯁꯤꯈ꯭ꯔꯕꯗ ꯏꯇꯥꯎꯅ ꯈꯨꯂꯥꯛꯄ ꯑꯣꯏꯔꯒ ꯃꯥꯅ ꯈꯨꯂꯥꯛꯄꯤ ꯑꯣꯏꯔꯕꯗꯤ ꯑꯩꯈꯣꯏꯒꯤ ꯈꯨꯟ ꯑꯁꯤ ꯆꯥꯎꯈꯠꯀꯅꯤ꯫ ꯃꯥꯒꯤ ꯃꯁꯥꯗꯨ ꯌꯥꯝꯅ ꯏꯪ ꯇꯞꯄꯤ, ꯃꯣꯡ ꯍꯥꯗꯤ꯫ ꯃꯃꯥꯟꯅꯕꯤ ꯃꯌꯥꯝꯗꯨ ꯃꯥꯅ ꯌꯥꯝꯅ ꯂꯨꯅ ꯆꯥꯟꯅ ꯇꯧꯕꯤ꯫ ꯃꯈꯣꯏꯅ ꯍꯥꯏꯕ ꯈꯨꯗꯤꯡꯃꯛ ꯃꯥꯅ ꯌꯥꯕꯤ꯫ ꯃꯈꯣꯏ ꯃꯌꯥꯝꯅ ꯃꯥꯒꯤ ꯋꯥꯕꯨ ꯇꯥꯕꯤꯕ ꯃꯥꯜꯂꯤ꯫ ꯏꯕꯨꯡꯉꯣꯅ ꯑꯩꯈꯣꯏ ꯈ꯭ꯋꯥꯏꯕꯨ ꯅꯨꯡꯁꯤꯕꯤꯔꯕꯗꯤ ꯃꯍꯥꯛꯄꯨ ꯑꯃꯨꯛꯇꯪ ꯌꯦꯡꯕꯤꯌꯨ꯫ ꯃꯥꯒꯤ ꯁꯛꯐꯝꯗꯨ ꯍꯦꯛ ꯎꯕꯒ ꯏꯕꯨꯡꯉꯣꯒꯤ ꯋꯥꯔꯤꯕ ꯊꯃꯣꯏꯗꯨ ꯐꯒꯗꯕ ꯃꯥꯜꯂꯤ꯫" ꯃꯈꯣꯏ ꯃꯌꯥꯝꯅ ꯉꯥꯡꯂꯤꯕꯗꯨ ꯇꯥꯔꯒ ꯅꯍꯥꯟ ꯃꯈꯩ ꯋꯥ ꯉꯥꯡꯅꯕ ꯌꯥꯗꯅ ꯂꯩꯔꯝꯕꯗꯨ ꯃꯇꯥꯎꯁꯤꯡꯗꯨ ꯌꯦꯡꯂꯒ ꯍꯥꯏꯔꯛꯈꯤ, "ꯏꯇꯥꯎꯁꯤꯡ, ꯅꯈꯣꯏ ꯃꯌꯥꯝꯅꯗꯤ ꯑꯩꯕꯨ ꯉꯥꯎꯔꯕ꯭ꯔꯥ ꯍꯥꯏꯗꯨꯅ ꯑꯩꯒꯤ ꯋꯥꯈꯜ ꯈꯔꯗ ꯑꯣꯏꯔꯕꯁꯨ ꯑꯋꯥꯕ ꯀꯣꯛꯀꯗ꯭ꯔꯥ ꯈꯟꯕꯤꯗꯨꯅ ꯍꯥꯏꯕꯤꯔꯤꯕꯅꯤ꯫ ꯑꯗꯨꯕꯨ ꯑꯩꯒꯤ ꯊꯃꯣꯏꯗ ꯐꯥꯎꯔꯤꯕ ꯀꯥꯎꯉꯝꯗꯕ ꯆꯩꯅꯥ ꯑꯁꯤꯃꯗꯤ ꯀꯣꯛꯄ ꯉꯝꯂꯔꯣꯏ꯫ ꯄꯨꯟꯁꯤ ꯑꯁꯤꯃ ꯑꯩꯍꯥꯛ ꯌꯨꯝ ꯄꯥꯜꯂꯔꯣꯏꯗ꯫ ꯑꯩꯅ ꯂꯩꯔꯤꯕ ꯅꯨꯄꯤ ꯄꯨꯝꯅꯃꯛꯁꯤꯕꯨ ꯐꯠꯇꯦ, ꯐꯖꯗꯦ ꯍꯥꯏꯖꯕꯗꯤ ꯅꯠꯆꯗꯦ꯫ ꯑꯗꯨꯕꯨ ꯑꯩꯅ ꯑꯩꯒꯤ ꯊꯃꯣꯏꯗ ꯇꯥꯈ꯭ꯔꯤꯕ ꯃꯃꯤ ꯑꯁꯤꯕꯨꯗꯤ ꯑꯃꯨꯛ ꯍꯟꯅ ꯃꯥꯡꯍꯟꯕ ꯉꯝꯂꯔꯣꯏ꯫ ꯑꯩꯅ ꯃꯍꯥꯛ ꯁꯤꯈ꯭ꯔꯦ ꯍꯥꯏꯕꯁꯤ ꯊꯥꯖꯕ ꯉꯝꯖꯗ꯭ꯔꯤ꯫ ꯃꯇꯧ ꯀꯔꯝꯅ ꯃꯍꯥꯛ ꯂꯩꯈꯤꯗꯕꯅꯣ ꯍꯥꯏꯕꯁꯨ ꯈꯪꯕ ꯉꯝꯗ꯭ꯔꯤ꯫ ꯑꯩꯅ ꯀꯔꯤꯒꯨꯝꯕ ꯃꯥꯒꯤ ꯃꯔꯝ ꯑꯃꯇꯪ ꯈꯪꯗ꯭ꯔꯤꯕ ꯃꯈꯩ ꯑꯇꯣꯞꯄ ꯑꯃꯒ ꯑꯣꯟꯁꯤꯟꯅꯗꯨꯅ ꯉꯥꯡꯅ ꯁꯛꯅꯕ ꯄꯥꯝꯖꯗꯦ꯫ ꯑꯩꯍꯥꯛ ꯑꯃꯨꯛ ꯍꯟꯅ ꯃꯥꯒꯤ ꯁꯛꯇꯝꯗꯨ ꯅꯠꯇꯅ ꯑꯇꯣꯞꯄꯒ ꯃꯥꯌꯣꯛꯅꯔꯔꯣꯏ" ꯍꯥꯏꯔꯛꯈꯤ꯫ ꯃꯥꯒꯤ ꯋꯥꯗꯨ ꯇꯥꯔꯒ ꯃꯥꯒ ꯈꯔ ꯍꯦꯟꯅ ꯅꯨꯡꯁꯤꯅꯖꯕ ꯃꯇꯥꯎ ꯑꯃ ꯌꯥꯎꯔꯤꯕꯗꯨꯅ ꯍꯥꯏꯔꯛꯈꯤ, "ꯏꯇꯥꯎ, ꯅꯍꯥꯛ ꯑꯁꯤ ꯑꯩꯒꯤꯗꯤ ꯌꯥꯝꯅ ꯅꯨꯡꯁꯤꯅꯈ꯭ꯔꯕ ꯃꯔꯨꯞꯅꯤ꯫ ꯅꯐꯝꯗ ꯑꯩꯅ ꯀꯔꯤꯒꯨꯝꯕ ꯑꯃꯇꯪ ꯍꯪꯖꯅꯤꯡꯏ꯫ ꯅꯍꯥꯛꯅ ꯅꯤꯡꯖꯔꯤꯕ ꯃꯍꯥꯛ ꯑꯗꯨꯕꯨ ꯂꯥꯏꯒꯤ ꯅꯣꯡꯗꯝꯗꯒꯤ ꯑꯃꯨꯛ ꯍꯟꯅ ꯊꯦꯡꯅꯕ ꯊꯣꯛꯂꯕꯁꯨ, ꯏꯇꯥꯎꯕꯨ ꯄꯣꯛꯄ ꯏꯄꯥ ꯈꯨꯂꯥꯛꯄꯅꯗꯤ ꯃꯥꯕꯨ ꯄꯥꯝꯈꯤꯗꯕꯅꯤ꯫ ꯅꯈꯣꯏ ꯑꯅꯤ ꯇꯤꯟꯅꯩ ꯁꯥꯟꯅꯃꯤꯟꯅꯩ ꯍꯥꯏꯗꯨꯅ ꯏꯄꯥꯅ ꯌꯥꯝꯅ ꯁꯥꯎꯈꯤꯕꯅꯤ꯫ ꯑꯗꯨꯅ ꯏꯄꯥꯅ ꯑꯃꯨꯛ ꯌꯥꯔꯛꯇꯕ ꯊꯣꯛꯂꯕꯗꯤ ꯅꯍꯥꯛ ꯀꯔꯝ ꯇꯧꯒꯅꯤ?" ꯃꯇꯥꯎꯒꯤ ꯋꯥꯗꯨ ꯇꯥꯔꯒ ꯃꯥꯅ ꯍꯥꯏꯔꯛꯈꯤ, "ꯏꯇꯥꯎ, ꯃꯍꯥꯛꯄꯨ ꯑꯩꯅ ꯑꯃꯨꯛꯇꯪ ꯏꯃꯤꯠꯁꯤꯅ ꯎꯖꯕ ꯐꯪꯂꯕꯗꯤ ꯃꯥꯕꯨ ꯑꯩꯅ ꯊꯥꯗꯣꯛꯂꯔꯣꯏ꯫ ꯏꯄꯥꯅ ꯃꯥꯕꯨ ꯌꯥꯗꯕ ꯍꯥꯏꯕꯁꯤ ꯑꯩꯕꯨꯁꯨ ꯌꯥꯗꯕꯅꯤ꯫ ꯑꯗꯨꯅ ꯑꯩꯍꯥꯛ ꯏꯄꯥꯕꯨ ꯃꯄꯨꯛꯅꯤꯡ ꯅꯨꯡꯉꯥꯏꯖꯅꯕꯒꯤꯗꯃꯛ ꯏꯄꯥꯒꯤ ꯅꯥꯛꯇ ꯂꯩꯔꯔꯣꯏ꯫ ꯃꯍꯥꯛ ꯄꯨꯔꯒ ꯃꯐꯝ ꯑꯃꯗ ꯂꯩꯔꯒꯅꯤ꯫ ꯅꯍꯥꯛꯅ ꯑꯩꯒꯤ ꯏꯍꯨꯠ ꯁꯤꯟꯗꯨꯅ ꯏꯄꯥ ꯂꯩꯇ꯭ꯔꯕ ꯀꯥꯟꯗ ꯈꯨꯟ ꯑꯁꯤꯒꯤ ꯈꯨꯂꯥꯛꯄ ꯑꯣꯏꯕꯤꯌꯨ꯫" ꯃꯇꯥꯎ ꯑꯗꯨꯅ ꯍꯥꯏꯔꯛꯈꯤ, "ꯏꯇꯥꯎ, ꯑꯗꯨꯕꯨ ꯑꯣꯏꯊꯣꯛꯄ ꯌꯥꯕ ꯅꯠꯇꯦ꯫" ꯋꯥꯗꯨ ꯇꯥꯔꯒ ꯃꯥꯅ ꯍꯥꯏꯔꯛꯈꯤ, "ꯏꯇꯥꯎ, ꯑꯩꯅ ꯍꯥꯏꯔꯤꯕꯁꯤ ꯑꯆꯨꯝꯕꯅꯤ꯫ ꯑꯩꯍꯥꯛ ꯃꯥꯕꯨ ꯎꯈꯤꯗꯕ ꯅꯨꯃꯤꯠ ꯑꯗꯨꯗꯒꯤ ꯉꯁꯤ ꯐꯥꯎꯕ ꯃꯥꯕꯨ ꯑꯩꯅ ꯀꯥꯎꯖꯕ ꯉꯝꯗ꯭ꯔꯤꯕꯅꯤ꯫ ꯃꯍꯥꯛ ꯃꯥꯡꯈꯤꯕ ꯅꯨꯃꯤꯠ ꯑꯗꯨꯗꯒꯤ ꯃꯥꯕꯨ ꯄꯣꯛꯄꯤ ꯏꯃꯥ ꯑꯁꯤꯁꯨ ꯑꯉꯥꯎꯕꯤꯒꯨꯝ ꯂꯩꯔꯤꯕꯅꯤ꯫ ꯅꯍꯥꯛꯄꯨ ꯎꯗꯕ꯭ꯔꯅꯦ? ꯑꯩꯍꯥꯛꯄꯨ ꯎꯖꯔꯒ, 'ꯏꯕꯨꯡꯉꯣ, ꯅꯆꯟꯅꯨꯄꯤꯗꯤ ꯃꯐꯝ ꯈꯪꯈꯤꯗ꯭ꯔꯦ, ꯁꯤꯈ꯭ꯔꯦ ꯍꯥꯏꯕꯁꯨ ꯈꯪꯗ꯭ꯔꯦ, ꯁꯥꯅ ꯆꯦꯟꯈꯤ ꯍꯥꯏꯕꯁꯨ ꯈꯪꯗ꯭ꯔꯦ꯫ ꯃꯥꯒꯤ ꯃꯁꯛ ꯎꯗꯕꯗ ꯏꯃꯥꯗꯤ ꯁꯤꯁꯤ ꯁꯤꯉꯝꯗ ꯋꯥꯅ ꯂꯦꯟꯈ꯭ꯔꯦꯗ' ꯍꯥꯏꯔꯒ ꯃꯆꯤꯟꯗ ꯃꯨꯔꯨꯝ ꯃꯨꯔꯨꯝ ꯁꯣꯟꯗꯨꯅ ꯂꯩꯔꯤꯕꯁꯤꯅꯤ꯫ ꯅꯨꯡꯁꯤꯕꯤ ꯃꯍꯥꯛꯄꯨ ꯎꯗ꯭ꯔꯕꯗ ꯑꯩꯅ ꯈꯨꯟ ꯑꯁꯤꯒꯤ ꯈꯨꯂꯥꯛꯄꯒꯤ ꯃꯆꯥꯅꯤ ꯍꯥꯏꯗꯨꯅ ꯀꯔꯤ ꯎꯄꯥꯏꯕꯨ ꯇꯧꯖꯕ ꯉꯝꯈꯤꯕꯒꯦ? ꯑꯩꯅ ꯀꯔꯤꯁꯨ ꯇꯧꯖꯕ ꯉꯝꯗꯅ ꯀꯔꯤ ꯃꯔꯝꯒꯤꯗꯃꯛ ꯅꯨꯡꯉꯥꯏꯊꯣꯛꯇꯨꯅ ꯂꯩꯒꯗꯧꯔꯤꯕꯅꯣ?" ꯃꯥꯒꯤ ꯋꯥꯗꯨ ꯇꯥꯔꯒ ꯃꯇꯥꯎ ꯑꯗꯨꯅ ꯍꯥꯏꯔꯛꯈꯤ, "ꯐꯔꯦ ꯏꯇꯥꯎ, ꯅꯪꯅ ꯅꯨꯄꯤ ꯑꯇꯩ ꯊꯤꯁꯤ ꯍꯥꯏꯕꯁꯨ ꯌꯥꯗ꯭ꯔꯕꯅꯤꯅ ꯑꯩꯁꯨ ꯌꯥꯔꯒꯦ꯫ ꯑꯗꯨꯕꯨ ꯑꯁꯨꯝ ꯋꯥꯈꯜ ꯅꯨꯡꯉꯥꯏꯇ꯭ꯔꯤꯕꯅꯤ ꯈꯟꯗꯨꯅ ꯑꯉꯥꯎꯕ ꯁꯥꯗꯨꯅ ꯂꯩꯊꯣꯛꯂꯤꯕ ꯑꯁꯤ ꯆꯨꯝꯗꯦ꯫ ꯑꯩꯈꯣꯏ ꯑꯅꯤ ꯆꯪꯗꯨꯅ ꯃꯍꯥꯛꯄꯨ ꯃꯥꯡꯈꯤꯕꯒꯤ ꯃꯔꯝꯁꯤ ꯊꯤꯒꯠꯁꯤ꯫ ꯑꯗꯨꯒꯤꯁꯨ ꯃꯊꯛꯇ ꯑꯩꯈꯣꯏ ꯀꯣꯏꯅ ꯆꯠꯇꯨꯅ ꯃꯥꯒꯤ ꯃꯔꯤ ꯃꯈꯣꯡ ꯊꯤꯖꯤꯟꯁꯤ꯫" ꯃꯇꯥꯎꯒꯤ ꯋꯥꯗꯨ ꯇꯥꯔꯒ ꯃꯍꯥꯛꯁꯨ ꯌꯥꯔꯦ꯫ ꯃꯍꯥꯛꯅ ꯍꯥꯏꯔꯛꯈꯤ, "ꯏꯇꯥꯎ, ꯑꯩꯈꯣꯏꯅ ꯃꯥꯕꯨ ꯊꯤꯒꯗꯕꯁꯤ ꯈꯨꯟ ꯈꯨꯟꯁꯤꯡ ꯑꯁꯤ ꯆꯠꯇꯨꯅ ꯑꯃꯗꯤ ꯆꯤꯡꯒꯤ ꯑꯁꯣꯡꯕ ꯃꯐꯝꯁꯤꯡ ꯑꯁꯤ ꯆꯠꯇꯨꯅ ꯃꯥꯕꯨ ꯊꯤꯁꯤ꯫ ꯃꯍꯥꯛꯄꯨ ꯁꯥꯅ ꯆꯥꯈꯤꯕ ꯑꯣꯏꯔꯕꯁꯨ ꯃꯥꯒꯤ ꯍꯛꯆꯥꯡ ꯄꯣꯂꯥꯡꯗꯤ ꯁꯣꯏꯗꯅ ꯊꯦꯡꯅꯐꯝ ꯊꯣꯛꯏ꯫ ꯑꯗꯨꯒ ꯈꯨꯟꯁꯤꯡꯒꯤ ꯃꯤꯁꯤꯡꯅ ꯐꯥꯈꯤꯕ ꯑꯣꯏꯔꯕꯁꯨ ꯑꯩꯈꯣꯏꯅ ꯁꯣꯏꯗꯅ ꯊꯦꯡꯅꯐꯝ ꯊꯣꯛꯏ" ꯍꯥꯏꯅ ꯉꯥꯡꯅꯗꯨꯅ ꯅꯨꯃꯤꯠ ꯑꯗꯨꯗꯒꯤ ꯃꯈꯣꯏ ꯑꯅꯤ ꯆꯤꯡꯒꯤ ꯑꯁꯣꯡꯕ ꯎꯔꯛ ꯋꯥꯔꯛꯇ ꯃꯁꯥꯅꯥꯎꯕꯨ ꯁꯥꯅ ꯆꯦꯟꯈꯤꯕ꯭ꯔꯥ ꯈꯪꯅꯕꯒꯤꯗꯃꯛ ꯃꯈꯨꯠꯇ ꯇꯤꯃꯦꯟꯇꯥꯕꯨ ꯄꯥꯏꯔꯗꯨꯅ ꯊꯤꯕ ꯍꯧꯔꯛꯂꯦ꯫ ꯈꯨꯂꯥꯛꯄ ꯅꯤꯡꯊꯧ ꯑꯁꯤꯒꯤ ꯃꯆꯥꯒꯤ ꯃꯃꯤꯡꯗꯤ ꯗꯥꯡꯃꯩ ꯀꯧꯏ꯫ ꯃꯈꯣꯏ ꯑꯅꯤꯅ ꯅꯨꯃꯤꯠ ꯈꯨꯗꯤꯡ ꯆꯤꯡꯁꯥꯡ ꯅꯥꯄꯣꯝ ꯑꯁꯤ ꯀꯣꯏꯅ ꯆꯠꯇꯨꯅ ꯇꯥꯏꯕꯪ ꯃꯤꯑꯣꯏꯕꯒꯤ ꯁꯔꯨ ꯄꯣꯂꯥꯡ ꯊꯦꯡꯅꯕ꯭ꯔꯥ ꯍꯥꯏꯅ ꯊꯤꯔꯛꯄ ꯍꯧꯔꯛꯂꯦ꯫ ꯃꯈꯣꯏ ꯆꯤꯡꯒꯤ ꯈꯨꯜ ꯀꯌꯥꯁꯨ ꯆꯪꯗꯨꯅ ꯃꯔꯥꯏꯕꯛ ꯊꯤꯔꯕꯤ ꯂꯨꯈ꯭ꯔꯥꯕꯤ ꯃꯆꯥ ꯑꯗꯨꯕꯨ ꯊꯤꯔꯛꯄꯅ ꯅꯣꯡꯃꯗꯤ ꯁꯨꯛꯂꯕ ꯂꯣꯛꯅꯨꯡ ꯑꯃꯗ ꯑꯁꯨꯝ ꯆꯪꯂꯛꯇꯨꯅ ꯊꯤꯔꯛꯂꯝꯃꯤ꯫ ꯃꯈꯣꯏꯅ ꯂꯣꯛꯄꯥꯟ ꯑꯗꯨꯗ ꯑꯃꯨꯛ ꯀꯥꯈꯠꯇꯨꯅ ꯆꯪꯂꯛꯄ ꯃꯇꯝ ꯑꯗꯨꯗ ꯁꯨꯔꯨꯡ ꯑꯆꯧꯕ ꯑꯃ ꯊꯦꯡꯅꯔꯝꯃꯤ꯫ ꯃꯈꯣꯏ ꯑꯅꯤꯅ ꯃꯗꯨꯕꯨ ꯆꯤꯡꯅꯔꯗꯨꯅ ꯃꯐꯝ ꯑꯗꯨꯒꯤ ꯈꯔ ꯆꯠꯊꯣꯛꯂꯒ ꯂꯣꯠꯇꯨꯅ ꯂꯩꯔꯝꯃꯤ꯫ ꯃꯇꯝ ꯈꯔ ꯂꯩꯔꯒ ꯀꯔꯤꯒꯨꯝꯕ ꯑꯃ ꯄꯥꯏꯔꯛꯄꯒꯤ ꯃꯈꯣꯜ ꯇꯥꯔꯛꯈꯤ, ꯑꯗꯨꯒ ꯁꯨꯔꯨꯡ ꯑꯗꯨꯒꯤ ꯃꯅꯥꯛꯇ ꯇꯥꯈꯤ꯫ ꯃꯍꯥꯛꯅ ꯂꯩꯄꯥꯛꯇ ꯍꯦꯛ ꯇꯥꯕꯒ ꯅꯨꯄꯤ ꯑꯃ ꯑꯣꯟꯊꯣꯔꯛꯂꯝꯃꯤ꯫ ꯃꯍꯥꯛꯅ ꯃꯈꯨꯠꯇꯁꯨ ꯃꯤ ꯃꯥꯟꯕ ꯑꯃꯁꯨ ꯄꯨꯔꯛꯄ ꯑꯣꯏꯅ ꯎꯈꯤ꯫ ꯃꯈꯣꯏ ꯑꯅꯤꯃꯛ ꯃꯗꯨ ꯎꯔꯒ ꯌꯥꯝꯅ ꯉꯛꯅ ꯇꯨꯃꯤꯟꯅ ꯌꯦꯡꯗꯨꯅ ꯂꯩꯔꯝꯃꯤ꯫ ꯅꯨꯄꯤ ꯑꯗꯨ ꯐꯖꯈ꯭ꯔꯕꯤ ꯅꯨꯄꯤ ꯑꯃꯒꯤ ꯁꯛꯐꯝ ꯑꯣꯟꯊꯣꯛꯂꯒ ꯁꯨꯔꯨꯡ ꯑꯗꯨꯗ ꯃꯥꯅ ꯄꯨꯔꯛꯂꯤꯕ ꯄꯣꯠꯇꯨ ꯄꯨꯔꯒ ꯆꯪꯈꯤ꯫ ꯗꯥꯡꯃꯩꯒꯤ ꯃꯔꯨꯞ ꯃꯈꯦꯡꯅ, "ꯏꯇꯥꯎ, ꯍꯧꯖꯤꯛꯀꯤꯗꯨꯕꯨ ꯏꯇꯥꯎ ꯎꯍꯧꯕ꯭ꯔꯥ?" ꯍꯥꯏꯅ ꯍꯪꯂꯛꯈꯤ꯫ ꯃꯇꯥꯎꯅ, "ꯏꯇꯥꯎ, ꯃꯥꯅ ꯄꯨꯈ꯭ꯔꯤꯕ ꯑꯗꯨꯕꯨ ꯃꯤ ꯅꯠꯇꯕ꯭ꯔꯥ? ꯃꯈꯣꯏ ꯑꯅꯤꯃꯛ ꯃꯤ ꯃꯥꯜꯂꯤ ꯃꯥꯜꯂꯤ ꯍꯥꯏꯅꯩ꯫" ꯃꯗꯨꯒꯤ ꯃꯇꯨꯡꯗ ꯃꯈꯣꯏ ꯑꯅꯤꯗꯨ ꯎꯍꯩ ꯈꯔ ꯍꯦꯛꯂꯗꯨꯅ ꯅꯨꯃꯤꯠ ꯑꯗꯨꯃ ꯃꯥꯒꯤ ꯑꯁꯦꯡꯕ ꯁꯛꯇꯝ ꯈꯪꯗ꯭ꯔꯕꯗꯤ ꯁꯨꯔꯨꯡ ꯆꯪꯕ ꯌꯥꯗ꯭ꯔꯤ ꯈꯟꯅꯗꯨꯅ ꯂꯣꯠꯇꯨꯅ ꯂꯩꯈꯤ꯫ ꯃꯍꯥꯛꯅ ꯆꯪꯈ꯭ꯔꯕꯒꯤ ꯃꯇꯨꯡꯗ ꯃꯇꯝ ꯈꯔ ꯂꯩꯔꯕ ꯇꯨꯡꯗ ꯂꯩꯁꯥꯕꯤ ꯑꯃ ꯃꯈꯨꯠꯇ ꯏꯁꯤꯡ ꯄꯥꯇ꯭ꯔ ꯑꯃ ꯄꯥꯏꯔꯗꯨꯅ ꯂꯣꯛ ꯑꯗꯨꯗ ꯏꯁꯤꯡ ꯁꯣꯛꯂꯝꯃꯤ꯫ ꯏꯁꯤꯡꯗꯨ ꯁꯣꯛꯂꯒ ꯃꯍꯥꯛ ꯁꯨꯔꯨꯡ ꯑꯗꯨꯗ ꯑꯃꯨꯛ ꯆꯪꯈꯤ꯫ ꯃꯐꯝ ꯑꯗꯨ ꯇꯥꯏꯕꯪ ꯃꯤꯑꯣꯏꯕ ꯀꯅꯥ ꯑꯃꯠꯇ ꯂꯩꯇꯕ ꯃꯐꯝꯅꯤ꯫ ꯃꯈꯣꯏ ꯑꯅꯤ ꯎ ꯑꯆꯧꯕ ꯑꯋꯥꯡꯕ ꯑꯃꯒꯤ ꯃꯈꯣꯡꯗ ꯑꯍꯤꯡꯗꯨ ꯂꯩꯔꯝꯃꯤ꯫ ꯃꯈꯣꯏ ꯑꯅꯤꯁꯤ ꯑꯃꯅ ꯑꯃꯨꯛ ꯇꯨꯝꯂꯒ ꯑꯃꯅ ꯑꯃꯨꯛ ꯁꯪ ꯇꯧꯗꯨꯅ ꯃꯈꯣꯏ ꯑꯅꯤ ꯇꯨꯝꯅꯔꯝꯃꯤ꯫ ꯃꯈꯣꯏꯅ ꯇꯨꯝꯕ ꯃꯇꯝ ꯑꯗꯨꯗ ꯃꯃꯪꯗ ꯎ ꯄꯥꯝꯕꯤ ꯑꯗꯨꯗ ꯃꯤ ꯑꯁꯤꯕ ꯃꯌꯥꯝ ꯍꯩ ꯄꯥꯟꯕꯒꯨꯝ ꯎꯗꯨꯗ ꯄꯥꯟꯗꯨꯅ ꯂꯩꯔꯝꯃꯤ꯫ ꯃꯃꯪ ꯑꯗꯨꯗ ꯄꯥꯜꯂꯤꯕ ꯎꯍꯩꯁꯤꯡ ꯑꯗꯨꯅ ꯃꯊ꯭ꯋꯥꯏ ꯅꯨꯡꯉꯥꯏꯇꯅ ꯍꯥꯏꯅꯔꯛꯈꯤ, "ꯏꯇꯥꯎꯁꯥ, ꯎꯈꯣꯡ ꯑꯁꯤꯗ ꯇꯨꯝꯂꯤꯕ ꯅꯤꯄꯥ ꯑꯅꯤꯁꯤꯒꯤ ꯈꯟꯕꯗ ꯑꯩꯗꯤ ꯌꯥꯝꯅ ꯅꯨꯡꯉꯥꯏꯇꯦ꯫ ꯃꯈꯣꯏ ꯑꯅꯤꯁꯤ ꯈꯪꯗꯕꯗꯒꯤ ꯑꯋꯥꯕ ꯇꯥꯗꯨꯅ ꯁꯤꯕ ꯇꯥꯔꯦ꯫ ꯃꯈꯣꯏ ꯑꯅꯤꯁꯤꯒꯤ ꯃꯊ꯭ꯋꯥꯏ ꯍꯤꯡꯖꯅꯕ ꯑꯩꯈꯣꯏꯅ ꯀꯔꯤ ꯎꯄꯥꯏ ꯇꯧꯁꯤꯒꯦ ꯈꯟꯅꯁꯤ" ꯍꯥꯏꯗꯨꯅ ꯎꯍꯩ ꯑꯃꯅ ꯍꯧꯗꯣꯔꯛꯈꯤ꯫ ꯃꯥꯒꯤ ꯋꯥꯗꯨ ꯇꯥꯔꯒ ꯎꯍꯩ ꯃꯌꯥꯝ ꯑꯗꯨꯅ ꯈꯨꯝꯂꯛꯈꯤ, ꯆꯨꯝꯃꯤ, ꯆꯨꯝꯃꯤ, ꯃꯈꯣꯏ ꯑꯅꯤꯁꯤꯕꯨ ꯑꯩꯈꯣꯏꯅ ꯀꯟꯗꯨꯅ ꯊꯝꯖꯕ ꯉꯝꯂꯕ ꯑꯃꯗꯤ ꯃꯈꯣꯏꯒꯤ ꯎꯄꯥꯏ ꯇꯧꯍꯧꯗ꯭ꯔꯕꯗꯤ ꯃꯈꯣꯏꯁꯨ ꯑꯩꯈꯣꯏꯒꯨꯝꯅ ꯎꯍꯩ ꯑꯣꯏꯗꯨꯅ ꯄꯥꯟꯗꯨꯅ ꯑꯩꯈꯣꯏꯒꯤ ꯃꯔꯛꯇ ꯌꯥꯎꯗꯨꯅ ꯂꯩꯕ ꯇꯥꯔꯦ꯫ ꯑꯗꯨꯝ ꯇꯧꯈ꯭ꯔꯕꯗꯤ ꯑꯩꯈꯣꯏ ꯃꯌꯥꯝꯁꯨ ꯃꯥꯡꯖꯕ ꯇꯥꯔꯦ꯫ ꯑꯗꯨꯅ ꯑꯩꯈꯣꯏ ꯄꯨꯝꯅꯃꯛ ꯃꯈꯣꯏ ꯑꯅꯤꯒꯤ ꯃꯇꯦꯡ ꯄꯥꯡꯗꯨꯅ ꯐꯠꯇ꯭ꯔꯕ ꯍꯤꯡꯆꯥꯕꯤ ꯑꯁꯤ ꯍꯥꯠꯅꯕ ꯍꯣꯠꯅꯁꯤ ꯉꯥꯡꯅꯔꯛꯈꯤ꯫ ꯑꯃꯅ ꯑꯃꯨꯛ ꯍꯥꯏꯔꯛꯏ, "ꯑꯗꯨ ꯑꯣꯏꯔꯕꯗꯤ ꯃꯈꯣꯏꯗ ꯑꯩꯈꯣꯏꯅ ꯀꯔꯝꯅ ꯃꯇꯦꯡ ꯄꯥꯡꯗꯨꯅ ꯃꯈꯣꯏ ꯑꯅꯤꯅ ꯃꯥꯕꯨ ꯍꯥꯠꯇꯨꯅ ꯈꯨꯂꯥꯛꯄꯒꯤ ꯃꯆꯥꯅꯨꯄꯤ ꯑꯁꯤꯕꯨ ꯀꯟꯗꯨꯅ ꯑꯩꯈꯣꯏ ꯃꯌꯥꯝꯁꯨ ꯍꯤꯡꯒꯠꯄ ꯉꯝꯒꯅꯤ?" ꯍꯥꯏꯅꯔꯛꯈꯤ꯫ ꯃꯗꯨꯗ ꯑꯃꯅ ꯑꯃꯨꯛ ꯍꯥꯏꯔꯛꯈꯤ, "ꯃꯈꯣꯏ ꯑꯅꯤꯗ ꯑꯩꯈꯣꯏꯅ ꯋꯥ ꯉꯥꯡꯗꯨꯅ ꯇꯥꯛꯄ ꯌꯥꯗꯕ ꯑꯁꯤꯅ ꯑꯔꯨꯕ ꯑꯃꯗꯤ ꯑꯣꯏꯔꯦ꯫ ꯑꯗꯨꯕꯨ ꯃꯈꯣꯏꯒꯤ ꯃꯃꯥꯡꯗ ꯑꯩꯅ ꯈꯪꯕ ꯄꯨꯝꯅꯃꯛ ꯇꯥꯛꯊꯣꯛꯂꯁꯤ꯫ ꯃꯍꯥꯛꯅ ꯅꯨꯃꯤꯠ ꯈꯨꯗꯤꯡꯒꯤ ꯃꯆꯤꯟꯖꯥꯛ ꯊꯤꯕ ꯆꯠꯈ꯭ꯔꯤꯉꯩꯗ ꯃꯈꯣꯏ ꯑꯅꯤ ꯑꯁꯤꯅ ꯂꯣꯛꯄꯥꯟꯗ ꯍꯧꯔꯤꯕ ꯎ ꯊꯝꯕꯥꯜ ꯄꯥꯝꯕꯤꯗ ꯁꯥꯠꯂꯤꯕ ꯎ ꯊꯝꯕꯥꯜ ꯑꯁꯤꯕꯨ ꯍꯦꯛꯇꯨꯅ ꯄꯣꯔꯛꯂꯒ ꯂꯣꯛꯇ ꯆꯦꯜꯂꯤꯕ ꯏꯁꯤꯡ ꯃꯅꯨꯡꯗ ꯊꯝꯕꯥꯜ ꯑꯁꯤꯕꯨ ꯅꯝꯁꯤꯟꯗꯨꯅ ꯊꯝꯒꯅꯤ꯫ ꯑꯗꯨꯒ ꯃꯥꯅ ꯌꯣꯡ ꯑꯣꯜꯍꯟꯗꯨꯅ ꯊꯝꯂꯤꯕ ꯈꯨꯂꯥꯛꯄꯒꯤ ꯃꯆꯥ ꯏꯕꯦꯝꯃ ꯑꯁꯤꯕꯨꯅ ꯂꯣꯛ ꯑꯁꯤꯒꯤ ꯆꯤꯡꯊꯛꯇ ꯄꯨꯈ꯭ꯔꯤ ꯃꯆꯥ ꯑꯅꯤꯈꯛ ꯂꯩꯔꯤꯕ ꯑꯗꯨꯒꯤ ꯏꯁꯤꯡꯗꯨ ꯇꯣꯉꯥꯟ ꯇꯣꯉꯥꯟꯅ ꯇꯨꯝꯕꯥꯁꯤꯡꯅ ꯁꯣꯛꯇꯨꯅ ꯊꯝꯒꯅꯤ꯫ ꯃꯤ ꯑꯣꯟꯅꯕ ꯇꯨꯝꯕꯥꯒꯤ ꯏꯁꯤꯡ ꯑꯗꯨꯅ ꯌꯣꯡ ꯑꯁꯤꯕꯨ ꯆꯥꯏꯁꯤꯟꯗꯨꯅ ꯃꯤ ꯑꯣꯜꯍꯟꯒꯅꯤ꯫ ꯑꯗꯨꯒ ꯃꯈꯣꯏ ꯑꯍꯨꯝ ꯆꯪꯗꯨꯅ ꯃꯥꯕꯨ ꯍꯥꯠꯂꯕꯗꯤ ꯁꯣꯏꯗꯅ ꯉꯝꯒꯅꯤ꯫" ꯑꯃꯅ ꯑꯃꯨꯛ ꯍꯥꯏꯔꯛꯏ, "ꯃꯈꯣꯏ ꯑꯅꯤꯈꯛꯇꯅꯗꯤ ꯉꯝꯂꯣꯏ, ꯑꯍꯨꯝ ꯁꯨꯗ꯭ꯔꯕꯗꯤ꯫" ꯑꯃꯅ ꯑꯃꯨꯛ ꯍꯪꯂꯛꯏ, "ꯀꯔꯝꯅꯅꯣ?" ꯃꯗꯨꯗ ꯑꯃꯅ ꯈꯨꯝꯂꯛꯈꯤ, "ꯑꯃꯅ ꯎ ꯊꯝꯕꯥꯜ ꯑꯁꯤ ꯏꯁꯤꯡ ꯃꯅꯨꯡꯗ ꯊꯝꯗꯨꯅ ꯅꯨꯡꯄꯥꯛꯇ ꯅꯟꯗꯨꯅ ꯊꯝꯒꯅꯤ꯫ ꯅꯜꯂꯤꯕ ꯅꯨꯡꯄꯥꯛ ꯑꯗꯨꯒꯤ ꯃꯊꯛꯇ ꯊꯔꯥꯏ ꯀꯣꯛꯄꯤ ꯑꯃ ꯏꯁꯤꯡꯗꯒꯤ ꯀꯥꯈꯠꯂꯛꯀꯅꯤ꯫ ꯃꯗꯨꯕꯨ ꯃꯤ ꯑꯃꯅ ꯐꯥꯒꯗꯧꯕꯅꯤ꯫ ꯑꯃꯅ ꯅꯨꯡ ꯑꯃ ꯄꯥꯏꯔꯒ ꯊꯔꯥꯏ ꯀꯣꯛꯄꯤꯗꯨ ꯅꯨꯡꯗꯨꯅ ꯊꯣꯝꯗꯨꯅ ꯍꯥꯠꯀꯗꯧꯕꯅꯤ꯫ ꯃꯗꯨ ꯅꯠꯇ꯭ꯔꯕꯗꯤ ꯃꯥꯕꯨ ꯍꯥꯠꯄ ꯉꯝꯂꯣꯏ꯫ ꯑꯁꯨꯝꯅ ꯃꯈꯣꯏ ꯑꯅꯤꯅ ꯁꯤꯟꯅ ꯁꯤꯟꯅꯗꯨꯅ ꯇꯨꯝꯂꯤꯕꯗꯨꯒꯤ ꯃꯃꯪꯗ ꯃꯈꯣꯏꯅ ꯇꯥꯛꯂꯝꯃꯤ꯫ ꯃꯈꯣꯏ ꯑꯅꯤ ꯅꯣꯡꯉꯥꯜꯂꯕꯗ ꯃꯃꯪꯒꯤ ꯋꯥꯔꯤꯗꯨ ꯇꯝꯅꯗꯨꯅ ꯋꯥ ꯈꯟꯅꯔꯛꯈꯤ꯫ "ꯏꯇꯥꯎ, ꯑꯩꯈꯣꯏ ꯑꯅꯤ ꯁꯨꯔꯨꯡꯁꯤ ꯆꯪꯕ ꯌꯥꯗ꯭ꯔꯤ꯫ ꯑꯩꯈꯣꯏꯅ ꯂꯣꯛꯄꯥꯟ ꯑꯁꯤꯗ ꯑꯁꯨꯝ ꯀꯥꯈꯠꯇꯨꯅ ꯄꯨꯈ꯭ꯔꯤ ꯂꯩꯕ꯭ꯔꯥ ꯍꯥꯏꯕ ꯑꯃ ꯍꯥꯟꯅ ꯊꯤꯔꯨꯁꯤ꯫ ꯂꯩꯔꯝꯕ ꯇꯥꯔꯕꯗꯤ ꯃꯪ ꯑꯗꯨ ꯆꯨꯝꯕ ꯇꯥꯕꯅꯤ꯫" ꯑꯁꯨꯝꯅ ꯈꯟꯅꯗꯨꯅ ꯍꯤꯡꯆꯥꯕꯤꯗꯨ ꯁꯨꯔꯨꯡꯗꯒꯤ ꯆꯠꯊꯣꯛꯄ ꯉꯥꯏꯗꯨꯅ ꯂꯣꯠꯇꯨꯅ ꯂꯩꯈꯤ꯫ ꯑꯌꯨꯛꯀꯤ ꯆꯥꯕ ꯊꯛꯄ ꯂꯣꯏꯔꯗꯨꯅ ꯍꯤꯡꯆꯥꯕꯤꯗꯨ ꯁꯨꯔꯨꯡꯗꯒꯤ ꯊꯣꯛꯂꯛꯂꯦ꯫ ꯃꯍꯥꯛꯅ ꯂꯣꯛ ꯑꯗꯨꯗ ꯀꯨꯝꯂꯒ ꯃꯥꯅ ꯊꯝꯂꯤꯕꯗꯨ ꯑꯁꯣꯏ ꯑꯉꯥꯝ ꯌꯦꯡꯂꯝꯃꯤ꯫ ꯎ ꯊꯝꯕꯥꯜ ꯑꯗꯨꯕꯨꯁꯨ ꯌꯦꯡꯂꯝꯃꯤ꯫ ꯑꯗꯨꯒ ꯃꯍꯥꯛ ꯍꯤꯡꯆꯥꯕꯤꯒꯤ ꯁꯛꯇꯝ ꯂꯧꯔꯒ ꯄꯥꯏꯗꯨꯅ ꯆꯠꯈ꯭ꯔꯦ꯫ ꯃꯥꯅ ꯆꯠꯈ꯭ꯔꯕꯗ ꯃꯈꯣꯏ ꯑꯅꯤꯃꯛ ꯂꯣꯠꯄꯗꯒꯤ ꯊꯣꯛꯂꯛꯇꯨꯅ ꯑꯋꯥꯡꯕ ꯆꯤꯡꯗꯣꯜ ꯀꯥꯕ ꯍꯧꯔꯛꯂꯦ꯫ ꯃꯈꯣꯏ ꯌꯥꯝꯅ ꯋꯥꯅ ꯆꯤꯡꯗꯣꯜ ꯌꯧꯔꯕꯗ ꯃꯐꯝꯗꯨ ꯌꯥꯝꯅ ꯐꯖꯕ ꯂꯝꯄꯥꯛ ꯑꯃ ꯊꯦꯡꯅꯈꯤ꯫ ꯃꯐꯝꯗꯨ ꯍꯥꯟꯅ ꯃꯤ ꯂꯩꯔꯝꯕꯒꯤ ꯄꯣꯠ ꯆꯩ ꯃꯌꯥꯝ ꯑꯃ ꯂꯩꯔꯝꯈꯤ꯫ ꯃꯈꯣꯏ ꯑꯅꯤꯅ ꯀꯣꯏꯆꯠ ꯆꯠꯇꯨꯅ ꯌꯦꯡꯂꯛꯄꯗ ꯄꯨꯈ꯭ꯔꯤ ꯃꯆꯥ ꯑꯅꯤꯈꯛ ꯀꯔꯤꯒꯨꯝꯕ ꯅꯥꯄꯤ ꯃꯅꯥ ꯑꯃ ꯐꯥꯎꯕ ꯇꯥꯗꯅ ꯏꯁꯤꯡꯗꯨ ꯐ꯭ꯔꯤ ꯐ꯭ꯔꯤ ꯂꯪꯅ ꯂꯨꯅ ꯂꯩꯕ ꯊꯦꯡꯅꯈꯤ꯫ ꯏꯁꯤꯡꯗꯨ ꯍꯦꯛ ꯁꯣꯛꯀꯦ ꯇꯧꯕꯗ ꯄꯨꯈ꯭ꯔꯤ ꯑꯗꯨꯗꯒꯤ ꯃꯁꯛꯇꯤ ꯎꯗꯅ ꯑꯁꯨꯝꯅ ꯍꯥꯏꯔꯛꯈꯤ, "ꯅꯈꯣꯏ ꯑꯅꯤꯅ ꯀꯔꯤꯒꯤꯗꯃꯛ ꯏꯁꯤꯡꯁꯦ ꯁꯣꯛꯀꯗꯧꯔꯤꯕꯅꯣ? ꯄꯨꯈ꯭ꯔꯤ ꯑꯁꯤꯒꯤ ꯃꯄꯨꯒꯤ ꯃꯐꯝꯗ ꯇꯥꯛꯇꯅ ꯀꯔꯤꯒꯤ ꯑꯗꯨꯛ ꯊꯧꯁꯥꯗ꯭ꯔꯤꯕꯅꯣ?" ꯋꯥꯗꯨ ꯇꯥꯔꯒ ꯃꯇꯥꯎ ꯃꯈꯦꯡꯅ ꯃꯈꯨꯠ ꯑꯅꯤ ꯂꯣꯟꯅꯔꯗꯨꯅ ꯈꯨꯔꯨꯝꯖꯔꯛꯈꯤ꯫ "ꯃꯐꯝ ꯑꯁꯤꯕꯨ ꯀꯣꯟꯕꯤꯔꯤꯕ ꯏꯕꯨꯡꯉꯣ ꯏꯕꯦꯝꯃ, ꯅꯅꯥꯏ ꯑꯩꯈꯣꯏ ꯑꯅꯤꯅ ꯈꯨꯔꯨꯝꯖꯔꯤ꯫ ꯅꯅꯥꯏ ꯑꯩꯈꯣꯏꯗꯤ ꯑꯉꯥꯡ ꯑꯣꯏꯕꯗꯒꯤ ꯋꯥꯔꯤ ꯇꯥꯖꯍꯧꯗ꯭ꯔꯦ꯫ ꯑꯗꯨꯅ ꯅꯐꯝꯗ ꯑꯁꯣꯏꯕꯁꯤ ꯑꯣꯏꯈ꯭ꯔꯕꯅꯤ꯫ ꯅꯅꯥꯏ ꯑꯩꯈꯣꯏ ꯑꯅꯤꯕꯨ ꯉꯥꯛꯄꯤꯌꯨ꯫ ꯑꯩꯈꯣꯏꯅ ꯄꯨꯈ꯭ꯔꯤ ꯑꯅꯤꯁꯤꯕꯨ ꯁꯦꯟꯅꯕꯤꯔꯤꯕ ꯏꯕꯨꯡꯉꯣ ꯏꯕꯦꯝꯃ ꯑꯣꯏꯔꯕꯁꯨ ꯅꯐꯝꯗꯒꯤ ꯏꯁꯤꯡ ꯈꯔꯗꯪ ꯅꯤꯖꯔꯤ꯫ ꯃꯔꯝꯗꯤ ꯃꯐꯝ ꯑꯁꯤꯗ ꯂꯩꯔꯝꯕ ꯖꯤꯕ ꯄꯨꯝꯅꯃꯛ ꯍꯤꯡꯆꯥꯕꯤ ꯑꯁꯤꯅ ꯂꯣꯏꯅ ꯍꯤꯡꯅ ꯍꯤꯡꯅ ꯆꯥꯊꯣꯛꯄꯤꯈ꯭ꯔꯦ꯫ ꯑꯗꯨꯅ ꯃꯌꯥꯝꯁꯤꯒꯤ ꯎꯄꯥꯏꯒꯤꯗꯃꯛ ꯅꯐꯝꯗ ꯍꯤꯡꯒꯠꯄ ꯉꯝꯕ ꯏꯁꯤꯡꯒ ꯂꯣꯏꯅꯅ ꯌꯣꯡ ꯑꯣꯟꯈ꯭ꯔꯕꯤ ꯈꯨꯂꯥꯛꯄꯒꯤ ꯃꯆꯥꯅꯨꯄꯤꯕꯨꯁꯨ ꯃꯤ ꯑꯣꯜꯍꯟꯕ ꯉꯝꯕ ꯏꯁꯤꯡꯁꯨ ꯄꯤꯅꯕꯤꯌꯨ꯫ ꯅꯅꯥꯏ ꯑꯩꯈꯣꯏ ꯑꯅꯤꯅ ꯅꯐꯝꯗ ꯈꯨꯔꯨꯝꯗꯨꯅ ꯅꯤꯖꯔꯤ꯫" ꯃꯈꯣꯏ ꯑꯅꯤꯒꯤ ꯋꯥꯗꯨ ꯇꯥꯔꯒ ꯉꯥꯡꯂꯛꯏꯕ ꯑꯗꯨꯅ ꯈꯨꯝꯂꯛꯈꯤ, "ꯑꯗꯨꯝꯅ ꯆꯪꯖꯔꯕꯗꯤ ꯑꯩꯁꯨ ꯌꯥꯔꯦ, ꯏꯁꯤꯡ ꯁꯣꯛꯆꯔꯣ꯫" ꯃꯈꯣꯏ ꯑꯅꯤꯅ ꯏꯁꯤꯡꯗꯨ ꯁꯣꯛꯆꯔꯦ꯫ ꯑꯗꯨꯒ ꯑꯁꯨꯝꯅ ꯈꯟꯅꯈꯤ, "ꯍꯧꯖꯤꯛ ꯑꯩꯈꯣꯏ ꯑꯅꯤ ꯃꯐꯝꯗꯨꯗ ꯑꯃꯨꯛ ꯍꯟꯕꯗ ꯍꯤꯡꯆꯥꯕꯤꯅ ꯂꯥꯛꯄꯅ ꯍꯥꯜꯂꯒꯅꯤ꯫ ꯑꯗꯨꯅ ꯉꯁꯤ ꯑꯍꯤꯡꯗꯤ ꯃꯐꯝꯁꯤꯗ ꯂꯦꯛꯂꯁꯤ꯫ ꯅꯣꯡꯉꯥꯜꯂꯒ ꯍꯤꯡꯆꯥꯕꯤꯅ ꯆꯠꯊꯣꯛꯈꯤꯕ ꯃꯇꯝ ꯌꯦꯡꯂꯒ ꯆꯠꯂꯁꯤ" ꯈꯟꯅꯗꯨꯅ ꯃꯐꯝ ꯑꯗꯨꯗ ꯃꯈꯣꯏ ꯑꯅꯤ ꯑꯍꯤꯡ ꯂꯩꯅꯕ ꯊꯧꯔꯥꯡ ꯇꯧꯔꯦ꯫ ꯑꯍꯤꯡ ꯑꯣꯏꯁꯤꯜꯂꯛꯂꯕ ꯃꯇꯝꯗ ꯃꯤ ꯅꯥꯍꯦꯕꯒꯤ ꯈꯣꯟꯖꯦꯜ ꯉꯥꯛꯇ ꯇꯥꯔꯛꯈꯤ꯫ ꯃꯈꯣꯏ ꯑꯅꯤ ꯇꯨꯝꯕ ꯌꯥꯈꯤꯗ꯭ꯔꯦ꯫ ꯃꯈꯣꯏ ꯑꯅꯤꯃꯛ ꯃꯊ꯭ꯋꯥꯏꯗꯨ ꯌꯥꯝꯅ ꯅꯨꯡꯉꯥꯏꯈꯤꯗ꯭ꯔꯦ꯫ ꯈꯨꯂꯥꯛꯄꯒꯤ ꯃꯆꯥꯗꯨꯅ, "ꯏꯇꯥꯎ, ꯑꯩꯒꯤ ꯅꯨꯡꯁꯤꯖꯔꯕꯤ ꯃꯍꯥꯛꯁꯨ ꯃꯁꯤꯒꯤ ꯍꯤꯡꯆꯥꯕꯤ ꯑꯁꯤꯅ ꯁꯣꯏꯗꯅ ꯐꯥꯗꯨꯅ ꯆꯥꯊꯣꯛꯂꯝꯕ ꯇꯥꯔꯦ꯫ ꯑꯩꯍꯥꯛ ꯃꯍꯥꯛꯄꯨ ꯂꯩꯔꯝꯒꯅꯤ ꯍꯥꯏꯕꯁꯤ ꯊꯥꯖꯔꯛꯇ꯭ꯔꯦ" ꯍꯥꯏꯔꯛꯈꯤ꯫ ꯃꯊ꯭ꯋꯥꯏ ꯌꯥꯝꯅ ꯅꯨꯡꯉꯥꯏꯔꯛꯇ꯭ꯔꯦ꯫ ꯃꯈꯣꯏ ꯑꯅꯤꯅ ꯃꯐꯝ ꯑꯗꯨꯗ ꯂꯩꯔꯝꯕ ꯃꯤꯁꯤꯡ ꯑꯗꯨꯅ ꯁꯤꯖꯤꯟꯅꯔꯝꯕ ꯊꯥꯡ ꯁꯤꯡꯖꯪ ꯑꯐꯕ ꯈꯟꯗꯨꯅ ꯐꯖꯅ ꯐꯦꯡꯂꯦ꯫ ꯑꯗꯨꯒ ꯍꯤꯡꯆꯥꯕꯤꯅ ꯆꯠꯊꯣꯛꯂꯝꯂꯅꯤ ꯍꯥꯏꯕ ꯇꯥꯟꯖꯥꯗ ꯃꯈꯣꯏꯅ ꯍꯥꯟꯅ ꯑꯍꯤꯡ ꯂꯦꯛꯂꯝꯕ ꯃꯐꯝꯗꯨꯗ ꯊꯨꯡꯂꯔꯦ꯫ ꯎꯗꯨꯒꯤ ꯃꯈꯣꯡꯗ ꯄꯣꯠꯁꯤꯡꯗꯨ ꯊꯝꯂꯒ ꯂꯣꯠꯇꯨꯅ ꯂꯩꯈ꯭ꯔꯦ꯫ ꯅꯨꯃꯤꯠ ꯑꯗꯨ ꯍꯤꯡꯆꯥꯕꯤꯗꯨ ꯁꯥꯃꯨ ꯑꯆꯧꯕ ꯑꯃꯒ ꯊꯦꯡꯅꯕꯗ ꯃꯈꯣꯏ ꯑꯅꯤ ꯉꯝꯅꯗꯕꯗꯒꯤ ꯌꯥꯝꯅ ꯁꯥꯎꯅ ꯀꯔꯤꯒꯨꯝꯕ ꯑꯃꯠꯇ ꯄꯨꯔꯛꯇꯅ ꯍꯜꯂꯛꯈꯤ꯫ ꯃꯥꯅ ꯍꯜꯂꯛꯄꯒ ꯍꯥꯟꯅꯒꯤ ꯃꯇꯧꯒꯨꯝ ꯂꯣꯛ ꯑꯗꯨꯗ ꯂꯩꯁꯥꯕꯤ ꯐꯖꯈ꯭ꯔꯕꯤ ꯑꯃꯒꯤ ꯁꯛꯇꯝꯗ ꯏꯔꯨꯖꯕ ꯆꯠꯂꯤ꯫ ꯃꯈꯨꯠꯇ ꯄꯥꯇ꯭ꯔ ꯑꯃ ꯄꯥꯏꯔꯗꯨꯅ ꯏꯁꯤꯡ ꯁꯣꯛꯏ꯫ ꯃꯥꯅ ꯊꯝꯂꯤꯕ ꯊꯔꯥꯏ ꯀꯣꯛꯄꯤꯗꯨꯅꯤ ꯃꯥꯅ ꯍꯦꯛ ꯍꯦꯛ ꯌꯦꯡꯂꯤꯕꯗꯨ꯫ ꯃꯍꯥꯛ ꯁꯨꯔꯨꯡꯗ ꯆꯪꯈ꯭ꯔꯕ ꯃꯇꯨꯡꯗ ꯃꯈꯣꯏ ꯑꯅꯤꯅ ꯅꯍꯥꯟ ꯄꯨꯔꯛꯈꯤꯕ ꯆꯦꯡꯄꯥꯛꯇꯨ ꯆꯥꯔꯗꯨꯅ ꯃꯈꯣꯏ ꯑꯅꯤ ꯂꯦꯟꯈꯤ꯫ ꯅꯣꯡ ꯍꯦꯛ ꯉꯥꯟꯕꯒ ꯃꯈꯣꯏ ꯑꯅꯤ ꯆꯥꯕ ꯌꯥꯕ ꯈꯔ ꯆꯥꯔꯒ, "ꯉꯁꯤꯗꯤ ꯏꯇꯥꯎ, ꯑꯩꯈꯣꯏ ꯑꯅꯤ ꯃꯤ ꯑꯣꯟꯅꯕ ꯏꯁꯤꯡꯁꯤ ꯄꯨꯔꯗꯨꯅ ꯁꯨꯔꯨꯡ ꯍꯥꯟꯅ ꯆꯪꯗꯨꯅ ꯈꯨꯂꯥꯛꯄꯒꯤ ꯃꯆꯥꯅꯨꯄꯤ ꯑꯁꯤꯕꯨ ꯍꯥꯟꯅ ꯃꯤ ꯑꯣꯜꯍꯟꯗꯨꯅ ꯑꯩꯈꯣꯏꯒꯤ ꯏꯇꯦꯡ ꯄꯥꯡꯍꯟꯁꯤ" ꯍꯥꯏꯅꯈꯤ꯫ ꯍꯤꯡꯆꯥꯕꯤ ꯄꯥꯏꯈ꯭ꯔꯕꯗ ꯃꯈꯣꯏ ꯑꯅꯤꯅ ꯊꯨꯅ ꯁꯨꯔꯨꯡ ꯆꯪꯈ꯭ꯔꯦ꯫ ꯁꯨꯔꯨꯡ ꯑꯗꯨꯗ ꯍꯤꯡꯆꯥꯕꯤꯅ ꯂꯩꯔꯝꯂꯤꯕꯁꯤ ꯅꯤꯡꯊꯧꯒꯤ ꯀꯣꯅꯨꯡꯒꯨꯝ ꯌꯥꯝꯅ ꯅꯤꯡꯊꯤꯅ ꯂꯩꯔꯝꯈꯤ꯫ ꯃꯤ ꯃꯌꯥꯝ ꯆꯥꯈꯤꯕꯒꯤ ꯁꯅꯥ ꯂꯨꯄꯥ ꯀꯌꯥꯁꯨ ꯄꯩꯁꯤꯟꯗꯨꯅ ꯊꯅꯝꯈꯤ꯫ ꯑꯗꯨꯒ ꯌꯣꯡ ꯑꯃꯣꯝ ꯑꯃ ꯃꯈ꯭ꯋꯥꯡꯗ ꯌꯣꯠꯂꯤ ꯊꯨꯔꯗꯨꯅ ꯑꯆꯧꯕ ꯎꯆꯨꯛ ꯑꯃꯗ ꯄꯨꯟꯗꯨꯅ ꯂꯩꯔꯝꯈꯤ꯫ ꯃꯗꯨ ꯃꯇꯥꯎ ꯃꯈꯦꯡꯅ ꯊꯦꯡꯅꯔꯦ꯫ ꯌꯣꯡ ꯑꯗꯨ ꯃꯈꯦꯡꯅ ꯎꯕꯗ ꯌꯥꯝꯅ ꯅꯨꯡꯁꯤꯖꯔꯝꯃꯤ꯫ ꯌꯣꯡ ꯑꯗꯨꯅꯁꯨ ꯇꯥꯏꯕꯪ ꯃꯤ ꯃꯈꯦꯡꯕꯨ ꯎꯖꯕꯗ ꯌꯣꯡ ꯑꯣꯜꯂꯕꯤ ꯈꯨꯂꯥꯛꯄꯒꯤ ꯃꯆꯥꯅꯨꯄꯤ ꯑꯗꯨꯅ ꯃꯃꯤꯠꯇ ꯃꯄꯤ ꯑꯔꯛꯄ ꯂꯩꯇꯅ ꯁꯤꯟꯊꯔꯛꯈꯤ꯫ ꯃꯈꯦꯡꯅ ꯌꯣꯡꯒꯤ ꯄꯨꯜꯂꯤꯕ ꯌꯣꯠꯇꯨ ꯊꯥꯗꯣꯛꯄꯤꯔꯦ꯫ ꯑꯗꯨꯒ ꯃꯤ ꯑꯣꯟꯅꯕ ꯏꯁꯤꯡꯗꯨ ꯈꯤꯛꯄꯤꯔꯦ꯫ ꯍꯧꯖꯤꯛꯇꯤ ꯌꯣꯡ ꯑꯗꯨ ꯂꯩꯁꯥꯕꯤ ꯑꯃ ꯑꯣꯜꯂꯛꯂꯦ꯫ ꯃꯍꯥꯛꯅ ꯃꯈꯦꯡꯗ ꯀꯞꯂꯗꯨꯅ ꯈꯨꯔꯨꯝꯖꯔꯛꯈꯤ꯫ ꯃꯥꯈꯦꯡꯅ ꯃꯥꯕꯨ ꯅꯨꯡꯁꯤꯅ ꯆꯤꯡꯈꯠꯄꯤꯔꯗꯨꯅ, "ꯏꯕꯦꯝꯃ, ꯍꯧꯖꯤꯛ ꯀꯞꯄꯒꯤ ꯃꯇꯝ ꯅꯠꯇꯦ꯫ ꯊꯨꯅ ꯁꯨꯔꯨꯡꯗꯒꯤ ꯊꯣꯛꯂꯁꯤ" ꯍꯥꯏꯗꯨꯅ ꯃꯈꯣꯏ ꯑꯍꯨꯝꯃꯛ ꯁꯨꯔꯨꯡ ꯃꯄꯥꯟ ꯊꯣꯛꯂꯛꯂꯦ꯫ ꯃꯇꯝ ꯑꯗꯨꯗ ꯍꯤꯡꯆꯥꯕꯤꯗꯨꯅ ꯉꯔꯥꯡ ꯍꯥꯠꯄ ꯉꯝꯍꯧꯗꯕ ꯁꯥꯃꯨ ꯑꯗꯨꯕꯨ ꯍꯥꯠꯇ꯭ꯔꯕꯗꯤ ꯃꯍꯥꯛꯅ ꯑꯩꯅ ꯐꯥꯅꯤꯡꯕ ꯄꯨꯝꯅꯃꯛꯄꯨ ꯉꯥꯛꯇꯨꯅ ꯊꯝꯈꯤꯕꯅ ꯑꯩꯒꯤ ꯏꯅꯤꯡ ꯇꯧꯕ ꯉꯝꯗ꯭ꯔꯦ ꯈꯟꯗꯨꯅ ꯁꯥꯃꯨꯗꯨꯕꯨ ꯊꯤꯔꯛꯈꯤ꯫ ꯁꯥꯃꯨ ꯑꯗꯨꯅꯁꯨ ꯍꯤꯡꯆꯥꯕꯤꯁꯤ ꯃꯇꯧ ꯀꯔꯝꯅ ꯍꯥꯠꯀꯗꯒꯦ? ꯃꯍꯥꯛ ꯂꯩꯔꯕꯗꯤ ꯑꯩꯒꯤ ꯏꯆꯥ ꯏꯁꯨ, ꯃꯔꯨꯞ ꯃꯄꯥꯡ ꯄꯨꯝꯅꯃꯛ ꯅꯨꯡꯉꯥꯏꯅ ꯂꯩꯖꯕ ꯐꯪꯗ꯭ꯔꯦ ꯈꯟꯗꯨꯅ ꯃꯥꯕꯨ ꯂꯥꯛꯄ ꯉꯥꯏꯗꯨꯅ ꯂꯩꯈꯤ꯫ ꯍꯤꯡꯆꯥꯕꯤꯁꯤ ꯁꯥꯃꯨ ꯑꯁꯤꯅ ꯂꯥꯏꯅ ꯍꯥꯠꯄ ꯉꯝꯒꯗꯧꯕꯅꯤ, ꯑꯗꯨꯕꯨ ꯃꯥꯗꯤ ꯏꯁꯤꯡꯗ ꯂꯩꯔꯤꯕ ꯊꯔꯥꯏ ꯀꯣꯛꯄꯤ ꯑꯁꯤ ꯍꯥꯠꯇ꯭ꯔꯕꯗꯤ ꯃꯥꯕꯨ ꯍꯥꯠꯄ ꯉꯝꯗꯗꯨꯅ ꯂꯩꯔꯤꯕꯅꯤ꯫ ꯃꯈꯣꯏ ꯑꯍꯨꯝꯅ ꯃꯈꯨꯠꯇ ꯈꯨꯠꯂꯥꯏ ꯄꯥꯏꯅꯔꯗꯨꯅ ꯎ ꯊꯝꯕꯥꯜ ꯁꯥꯠꯂꯤꯕ ꯎ ꯄꯥꯝꯕꯤ ꯑꯗꯨꯒꯤ ꯃꯅꯥꯛꯇ ꯆꯪꯁꯤꯜꯂꯛꯇꯨꯅ ꯎꯗꯨꯒꯤ ꯃꯈꯣꯡ ꯑꯀꯣꯏꯕꯗ ꯈꯨꯠꯂꯥꯏ ꯊꯥꯕ ꯍꯧꯔꯛꯂꯦ꯫ ꯃꯇꯝ ꯑꯁꯤꯗ ꯍꯤꯡꯆꯥꯕꯤꯗꯨ ꯑꯣꯏ ꯊꯪꯕ ꯄꯥꯝꯕꯣꯝ ꯆꯣꯡꯕ ꯍꯧꯔꯛꯂꯦ꯫ ꯑꯣꯏ ꯊꯪꯕ ꯃꯤꯠꯁꯨ ꯆꯣꯡꯕ ꯍꯧꯔꯛꯂꯦ꯫ ꯁꯥꯃꯨ ꯑꯁꯤꯒ ꯑꯃꯅ ꯑꯃꯕꯨ ꯍꯥꯠꯇꯕ ꯌꯥꯗꯦ ꯈꯟꯅꯗꯨꯅ ꯑꯀꯟꯕ ꯂꯝꯕꯥ ꯇꯧꯔꯛꯂꯦ꯫ ꯏꯕꯦꯝꯃ ꯑꯍꯨꯏꯂꯥ ꯀꯧꯕꯤ ꯑꯁꯤꯁꯨ ꯃꯈ꯭ꯋꯥꯡꯗ ꯈ꯭ꯋꯥꯡꯆꯦꯠ ꯁꯦꯠꯆꯤꯟꯗꯨꯅ ꯃꯈꯣꯏ ꯑꯅꯤꯒꯤ ꯃꯇꯦꯡ ꯄꯥꯡꯂꯤ꯫ ꯃꯇꯝ ꯑꯁꯤꯗ ꯍꯤꯡꯆꯥꯕꯤ ꯃꯁꯥꯗ ꯈꯨꯗꯝ ꯐꯪꯂꯛꯈꯤ꯫ ꯑꯗꯨꯕꯨ ꯁꯥꯃꯨ ꯑꯗꯨꯒ ꯊꯥꯗꯣꯛꯅꯕ ꯌꯥꯈꯤꯗꯕꯅ ꯃꯥꯁꯨ ꯁꯥꯃꯨꯕꯨ ꯍꯥꯠꯅꯕ ꯀꯟꯅ ꯍꯣꯠꯅꯔꯤ꯫ ꯁꯥꯃꯨ ꯑꯗꯨꯅ ꯍꯤꯡꯆꯥꯕꯤꯒꯤ ꯃꯈ꯭ꯋꯥꯡꯗ ꯃꯅꯥꯇꯣꯟ ꯑꯗꯨꯅ ꯀꯟꯅ ꯀꯣꯠꯁꯤꯟꯗꯨꯅ ꯃꯌꯥ ꯑꯅꯤꯅ ꯃꯊꯕꯥꯛꯇ ꯊꯤꯜꯂꯤ꯫ ꯑꯗꯨꯕꯨ ꯍꯤꯡꯆꯥꯕꯤꯒꯤ ꯍꯛꯆꯥꯡꯅ ꯅꯨꯡ ꯍꯦꯛꯇ ꯑꯣꯟꯗꯨꯅ ꯂꯩꯈꯤꯕꯅ ꯎꯄꯥꯏ ꯂꯩꯇꯦ꯫ ꯑꯗꯨꯝ ꯑꯣꯏꯅꯃꯛ, ꯁꯥꯃꯨ ꯑꯗꯨꯅ ꯅꯨꯡ ꯑꯣꯏꯔꯤꯕ ꯍꯤꯡꯆꯥꯕꯤꯒꯤ ꯃꯈ꯭ꯋꯥꯡ ꯑꯗꯨꯕꯨꯗꯤ ꯊꯥꯗꯣꯛꯈꯤꯗꯦ꯫ ꯃꯇꯝ ꯑꯁꯤꯗ ꯎꯆꯤꯟ ꯅꯥꯆꯤꯟꯅ ꯎ ꯊꯝꯕꯥꯜ ꯄꯥꯜꯂꯤꯕ ꯄꯥꯝꯕꯤ ꯑꯗꯨ ꯇꯨꯔꯗꯨꯅ ꯊꯝꯕꯥꯜ ꯑꯃꯈꯛ ꯄꯥꯜꯂꯤꯕꯗꯨ ꯍꯦꯛꯇꯨꯅ ꯊꯨꯅ ꯍꯤꯡꯆꯥꯕꯤꯅ ꯅꯨꯃꯤꯠ ꯈꯨꯗꯤꯡ ꯏꯔꯨꯖꯔꯤꯕ ꯂꯣꯛ ꯑꯗꯨꯒꯤ ꯏꯁꯤꯡꯗ ꯀꯨꯝꯊꯔꯛꯂꯦ꯫ ꯃꯈꯣꯏ ꯑꯍꯨꯝꯅ ꯊꯝꯕꯥꯜ ꯑꯗꯨꯕꯨ ꯏꯁꯤꯡꯗ ꯂꯨꯞꯁꯤꯜꯂꯦ꯫ ꯑꯗꯨꯒ ꯑꯃꯅ ꯅꯨꯡꯄꯥꯛ ꯑꯆꯧꯕ ꯑꯃ ꯄꯨꯔꯛꯇꯨꯅ ꯅꯟꯁꯤꯜꯂꯦ꯫ ꯃꯇꯝꯗꯨꯗ ꯊꯔꯥꯏ ꯀꯣꯛꯄꯤ ꯑꯃ ꯅꯜꯂꯤꯕ ꯅꯨꯡꯄꯥꯛ ꯃꯊꯛꯇ ꯀꯥꯈꯠꯂꯛꯈꯤ꯫ ꯃꯗꯨ ꯑꯍꯣꯏꯂꯥ ꯀꯧꯕꯤ ꯏꯕꯦꯝꯃ ꯑꯗꯨꯅ ꯐꯥꯔꯦ꯫ ꯃꯇꯝꯗꯨꯗ ꯍꯤꯡꯆꯥꯕꯤꯒꯤ ꯃꯄꯥꯡꯒꯟꯗꯨ ꯈꯪꯁꯣꯟ ꯁꯣꯟꯖꯤꯜꯂꯛꯈꯤ꯫ ꯑꯋꯤꯂꯥꯅ ꯐꯥꯔꯤꯕ ꯊꯔꯥꯏ ꯀꯣꯛꯄꯤꯗꯨ ꯅꯥꯟꯊꯣꯛꯍꯟꯒꯅꯨ, ꯀꯟꯅ ꯄꯥꯏꯌꯨ ꯍꯥꯏꯔꯒ ꯃꯈꯦꯡ ꯀꯧꯕ ꯏꯕꯨꯡꯉꯣꯅ ꯅꯨꯡ ꯑꯃ ꯄꯥꯏꯔꯒ ꯊꯝꯕꯥꯜꯕꯨ ꯅꯟꯗꯨꯅ ꯊꯝꯂꯤꯕ ꯅꯨꯡ ꯑꯗꯨꯒꯤ ꯃꯊꯛꯇ ꯄꯥꯏꯗꯨꯅ ꯊꯝꯍꯜꯂꯒ ꯃꯀꯣꯛ ꯑꯗꯨ ꯅꯨꯡ ꯑꯃꯅ ꯊꯥꯗꯨꯅ ꯁꯨꯒꯥꯏꯈꯤ꯫ ꯑꯗꯨꯕꯨ ꯊꯔꯥꯏ ꯀꯣꯛꯄꯤꯒꯤ ꯃꯀꯣꯛꯇꯨ ꯌꯥꯝꯅ ꯀꯜꯂꯤ꯫ ꯃꯈꯦꯡꯅ ꯃꯁꯤꯗꯤ ꯃꯑꯣꯡ ꯑꯃꯅꯤ ꯍꯥꯏꯅ ꯍꯟꯅ ꯍꯟꯅ ꯅꯨꯡ ꯑꯗꯨꯅ ꯊꯥꯗꯨꯅ ꯊꯨꯒꯥꯏꯈꯤ꯫ ꯃꯍꯥꯛꯅ, "ꯏꯕꯦꯝꯃ, ꯍꯧꯖꯤꯛꯇꯤ ꯅꯨꯡꯄꯥꯛ ꯑꯁꯤꯗ ꯃꯁꯥꯗꯨ ꯊꯝꯂꯣ ꯌꯥꯔꯅꯤ꯫" ꯑꯁꯨꯝꯅ ꯍꯥꯏꯔꯕꯗ ꯑꯍꯨꯏꯂꯥꯅ ꯊꯔꯥꯏ ꯀꯣꯛꯄꯤꯕꯨ ꯅꯨꯡꯄꯥꯛ ꯑꯗꯨꯗ ꯊꯝꯂꯒ ꯃꯈꯦꯡꯅ ꯈꯣꯡꯂꯩ ꯊꯨꯅ ꯅꯨꯡ ꯑꯗꯨꯅ ꯊꯔꯥꯏ ꯀꯣꯛꯄꯤꯗꯨ ꯀꯟꯅ ꯊꯥꯗꯨꯅ ꯍꯥꯠꯈꯤ꯫ ꯊꯔꯥꯏ ꯀꯣꯛꯄꯤ ꯁꯤꯔꯕꯗ ꯍꯤꯡꯆꯥꯕꯤꯗꯨ ꯁꯥꯃꯨ ꯑꯗꯨꯅ ꯃꯊꯕꯥꯛꯇ ꯃꯌꯥ ꯑꯗꯨꯅ ꯊꯤꯟꯗꯨꯅ ꯍꯥꯠꯈꯤ꯫ ꯃꯍꯥꯛꯅ ꯁꯤꯔꯝꯗꯥꯏꯗ ꯆꯥꯎꯈ꯭ꯔꯕ ꯍꯛꯆꯥꯡ ꯑꯃ ꯑꯣꯏꯗꯨꯅ ꯀꯟꯅ ꯂꯥꯎꯔꯝꯂꯒ ꯂꯩꯃꯥꯏꯊꯛꯇ ꯗꯝ ꯂꯥꯎꯅ ꯇꯨꯊꯈꯤ꯫ ꯃꯥꯅ ꯇꯨꯕꯒꯤ ꯃꯈꯣꯜꯅ ꯆꯤꯡꯂꯩꯕꯥꯛꯇꯨ ꯅꯤꯛꯈꯤ꯫ ꯍꯤꯡꯆꯥꯕꯤ ꯁꯤꯕꯁꯤ ꯎꯗꯨꯗ ꯅꯞꯇꯨꯅ ꯂꯩꯔꯤꯕ ꯊꯋꯥꯏꯁꯤꯡ ꯑꯗꯨꯅ ꯈꯪꯂꯗꯨꯅ ꯎꯗꯒꯤ ꯄ꯭ꯔꯣꯛ ꯄ꯭ꯔꯣꯛ ꯎꯍꯩ ꯀꯦꯟꯕꯒꯨꯝ ꯀꯦꯟꯗꯨꯅ ꯇꯥꯔꯛꯈꯤ꯫ ꯈꯨꯂꯥꯛꯄꯒꯤ ꯃꯆꯥꯅꯨꯄꯤꯅ ꯍꯤꯡꯆꯥꯕꯤꯅ ꯆꯥꯊꯣꯛꯄꯤꯈꯤꯕ ꯑꯁꯤꯕ ꯍꯛꯆꯥꯡꯁꯤꯡꯒꯤ ꯁꯔꯨ ꯄꯣꯂꯥꯡ ꯃꯌꯥꯝ ꯑꯃ ꯂꯩꯔꯤꯕ ꯃꯐꯝꯗꯨꯗ ꯃꯈꯣꯏ ꯃꯇꯥꯎ ꯑꯅꯤꯗꯨꯕꯨ ꯄꯨꯔꯗꯨꯅ ꯆꯪꯂꯛꯈꯤ꯫ ꯃꯈꯣꯏ ꯑꯅꯤꯅ ꯍꯤꯡꯒꯠꯅꯕ ꯏꯁꯤꯡꯗꯨ ꯂꯝꯗꯨꯕꯨ ꯀꯣꯟꯕꯤꯔꯤꯕ ꯂꯥꯏꯗꯨꯕꯨ ꯈꯨꯔꯨꯝꯖꯔꯒ ꯆꯥꯏꯈꯤ꯫ ꯃꯈꯣꯏ ꯄꯨꯝꯅꯃꯛ ꯇꯨꯝꯂꯨꯕꯒꯤ ꯃꯇꯧꯒꯨꯝ ꯍꯧꯒꯠꯅꯔꯛꯈꯤ꯫ ꯑꯁꯨꯝꯅ ꯃꯈꯣꯏꯅ ꯎꯈꯥꯗ ꯇꯨꯝꯂꯝꯕ ꯃꯐꯝ ꯑꯗꯨꯗ ꯑꯃꯨꯛ ꯂꯥꯛꯇꯨꯅ ꯎꯍꯩ ꯑꯣꯏꯅ ꯀꯦꯟꯗꯨꯅ ꯂꯩꯔꯤꯕ ꯊꯋꯥꯏ ꯄꯨꯝꯅꯃꯛꯄꯨꯁꯨ ꯏꯁꯤꯡꯗꯨ ꯆꯥꯏꯊꯣꯛꯇꯨꯅ ꯃꯈꯣꯏꯕꯨ ꯍꯤꯡꯒꯠꯍꯟꯕꯤꯈꯤ꯫ ꯃꯈꯣꯏ ꯑꯍꯨꯝꯕꯨ ꯃꯌꯥꯝ ꯑꯗꯨꯅ ꯄꯨꯡꯀꯣꯏ ꯀꯣꯏꯁꯤꯟꯗꯨꯅ, "ꯏꯕꯨꯡꯉꯣ ꯏꯕꯦꯝꯃ, ꯅꯈꯣꯏ ꯑꯍꯨꯝꯅ ꯑꯩꯈꯣꯏꯕꯨ ꯑꯃꯨꯛ ꯍꯟꯅ ꯄꯣꯛꯄꯤꯔꯕꯅꯤ" ꯍꯥꯏꯗꯨꯅ ꯃꯌꯥꯝꯗꯨ ꯍꯔꯥꯎꯕꯒꯤ ꯃꯍꯨꯠꯇ ꯀꯞꯅꯔꯛꯈꯤ꯫ ꯃꯈꯣꯏꯒꯤ ꯈꯨꯂꯥꯛꯄ ꯈꯨꯂꯥꯛꯄꯤ ꯑꯗꯨꯅ ꯃꯆꯥꯕꯨ ꯎꯖꯕꯗ ꯅꯨꯡꯉꯥꯏꯕꯒꯤ ꯄꯟꯈꯩ ꯂꯩꯈꯤꯗ꯭ꯔꯤ꯫ ꯃꯍꯥꯛꯅ ꯃꯆꯥꯅꯨꯄꯤꯕꯨ ꯀꯔꯝꯕ ꯏꯕꯨꯡꯉꯣꯗ ꯀꯠꯆꯒꯗꯒꯦ ꯍꯥꯏꯔꯛꯂꯕꯗ, ꯗꯥꯡꯃꯩ ꯀꯧꯕ ꯑꯗꯨꯅ ꯍꯥꯏꯔꯛꯈꯤ, "ꯏꯄꯥ ꯈꯨꯂꯥꯛꯄ, ꯅꯆꯥ ꯏꯕꯦꯝꯃꯕꯨ ꯄꯤꯕꯤꯅꯤꯡꯂꯕꯗꯤ ꯑꯩꯒꯤ ꯅꯨꯡꯁꯤꯖꯈ꯭ꯔꯕ ꯃꯔꯨꯞ ꯃꯈꯦꯡ ꯀꯧꯕ ꯏꯇꯥꯎ ꯑꯁꯤꯗ ꯗꯥꯟ ꯇꯧꯕꯤꯌꯨ꯫ ꯑꯩꯗꯤ ꯃꯌꯥꯝꯅ ꯑꯋꯥꯕ ꯇꯥꯗꯨꯅ ꯂꯩꯔꯝꯂꯤꯕ ꯑꯁꯤꯒꯨꯝ ꯅꯅꯥꯏ ꯑꯩꯁꯨ ꯑꯩꯒ ꯅꯨꯡꯁꯤꯅꯖꯕꯤ ꯃꯍꯥꯛ ꯑꯗꯨ ꯃꯐꯝ ꯈꯪꯗꯅ ꯃꯥꯡꯈꯤꯕꯗꯒꯤ ꯃꯍꯥꯛꯄꯨ ꯀꯔꯝ ꯇꯧꯅ ꯃꯥꯡꯈꯤꯕꯅꯣ, ꯁꯥ ꯀꯩꯅ ꯆꯥꯈꯤꯗꯨꯅ ꯂꯩꯔꯕ꯭ꯔꯥ ꯈꯪꯅꯤꯡꯕꯗꯒꯤ ꯃꯍꯥꯛꯄꯨ ꯊꯤꯔꯛꯄꯗ ꯃꯐꯝ ꯑꯁꯤ ꯌꯧꯔꯛꯄꯅꯤ꯫ ꯑꯗꯨꯕꯨ ꯃꯐꯝ ꯑꯁꯤꯗꯗꯤ ꯑꯩꯒꯤ ꯃꯔꯥꯏꯕꯛ ꯊꯤꯔꯕꯤ ꯃꯍꯥꯛꯇꯤ ꯌꯥꯎꯔꯝꯗ꯭ꯔꯦ꯫ ꯑꯗꯨꯅ ꯑꯩꯒꯤ ꯅꯨꯡꯁꯤꯖꯔꯕ ꯏꯇꯥꯎ ꯑꯁꯤꯒ ꯂꯣꯏꯅꯅ ꯆꯤꯡꯒꯤ ꯈꯨꯜ ꯄꯨꯝꯅꯃꯛ ꯑꯃꯨꯛ ꯊꯤꯔꯨꯈꯤꯕ ꯇꯥꯔꯤ꯫" ꯃꯥꯒꯤ ꯋꯥꯗꯨ ꯇꯥꯔꯒ ꯈꯨꯂꯥꯛꯄ ꯑꯗꯨꯅ ꯍꯥꯏꯔꯛꯈꯤ, "ꯑꯗꯨ ꯑꯣꯏꯔꯕꯗꯤ ꯏꯕꯨꯡꯉꯣ ꯃꯥꯈꯦꯡ ꯀꯧꯕ, ꯅꯉꯣꯟꯗ ꯏꯆꯥꯅꯨꯄꯤ ꯑꯁꯤ ꯁꯤꯟꯅꯔꯕꯅꯤ" ꯍꯥꯏꯗꯨꯅ ꯃꯤꯌꯥꯝ ꯃꯃꯥꯡ ꯑꯗꯨꯗ ꯃꯆꯥꯅꯨꯄꯤꯕꯨ ꯁꯤꯟꯅꯖꯈꯤ꯫ ꯑꯗꯨꯒ ꯑꯃꯨꯛ ꯍꯪꯂꯛꯈꯤ, "ꯏꯆꯥ ꯑꯅꯤꯒꯤ ꯈꯨꯟꯗꯤ ꯀꯔꯤ ꯈꯨꯟꯗꯒꯤꯅꯣ? ꯃꯐꯝ ꯑꯁꯤꯗꯒꯤ ꯀꯌꯥꯝ ꯂꯥꯞꯄꯒꯦ?" ꯃꯗꯨꯗ ꯈꯨꯂꯥꯛꯄꯒꯤ ꯃꯆꯥꯅ, "ꯏꯄꯥ ꯈꯨꯂꯥꯛꯄ, ꯑꯩꯈꯣꯏꯒꯤ ꯈꯨꯟꯗꯤ ꯆꯤꯡꯈꯩ ꯆꯥꯎꯔꯦꯟ ꯈꯨꯟ ꯀꯧꯏ꯫ ꯑꯩꯒꯤ ꯅꯨꯡꯁꯤꯖꯈ꯭ꯔꯕ ꯏꯇꯥꯎ ꯑꯁꯤꯒꯤ ꯃꯃꯤꯡꯅ ꯃꯍꯥꯛ ꯑꯁꯤ ꯊꯕꯛ ꯈꯨꯗꯤꯡꯃꯛꯇ ꯌꯥꯡꯅ ꯇꯧꯕ ꯉꯝꯃꯤ ꯍꯥꯏꯗꯨꯅ ꯑꯩꯈꯣꯏꯒꯤ ꯈꯨꯟꯒꯤ ꯃꯤꯁꯤꯡꯅ ꯃꯥꯈꯦꯡ ꯍꯥꯏꯅ ꯀꯧꯏ꯫" ꯃꯥꯒꯤ ꯋꯥꯔꯤꯁꯤꯡꯗꯨ ꯇꯥꯔꯒ ꯃꯌꯥꯝ ꯑꯗꯨꯅ ꯅꯨꯡꯉꯥꯏꯅ ꯈꯨꯄꯥꯛ ꯈꯨꯅꯔꯛꯈꯤ꯫ ꯃꯗꯨꯒꯤ ꯃꯇꯨꯡꯗ ꯃꯤꯌꯥꯝ ꯑꯗꯨꯗ ꯗꯥꯡꯃꯩꯅ ꯍꯥꯏꯔꯛꯈꯤ, "ꯂꯩꯕꯤꯔꯤꯕ ꯅꯨꯄꯤ ꯅꯨꯄꯥ ꯄꯨꯝꯅꯃꯛ ꯁꯨꯔꯨꯡ ꯑꯁꯤꯗ ꯂꯣꯏꯅ ꯆꯪꯕꯤꯗꯨꯅ ꯂꯩꯍꯧꯔꯤꯕ ꯁꯅꯥ ꯂꯨꯄꯥ ꯂꯩꯀꯣꯟꯁꯤꯡ ꯑꯗꯨ ꯂꯣꯏꯅ ꯃꯐꯝ ꯑꯁꯤꯗ ꯍꯣꯟꯗꯣꯛꯄꯤꯔꯛꯎ꯫" ꯃꯈꯣꯏ ꯃꯌꯥꯝꯅ ꯆꯪꯗꯨꯅ ꯂꯩꯔꯝꯕ ꯁꯅꯥ ꯂꯨꯄꯥ ꯄꯨꯝꯅꯃꯛ ꯁꯨꯔꯨꯡꯗꯒꯤ ꯍꯣꯟꯗꯣꯛꯇꯨꯅ ꯄꯩꯗꯨꯅ ꯊꯝꯈꯤ꯫ ꯃꯗꯨꯗ ꯗꯥꯡꯃꯩꯅ ꯍꯥꯏꯔꯛꯈꯤ, "ꯇꯦꯟꯕꯤꯔꯤꯕ ꯄꯨꯝꯅꯃꯛꯅ ꯅꯪꯒꯤ ꯅꯪꯒꯤ ꯁꯅꯥ ꯂꯨꯄꯥ ꯌꯥꯎꯕ꯭ꯔꯥ ꯌꯦꯡꯗꯨꯅ ꯂꯧꯅꯔꯣ꯫ ꯑꯔꯦꯝꯕ ꯑꯗꯨꯅ ꯏꯄꯥ ꯈꯨꯂꯥꯛꯄ ꯈꯨꯂꯥꯛꯄꯤ ꯑꯅꯤꯗ ꯄꯤꯗꯨꯅ ꯈꯨꯟ ꯑꯁꯤ ꯑꯃꯨꯛ ꯍꯟꯅ ꯁꯦꯝꯒꯠꯇꯨꯅ ꯄꯥꯟꯃꯤꯟꯅꯔꯣ" ꯍꯥꯏꯔꯛꯈꯤ꯫ ꯃꯗꯨꯗ ꯃꯤꯌꯥꯝ ꯑꯗꯨꯅ ꯃꯥꯒꯤ ꯃꯥꯒꯤ ꯌꯥꯎꯕ꯭ꯔꯥ ꯌꯦꯡꯗꯨꯅ ꯌꯥꯎꯔꯝꯕꯅ ꯂꯧꯅꯈꯤ, ꯌꯥꯎꯔꯝꯗꯕꯅ ꯂꯧꯈꯤꯗꯦ꯫ ꯃꯗꯨꯗ ꯈꯨꯂꯥꯛꯄ ꯈꯨꯂꯥꯛꯄꯤ ꯑꯅꯤꯗꯨꯅ ꯄꯦꯜꯂꯗꯨꯅ, "ꯃꯁꯤꯗꯤ ꯅꯈꯣꯏ ꯑꯍꯨꯝꯒꯤ ꯁꯔꯨꯛꯅꯤ, ꯑꯉꯝꯕ ꯄꯨꯕꯤꯈ꯭ꯔꯣ" ꯍꯥꯏꯔꯛꯈꯤ꯫ ꯗꯥꯡꯃꯩꯅ, "ꯏꯄꯥ, ꯑꯩꯈꯣꯏꯗꯤ ꯈꯨꯜ ꯀꯌꯥ ꯆꯠꯂꯨꯈꯤꯒꯅꯤ, ꯑꯗꯨꯅ ꯅꯆꯥ ꯏꯕꯦꯝꯃꯅ ꯄꯥꯝꯕ ꯄꯨꯕ ꯉꯝꯕ ꯈꯔꯗꯪ ꯂꯧꯖꯔꯁꯅꯨ꯫ ꯃꯈꯣꯏ ꯅꯤꯄꯥ ꯑꯅꯤꯗꯤ ꯃꯊ꯭ꯋꯥꯏ ꯃꯊ꯭ꯋꯥꯏꯅ ꯇꯥꯖꯕ ꯈꯨꯗꯣꯞ ꯑꯃꯃꯝ ꯃꯈꯨꯠꯇ ꯁꯤꯖꯤꯟꯗꯨꯅ ꯃꯖꯥ ꯏꯕꯦꯝꯃꯅ ꯂꯤꯛ ꯀꯣꯟ ꯈꯨꯖꯤ ꯈꯨꯗꯣꯞ ꯈꯔ ꯂꯧꯖꯔꯒ ꯇꯨꯝꯕꯥ ꯑꯅꯤꯗ ꯄꯨꯈ꯭ꯔꯤ ꯑꯅꯤꯒꯤ ꯏꯁꯤꯡ ꯁꯣꯛꯆꯗꯨꯅ ꯃꯌꯥꯝꯕꯨ ꯕꯤꯗꯥꯏ ꯇꯧꯅꯖꯗꯨꯅ ꯃꯐꯝ ꯑꯗꯨ ꯊꯥꯗꯣꯛꯇꯨꯅ ꯆꯤꯡꯒꯤ ꯈꯨꯜ ꯇꯥꯕ ꯃꯐꯝꯁꯤꯡ ꯊꯤꯕ ꯍꯧꯔꯛꯂꯦ꯫ ꯑꯁꯣꯝꯗꯅ ꯆꯤꯡꯈꯩ ꯈꯨꯂꯥꯛꯄ ꯃꯆꯥꯅ ꯃꯐꯝ ꯈꯪꯗꯅ ꯃꯇꯥꯎ ꯃꯈꯦꯡꯒ ꯂꯣꯏꯅꯅ ꯆꯠꯈ꯭ꯔꯕꯗ ꯈꯨꯜꯂꯥꯛꯄꯒꯤ ꯊꯃꯣꯏꯗꯨ ꯑꯋꯥꯕꯒꯤ ꯁꯔꯨꯛ ꯑꯣꯏꯈꯤ꯫ ꯃꯍꯥꯛꯅ ꯏꯆꯥ ꯊꯤꯕ ꯐꯪꯗ꯭ꯔꯕꯁꯨ ꯆꯥꯡꯂꯣꯏꯁꯤꯡꯗ ꯆꯠꯇꯨꯅ ꯈꯨꯜꯂꯥꯛꯄꯒꯤ ꯃꯆꯥ ꯏꯕꯦꯝꯃ ꯐꯖꯈ꯭ꯔꯕꯤꯗꯨ ꯍꯥꯏꯔꯨꯔꯒꯦ ꯈꯜꯂꯗꯨꯅ ꯈꯨꯟꯖꯥ ꯅꯤꯄꯥ ꯑꯅꯤꯒ ꯂꯣꯏꯅꯅ ꯆꯥꯡꯂꯣꯏ ꯈꯨꯜꯂꯥꯛꯄꯒꯤ ꯃꯐꯝꯗ ꯆꯪꯖꯔꯗꯨꯅ ꯃꯆꯥ ꯏꯕꯦꯝꯃꯕꯨ ꯃꯃꯧ ꯑꯣꯏꯖꯒꯦ ꯄꯤꯅꯕꯤꯌꯨ ꯍꯥꯏꯖꯔꯝꯃꯤ꯫ ꯈꯨꯜꯂꯥꯛꯄ ꯑꯗꯨꯅ ꯃꯆꯥꯅꯨꯄꯤꯕꯨ ꯀꯧꯖꯔꯗꯨꯅ ꯏꯄꯥꯒꯤ ꯏꯃꯣꯝ ꯑꯧꯍꯤꯂꯥ ꯍꯥꯏꯅ ꯀꯧꯔꯛꯄꯗ ꯃꯆꯥ ꯏꯕꯦꯝꯃꯅ ꯏꯄꯥ ꯍꯥꯏꯅ ꯈꯨꯝꯖꯔꯛꯈꯤ꯫ ꯏꯃꯣꯝ, ꯑꯩꯒꯤꯗ ꯆꯤꯡꯈꯩ ꯈꯨꯜꯂꯥꯛꯄ ꯂꯥꯛꯂꯤ꯫ ꯃꯈꯣꯏ ꯇꯝꯕ ꯅꯤꯄꯥ ꯑꯍꯨꯝꯅꯤ꯫ ꯑꯗꯨꯅ ꯃꯤ ꯂꯥꯛꯄꯒꯤ ꯆꯥꯅ ꯊꯛꯅꯕ ꯈꯔ ꯄꯨꯔꯛꯎ ꯍꯥꯏꯔꯛꯈꯤ꯫ ꯃꯄꯥꯒꯤ ꯋꯥꯗꯨ ꯇꯥꯔꯒ ꯃꯆꯥꯅꯨꯄꯤꯅ ꯐꯒꯅꯤ ꯏꯄꯥ ꯍꯥꯏꯗꯨꯅ ꯌꯥꯝꯅ ꯍꯔꯥꯎꯅ ꯈꯨꯔꯨꯝꯖꯔꯗꯨꯅ ꯆꯥꯅ ꯊꯛꯅꯕ ꯄꯨꯝꯅꯃꯛ ꯏꯁꯤꯡꯒ ꯀꯣꯟꯅꯅ ꯄꯨꯊꯣꯔꯛꯇꯨꯅ ꯂꯥꯛꯂꯤꯕꯁꯤꯡ ꯑꯗꯨꯗ ꯄꯤꯈꯤ꯫ ꯃꯍꯥꯛꯀꯤ ꯃꯁꯛ ꯃꯇꯧ ꯎꯖꯔꯒ ꯆꯤꯡꯈꯩ ꯈꯨꯜꯂꯥꯛꯄ ꯃꯇꯨ ꯆꯨꯡꯉꯤ ꯁ꯭ꯋꯥꯏ ꯂꯥꯎꯕ ꯐꯥꯎꯈꯤ꯫ ꯃꯍꯥꯛꯅ ꯈꯜꯂꯤ, "ꯅꯨꯄꯤ ꯃꯆꯥ ꯑꯁꯤꯗꯤ ꯑꯣꯟꯊꯣꯛꯅ ꯐꯖꯈ꯭ꯔꯦꯗ꯫ ꯃꯍꯥꯛ ꯑꯁꯤꯕꯨ ꯑꯩꯒꯤ ꯏꯆꯥꯒꯤ ꯏꯃꯧ ꯑꯣꯏꯖꯕ ꯐꯪꯂꯕꯗꯤ ꯀꯌꯥꯒꯤ ꯃꯇꯤꯛ ꯅꯨꯡꯉꯥꯏꯒꯗꯕ" ꯈꯟꯖꯈꯤ꯫ ꯅꯨꯄꯤ ꯃꯆꯥ ꯑꯁꯤꯅꯁꯨ ꯂꯥꯛꯂꯤꯕ ꯅꯤꯄꯥ ꯑꯁꯤꯕꯨ ꯑꯩꯅ ꯍꯥꯟꯅ ꯎꯈꯤꯕꯒꯨꯝ ꯇꯧꯏ꯫ ꯀꯔꯝꯕ ꯃꯐꯝꯗꯅꯣ, ꯀꯔꯝꯕ ꯃꯇꯝꯗꯅꯣ ꯍꯥꯏꯕꯗꯤ ꯈꯪꯗ꯭ꯔꯦ ꯈꯟꯗꯨꯅ ꯂꯩꯈꯤ꯫ ꯅꯨꯄꯤ ꯃꯆꯥ ꯑꯁꯤꯅ ꯑꯃꯨꯛ ꯍꯥꯏꯖꯔꯛꯈꯤ, "ꯏꯄꯥꯍꯣꯏ, ꯀꯔꯤ ꯀꯔꯤ ꯄꯨꯖꯔꯛꯈꯣ ꯍꯥꯏꯕꯒꯦ? ꯂꯥꯞꯅ ꯂꯥꯛꯄꯅꯤꯅ ꯋꯥꯔꯝꯂꯒꯅꯤ꯫ ꯆꯥꯕꯤꯌꯨ ꯊꯛꯄꯤꯌꯨ" ꯍꯥꯏꯅ ꯀꯔꯤꯁꯨ ꯆꯤꯡꯅꯕ ꯂꯩꯇꯅ ꯍꯥꯏꯖꯔꯛꯈꯤ꯫ ꯃꯥꯒꯤ ꯋꯥꯗꯨ ꯇꯥꯔꯒ ꯈꯨꯜꯂꯥꯛꯄ ꯑꯗꯨꯅ, "ꯌꯥꯔꯦ, ꯌꯥꯔꯦ ꯏꯕꯦꯝꯃ, ꯅꯍꯥꯛꯅ ꯅꯨꯡꯁꯤꯅ ꯄꯤꯖꯕꯤꯕ ꯈꯔ ꯑꯁꯤꯅ ꯏꯄꯥꯍꯣꯏꯒꯤ ꯏꯄꯨꯛ ꯊꯜꯂꯦ꯫" ꯑꯗꯨꯗ ꯆꯥꯡꯂꯣꯏ ꯆꯤꯡꯒꯤ ꯈꯨꯜꯂꯥꯛꯄꯅ ꯍꯪꯖꯔꯛꯈꯤ, "ꯆꯤꯡꯈꯩ ꯈꯨꯜꯂꯥꯛꯄꯅ ꯑꯩꯒꯤꯗ ꯂꯥꯛꯄꯤꯕꯕꯨ ꯀꯔꯤ ꯋꯥꯔꯝ ꯂꯩꯕꯤꯕꯒꯦ? ꯆꯤꯡꯅꯗꯅ ꯇꯥꯛꯄꯤꯌꯨ꯫" ꯆꯤꯡꯈꯩ ꯅꯤꯡꯊꯧꯅ ꯈꯨꯝꯖꯔꯛꯈꯤ, "ꯑꯩꯈꯣꯏꯅ ꯈꯨꯜꯂꯥꯛꯄꯒꯤ ꯅꯐꯝꯗ ꯂꯥꯛꯆꯔꯤꯕꯁꯤ ꯑꯇꯩ ꯑꯃꯒꯤ ꯅꯠꯆꯗꯦ꯫ ꯈꯨꯜꯂꯥꯛꯄꯒꯤ ꯑꯃꯠꯇ ꯄꯣꯛꯆꯕꯤ ꯅꯆꯥ ꯏꯕꯦꯝꯃꯕꯨ ꯑꯩꯒꯤ ꯏꯃꯧ ꯑꯣꯏꯖꯒꯦ ꯍꯥꯏꯖꯕ ꯂꯥꯛꯂꯤꯕꯅꯤ꯫" ꯋꯥꯗꯨ ꯇꯥꯔꯒ ꯆꯥꯡꯂꯣꯏ ꯈꯨꯜꯂꯥꯛꯄꯅ ꯈꯨꯝꯖꯔꯛꯈꯤ, "ꯃꯔꯨꯞ ꯈꯨꯜꯂꯥꯛꯄ, ꯃꯔꯨꯞꯅ ꯇꯥꯛꯄꯤꯔꯤꯕꯗꯨ ꯑꯩꯒꯤꯗꯤ ꯌꯥꯝꯅ ꯂꯥꯏꯕꯛ ꯐꯕ ꯋꯥꯅꯤ꯫ ꯑꯗꯨꯕꯨ ꯑꯩꯗꯤ ꯏꯆꯥꯅꯨꯄꯤ ꯑꯁꯤꯃꯇꯪ ꯄꯣꯛꯆꯕꯅꯤ꯫ ꯑꯗꯨꯅ ꯑꯩꯅ ꯁꯤꯕ ꯇꯥꯔꯕꯁꯨ ꯈꯨꯟ ꯑꯁꯤꯒꯤ ꯈꯨꯜꯂꯥꯛꯄ ꯑꯣꯏꯕꯤꯅꯕ ꯂꯩꯍꯧꯔꯣꯏꯗꯕꯅ ꯏꯆꯥꯅꯨꯄꯤ ꯑꯁꯤꯕꯨ ꯄꯥꯝꯕꯤꯔꯕꯗꯤ ꯑꯩꯒꯤꯗ ꯌꯥꯑꯣꯡ ꯏꯟꯗꯨꯅ ꯂꯩꯕ ꯇꯥꯕꯅꯤ꯫ ꯃꯗꯨ ꯃꯔꯨꯞꯅ ꯌꯥꯕꯤꯔꯕꯗꯤ ꯑꯩꯁꯨ ꯏꯆꯥꯁꯤ ꯃꯔꯨꯞꯀꯤ ꯅꯆꯥꯗ ꯄꯤꯖꯒꯦ꯫ ꯃꯔꯨꯞꯅ ꯋꯥꯈꯜ ꯇꯧꯕꯤꯗꯨꯅ ꯑꯩꯕꯨ ꯋꯥꯔꯧꯕꯤꯔꯣꯏ꯫ ꯑꯩꯒꯤꯗꯤ ꯃꯊꯟꯇ ꯄꯣꯛꯆꯕꯅꯤ, ꯃꯍꯥꯛ ꯅꯠꯇꯅ ꯑꯩꯒꯤꯅꯤ ꯍꯥꯏꯕ ꯑꯃ ꯂꯩꯖꯗ꯭ꯔꯦ꯫" ꯆꯤꯡꯈꯩ ꯈꯨꯂꯥꯛꯄꯅ ꯃꯔꯨ ꯂꯨꯛꯊꯔꯗꯨꯅ ꯋꯥ ꯑꯃꯠꯇ ꯉꯥꯡꯗꯅ ꯇꯨꯃꯤꯟꯅ ꯂꯩꯈꯤ꯫ ꯋꯥꯈꯜ ꯑꯃꯗꯅ ꯅꯨꯄꯤ ꯃꯆꯥꯗꯨꯕꯨ ꯎꯖꯔꯨꯕꯗꯒꯤ ꯃꯃꯧ ꯑꯣꯏꯖꯅꯤꯡꯕꯒꯤ ꯋꯥꯈꯜꯅ ꯃꯍꯥꯛ ꯄꯣꯊꯥꯐꯝ ꯈꯪꯂꯝꯗꯦ꯫ ꯑꯃꯔꯣꯝꯗꯅ ꯃꯥꯒꯤꯁꯨ ꯃꯆꯥꯅꯤꯄꯥ ꯑꯗꯨꯃꯠꯇ ꯉꯥꯏꯕꯅ ꯃꯍꯥꯛ ꯄꯥꯎꯈꯨꯝ ꯄꯤꯕ ꯉꯝꯗꯅ ꯂꯥꯛꯃꯤꯟꯅꯕꯁꯤꯡ ꯑꯗꯨꯒ ꯂꯣꯏꯅꯅ ꯈꯨꯂꯥꯛꯄꯕꯨ ꯕꯤꯗꯥꯏ ꯄꯤꯔꯝꯂꯒ ꯆꯠꯈꯤ꯫ ꯑꯁꯣꯝꯗꯅ ꯃꯔꯥꯏꯕꯛ ꯊꯤꯔꯕꯤ, ꯃꯆꯥꯕꯨ ꯃꯐꯝ ꯈꯪꯗꯅ ꯃꯥꯡꯈ꯭ꯔꯕꯤ ꯂꯨꯈ꯭ꯔꯥꯕꯤ ꯃꯃꯥ ꯑꯗꯨꯒꯤ ꯃꯃꯪꯗ ꯃꯆꯥꯅꯨꯄꯤ ꯑꯁꯤ ꯂꯩꯁꯥ ꯃꯄꯨꯡ ꯐꯥꯔꯗꯨꯅ ꯌꯥꯝꯅ ꯏꯪ ꯇꯞꯅ, "ꯏꯃꯥ, ꯑꯩꯍꯥꯛ ꯂꯥꯛꯂꯦ꯫ ꯏꯃꯥꯅ ꯀꯔꯤꯒꯤ ꯅꯊ꯭ꯋꯥꯏ ꯅꯨꯡꯉꯥꯏꯇ꯭ꯔꯤꯕꯅꯣ? ꯅꯆꯥ ꯑꯩꯍꯥꯛ ꯍꯧꯖꯤꯛ ꯅꯨꯡꯉꯥꯏꯅ ꯂꯩꯔꯤꯌꯦ꯫ ꯏꯃꯥꯅ ꯋꯥꯕꯁꯤ ꯎꯔꯒ ꯑꯩꯍꯥꯛ ꯅꯨꯡꯉꯥꯏꯅ ꯂꯩꯕ ꯉꯝꯖꯗꯦ꯫ ꯁꯦ ꯏꯃꯥ, ꯑꯃꯨꯛ ꯍꯟꯅ ꯑꯋꯥꯕ ꯋꯥꯈꯜ ꯈꯜꯂꯒꯅꯨ" ꯍꯥꯏꯔꯝꯃꯤ꯫ ꯃꯃꯪꯗ ꯂꯨꯈ꯭ꯔꯥꯕꯤ ꯃꯆꯥꯅꯨꯄꯤꯅ "ꯏꯃꯥ, ꯅꯍꯥꯛ ꯋꯥꯒꯅꯨ, ꯑꯩꯍꯥꯛ ꯌꯥꯝꯅ ꯅꯨꯡꯉꯥꯏꯅ ꯂꯩꯔꯤ" ꯍꯥꯏꯔꯝꯕꯗꯨ ꯃꯪꯐꯥꯎꯅꯔꯛꯇꯨꯅ ꯍꯤꯡꯅ ꯍꯤꯡꯅ ꯀꯞꯆꯔꯗꯨꯅ, "ꯏꯃꯥꯒꯤ ꯏꯕꯦꯝꯃ, ꯅꯍꯥꯛꯄꯨ ꯃꯐꯝ ꯀꯩꯗ ꯂꯩꯕꯒꯦ? ꯏꯆꯥꯒꯤ ꯆꯦꯡꯂꯧ ꯅꯁꯛ ꯎꯔꯛꯇꯕ ꯆꯍꯤ ꯀꯨꯝꯑꯣꯟ ꯌꯥꯝꯂꯛꯂꯦ, ꯂꯣꯏꯗꯥꯝ ꯊꯥꯁꯤꯡ ꯌꯥꯝꯂꯛꯂꯦ" ꯍꯥꯏꯗꯨꯅ ꯃꯃꯥ ꯂꯨꯈ꯭ꯔꯥꯕꯤ ꯑꯗꯨꯅ ꯍꯤꯡꯅ ꯍꯤꯡꯅ ꯀꯞꯂꯛꯂꯦ꯫ ꯃꯆꯥꯒꯤ ꯋꯥꯈꯜꯗ ꯑꯍꯤꯡꯗꯨ ꯑꯃꯨꯛ ꯍꯟꯅ ꯇꯨꯝꯊꯕ ꯌꯥꯈꯤꯗ꯭ꯔꯦ꯫ ꯑꯁꯣꯝꯗꯅ ꯗꯥꯡꯃꯩ ꯃꯥꯒꯤ ꯃꯇꯥꯎ ꯃꯈꯦꯡꯒ ꯂꯣꯏꯅꯅ ꯈꯨꯂꯥꯛꯄꯒꯤ ꯃꯆꯥꯅꯨꯄꯤꯕꯨ ꯌꯣꯡ ꯑꯣꯟꯅꯕ ꯏꯁꯤꯡ ꯑꯗꯨ ꯆꯥꯏꯁꯤꯟꯗꯨꯅ ꯌꯣꯡ ꯑꯣꯜꯍꯟꯗꯨꯅ ꯃꯈꯣꯏ ꯑꯍꯨꯝ ꯆꯤꯡꯒꯤ ꯈꯨꯜꯁꯤꯡ ꯃꯊꯪ ꯃꯊꯪ ꯂꯥꯛꯄꯅ ꯃꯃꯩꯊꯪꯗ ꯆꯥꯡꯂꯣꯏ ꯈꯨꯜ ꯌꯧꯔꯛꯈꯤ꯫ ꯃꯈꯣꯏꯅ ꯈꯨꯂꯥꯛꯄꯒꯤ ꯌꯨꯝ ꯊꯤꯔꯛꯇꯨꯅ ꯌꯣꯡ ꯑꯗꯨꯒ ꯂꯣꯏꯅꯅ ꯆꯪꯃꯤꯟꯅꯔꯛꯈꯤ꯫ ꯈꯨꯂꯥꯛꯄꯅ ꯍꯪꯂꯛꯈꯤ, "ꯏꯕꯨꯡ ꯑꯩꯈꯣꯏ, ꯅꯈꯣꯏꯕꯨ ꯀꯅꯥ ꯊꯤꯔꯛꯄꯅꯣ? ꯀꯔꯤ ꯂꯝꯗꯒꯤꯅꯣ?" ꯍꯪꯂꯛꯈꯤ꯫ ꯃꯗꯨꯗ ꯃꯈꯦꯡ ꯀꯧꯕ ꯃꯇꯥꯎ ꯑꯗꯨꯅ, "ꯏꯄꯥ ꯈꯨꯂꯥꯛꯄ, ꯑꯩꯈꯣꯏ ꯈꯨꯟ ꯈꯨꯟ ꯀꯣꯏꯗꯨꯅ ꯆꯠꯆꯕ ꯂꯝꯕꯣꯏꯕꯅꯤ, ꯂꯥꯏ ꯅꯤꯡꯖꯕꯅꯤ꯫ ꯏꯃꯤꯡꯅ ꯑꯩꯒꯤꯅ ꯃꯈꯦꯡ ꯀꯧꯏ, ꯑꯗꯨꯒ ꯑꯩꯒ ꯂꯣꯏꯅꯔꯛꯏꯕ ꯏꯇꯥꯎ ꯑꯁꯤꯒꯤ ꯃꯃꯤꯡꯅ ꯗꯥꯡꯃꯩ ꯀꯧꯏ꯫ ꯑꯩꯈꯣꯏ ꯏꯄꯥ ꯈꯨꯂꯥꯛꯄꯒꯤꯁꯤꯗ ꯅꯣꯡꯃ ꯅꯤꯅꯤꯗꯪ ꯄꯣꯊꯥꯖꯒꯦ ꯍꯥꯏꯗꯨꯅ ꯆꯪꯖꯔꯛꯄꯅꯤ꯫" ꯃꯈꯣꯏꯒꯤ ꯋꯥꯗꯨ ꯇꯥꯔꯒ ꯈꯨꯂꯥꯛꯄꯅ ꯏꯀꯥꯏ ꯈꯨꯝꯅꯅ ꯍꯥꯏꯔꯛꯈꯤ, "ꯑꯣ, ꯂꯥꯏꯅꯤꯡꯕ ꯑꯣꯏꯔꯕꯗꯤ ꯂꯦꯡꯁꯤꯟꯕꯤꯔꯛꯎ ꯍꯥꯏꯗꯨꯅ ꯃꯈꯣꯏꯒꯤꯗꯃꯛ ꯄꯣꯊꯥꯅꯅꯕ ꯆꯥꯅ ꯊꯛꯅꯕ ꯍꯩ ꯔꯥ ꯃꯌꯥꯝ ꯄꯨꯊꯣꯛꯇꯨꯅ ꯃꯅꯥꯛꯇ ꯊꯝꯖꯔꯦ꯫ ꯈꯨꯂꯥꯛꯄꯗꯨꯅ ꯑꯃꯨꯛ ꯍꯥꯏꯔꯛꯈꯤ, "ꯂꯥꯏꯅꯤꯡꯕꯁꯤꯡꯒꯤꯗꯤ ꯆꯥꯛ ꯑꯁꯤ ꯑꯩꯈꯣꯏꯅ ꯂꯥꯡꯖꯒꯗ꯭ꯔꯥ ꯅꯠꯇ꯭ꯔꯒ ꯏꯕꯨꯡꯉꯣꯁꯤꯡꯅ ꯂꯥꯡꯕꯤꯒꯗ꯭ꯔꯥ?" ꯃꯥꯈꯦꯡꯅ, "ꯏꯄꯥ ꯈꯨꯂꯥꯛꯄ, ꯑꯩꯈꯣꯏꯒꯤ ꯊꯣꯡ ꯊꯥꯛꯅꯅꯕ ꯄꯣꯠꯁꯤꯡ ꯑꯗꯨ ꯑꯩꯈꯣꯏꯗ ꯄꯤꯕꯤꯌꯨ꯫ ꯏꯁꯤꯡ ꯂꯩꯕ ꯃꯐꯝ ꯑꯗꯨꯗ ꯑꯩꯅ ꯊꯣꯡꯖꯔꯒ ꯑꯩꯈꯣꯏ ꯂꯥꯏꯗ ꯀꯠꯆꯒꯦ" ꯍꯥꯏꯔꯛꯈꯤ꯫ ꯃꯇꯝ ꯑꯗꯨꯗ ꯈꯨꯂꯥꯛꯄꯅ ꯃꯆꯥꯅꯨꯄꯤꯕꯨ ꯀꯧꯖꯔꯛꯈꯤ, "ꯏꯄꯥꯒꯤ ꯏꯃꯣꯝ, ꯅꯪꯕꯨ ꯀꯩꯗ ꯂꯩꯕꯒꯦ? ꯏꯄꯥꯅ ꯀꯧꯕꯁꯤꯕꯨ ꯇꯥꯗꯕ꯭ꯔꯥ?" ꯃꯆꯥꯅꯨꯄꯤꯅ, "ꯏꯄꯥ, ꯑꯩꯍꯥꯛ ꯂꯩꯖꯩꯌꯦ, ꯀꯔꯤ ꯇꯥꯛꯄꯤꯒꯗꯕꯅꯣ?" ꯈꯨꯝꯖꯔꯗꯨꯅ ꯃꯄꯥꯟ ꯊꯣꯛꯂꯛꯈꯤ꯫ ꯃꯗꯨꯗ ꯌꯣꯡ ꯑꯃꯒ ꯂꯣꯏꯅꯔꯗꯨꯅ ꯅꯤꯄꯥ ꯑꯅꯤ ꯐꯝꯗꯨꯅ ꯂꯩꯔꯝꯕꯗꯨ ꯎꯖꯔꯛꯈꯤ꯫ ꯃꯥꯅ ꯁꯨꯝ ꯌꯦꯡꯖꯔꯛꯄꯗ ꯀꯔꯤꯒꯨꯝꯕ ꯃꯇꯝꯗ ꯎꯅꯈ꯭ꯔꯕ, ꯊꯦꯡꯅꯈ꯭ꯔꯕ ꯅꯤꯡꯁꯤꯡꯕꯗꯤ ꯊꯣꯛꯇ꯭ꯔꯕ ꯃꯤꯁꯛ ꯑꯃꯒꯨꯝ ꯗꯥꯡꯃꯩꯕꯨ ꯃꯨꯟꯅ ꯌꯦꯡꯖꯔꯗꯨꯅ ꯂꯩꯔꯝꯃꯤ꯫ ꯗꯥꯡꯃꯩꯅꯁꯨ ꯃꯁꯤꯕꯨ ꯃꯥꯟꯈ꯭ꯔꯦꯗ, ꯃꯁꯤꯕꯨ ꯅꯠꯇꯕ꯭ꯔꯅꯦ ꯈꯟꯗꯨꯅ ꯃꯥꯕꯨ ꯃꯨꯟꯅ ꯌꯦꯡꯖꯗꯨꯅ ꯂꯩꯖꯈꯤ꯫ ꯃꯈꯣꯏ ꯑꯅꯤ ꯑꯉꯛꯄ ꯐꯥꯎꯅꯅ ꯌꯦꯡꯅꯔꯤꯕꯗꯨ ꯎꯖꯔꯒ ꯃꯄꯥ ꯈꯨꯂꯥꯛꯄꯅ ꯃꯈꯣꯏ ꯑꯅꯤꯒꯤ ꯃꯇꯧꯕꯨ ꯃꯨꯟꯅ ꯌꯦꯡꯖꯗꯨꯅ ꯂꯩꯈꯤ꯫ ꯗꯥꯡꯃꯩꯅ ꯈꯜꯂꯤ, "ꯃꯍꯥꯛ ꯑꯁꯤꯕꯨ ꯃꯍꯥꯛ ꯑꯗꯨꯕꯨ ꯅꯠꯇꯕ꯭ꯔꯥ? ꯃꯇꯧ ꯀꯔꯝꯅ ꯈꯨꯂꯥꯛꯄꯒꯤ ꯃꯆꯥ ꯑꯣꯏꯔꯤꯕ? ꯀꯔꯤꯅꯣ ꯑꯩꯅ ꯈꯜꯂꯤꯕꯁꯤꯕꯨ? ꯅꯠꯇ꯭ꯔꯒ ꯈꯨꯂꯥꯛꯄ ꯅꯤꯡꯊꯧ ꯑꯁꯤꯅ ꯃꯥꯕꯨ ꯐꯥꯗꯨꯅ ꯄꯨꯈ꯭ꯔꯒ ꯃꯥꯒꯤ ꯃꯆꯥ ꯑꯣꯏꯅ ꯌꯣꯛꯈ꯭ꯔꯕ꯭ꯔꯥ? ꯑꯩꯒꯤ ꯋꯥꯈꯜꯁꯦ ꯏꯁꯣꯏ ꯁꯣꯏꯔꯦ꯫" ꯈꯨꯂꯥꯛꯄ ꯑꯗꯨꯅ ꯃꯈꯣꯏ ꯑꯅꯤꯒꯤ ꯃꯇꯧꯗꯨ ꯌꯦꯡꯖꯔꯒ ꯍꯥꯏꯔꯛꯈꯤ, "ꯏꯄꯥꯒꯤ ꯏꯕꯦꯝꯃ, ꯅꯍꯥꯛꯄꯨ ꯀꯔꯤ ꯇꯧꯔꯤꯕꯒꯦ? ꯂꯥꯛꯂꯤꯕ ꯃꯈꯣꯏꯒꯤ ꯊꯣꯡ ꯊꯥꯛꯅꯅꯕ ꯄꯨꯝꯅꯃꯛ ꯄꯤꯌꯨ꯫ ꯊꯣꯡꯕꯗꯤ ꯃꯈꯣꯏꯅ ꯏꯁꯤꯡ ꯈꯣꯡꯗ ꯊꯣꯡꯂꯒ ꯆꯥꯔꯒꯦ ꯍꯥꯏꯔꯦ꯫" ꯃꯄꯥꯅ ꯋꯥ ꯑꯗꯨ ꯍꯥꯏꯔꯕ ꯐꯥꯎꯕꯗ ꯑꯍꯨꯏꯂꯥ ꯋꯥꯈꯜ ꯑꯃꯗ ꯇꯥꯎꯗꯨꯅ ꯇꯨꯃꯤꯟꯅ ꯂꯩ꯫ ꯃꯗꯨꯗ ꯈꯨꯂꯥꯛꯄꯅ ꯈꯜꯂꯤ, "ꯂꯥꯛꯂꯤꯕ ꯅꯤꯄꯥ ꯑꯁꯤꯕꯨ ꯃꯥꯅ ꯈꯪꯕ꯭ꯔꯥ, ꯅꯠꯇ꯭ꯔꯒ ꯅꯍꯥꯟ ꯃꯥꯕꯨ ꯍꯥꯠꯀꯦ ꯇꯧꯔꯝꯕ ꯅꯤꯄꯥ ꯑꯗꯨꯕꯨ ꯑꯣꯏꯔꯤꯕ꯭ꯔꯥ?" ꯑꯁꯨꯝꯅ ꯈꯜꯂꯗꯨꯅ ꯇꯨꯃꯤꯟꯅ ꯌꯦꯡꯗꯨꯅ ꯂꯩꯈꯤ꯫ ꯃꯄꯥꯅ ꯑꯃꯨꯛ ꯍꯥꯏꯔꯛꯂꯕꯗ ꯃꯆꯥꯅꯨꯄꯤꯅ ꯆꯥꯅ ꯊꯛꯅꯕ, ꯊꯣꯡ ꯊꯥꯛꯅꯅꯕ ꯄꯣꯠ ꯆꯩ, ꯆꯦꯡ ꯍꯋꯥꯏ ꯄꯨꯝꯅꯃꯛ ꯄꯤꯔꯗꯨꯅ ꯃꯈꯦꯡꯅ ꯌꯣꯡ ꯑꯗꯨꯒ ꯂꯣꯏꯅꯅ ꯏꯁꯤꯡ ꯈꯣꯡ ꯊꯤꯔꯛꯇꯨꯅ ꯃꯥꯅ ꯌꯣꯡ ꯑꯗꯨꯕꯨ ꯃꯤ ꯑꯣꯟꯅꯕ ꯏꯁꯤꯡꯗꯨ ꯆꯥꯏꯔꯗꯨꯅ ꯃꯤ ꯑꯣꯜꯍꯜꯂꯒ ꯃꯍꯥꯛꯅ ꯆꯥꯛꯇꯨ ꯊꯣꯡꯍꯟꯈꯤ꯫ ꯗꯥꯡꯃꯩꯅ ꯈꯨꯂꯥꯛꯄꯒꯤ ꯌꯨꯝ ꯑꯗꯨꯗ ꯄꯣꯊꯥꯗꯨꯅ ꯂꯩꯈꯤ꯫ ꯑꯍꯤꯂꯥ ꯀꯧꯕꯤ ꯏꯕꯦꯝꯃ ꯑꯗꯨꯅ ꯗꯥꯡꯃꯩꯕꯨ ꯎꯖꯔꯨꯕꯗꯒꯤ ꯋꯥꯈꯜꯅ ꯂꯥꯝꯕ ꯐꯪꯗꯅ ꯑꯋꯥꯕ ꯁꯔꯨꯛ ꯄꯨꯗꯨꯅ ꯃꯍꯥꯛꯀꯤ ꯃꯔꯝꯗ ꯈꯟꯕ ꯍꯧꯔꯛꯈꯤ꯫ ꯃꯍꯥꯛꯅ ꯈꯜꯂꯤ, "ꯅꯤꯄꯥ ꯑꯁꯤꯕꯨ ꯑꯩꯅ ꯀꯔꯤꯒꯤꯗꯃꯛ ꯑꯁꯨꯛ ꯅꯨꯡꯁꯤꯔꯨꯔꯤꯕꯅꯣ? ꯃꯥꯕꯨ ꯎꯖꯕꯗ ꯑꯩꯒꯤ ꯊꯃꯣꯏ ꯑꯁꯤ ꯐꯨꯒꯥꯏꯅ ꯁꯥꯠꯂꯕ ꯂꯩꯔꯥꯡꯒꯨꯝ ꯊꯃꯣꯏ ꯏꯔꯥꯡ ꯍꯧꯔꯛꯂꯤꯕ ꯑꯁꯤꯕꯨ ꯀꯔꯤꯒꯤꯅꯣ? ꯑꯩꯅ ꯃꯥꯕꯨ ꯍꯥꯟꯅ ꯎꯖꯈ꯭ꯔꯕ, ꯊꯦꯡꯅꯖꯈ꯭ꯔꯕ ꯃꯤꯒꯨꯝ ꯈꯜꯂꯤꯕꯅ ꯀꯔꯝꯕ ꯃꯇꯝꯗ ꯑꯩꯅ ꯃꯥꯕꯨ ꯊꯦꯡꯅꯈꯤꯕꯅꯣ, ꯈꯪꯅꯈꯤꯕꯅꯣ?" ꯅꯤꯡꯁꯤꯡꯕꯗ ꯊꯣꯛꯇ꯭ꯔꯗꯨꯅ ꯃꯄꯨꯛꯅꯤꯡꯗ ꯋꯥꯍꯪ ꯀꯌꯥ ꯍꯪꯕ ꯍꯧꯖꯔꯛꯈꯤ꯫ ꯃꯍꯥꯛ ꯅꯤꯄꯥ ꯑꯁꯤꯒꯤ ꯃꯅꯥꯛꯇꯒꯤ ꯍꯦꯟꯗꯣꯛꯅꯤꯡꯈꯤꯗ꯭ꯔꯦ꯫ ꯃꯥꯒꯤ ꯃꯑꯣꯡ ꯃꯇꯧ ꯑꯗꯨ ꯃꯄꯥ ꯈꯨꯂꯥꯛꯄꯅ ꯃꯨꯟꯅ ꯌꯦꯡꯖꯔꯒ ꯃꯄꯨꯛꯅꯤꯡꯗ ꯃꯆꯥꯒꯤ ꯑꯄꯥꯝꯕꯗꯨ ꯈꯪꯂꯗꯨꯅ ꯃꯍꯥꯛꯅ ꯈꯜꯂꯤ, "ꯑꯩꯒꯤ ꯏꯆꯥꯅꯨꯄꯤ ꯑꯁꯤ ꯅꯍꯥꯟ ꯃꯈꯩꯒ ꯃꯥꯟꯅꯗꯦ꯫ ꯃꯄꯨꯛꯅꯤꯡꯁꯤ ꯂꯥꯛꯂꯤꯕ ꯅꯤꯄꯥ ꯑꯁꯤꯕꯨ ꯎꯖꯔꯒ ꯃꯊꯃꯣꯏ ꯇꯥꯖꯕ ꯃꯥꯜꯂꯤ꯫ ꯅꯤꯄꯥ ꯑꯁꯤꯕꯨ ꯀꯔꯝꯕ ꯈꯨꯟꯗꯒꯤ ꯑꯣꯏꯔꯤꯒꯕ? ꯑꯗꯨꯕꯨ ꯑꯃꯕꯨ ꯑꯣꯏꯔꯦ, ꯑꯃꯕꯨ ꯑꯣꯏꯔꯦ, ꯏꯆꯥꯅ ꯄꯥꯝꯖꯕꯗ ꯄꯤꯕ ꯇꯥꯕꯅꯤ꯫ ꯑꯗꯨꯝꯅꯗꯤ ꯑꯣꯏꯔꯕꯗ ꯑꯩꯗꯤ ꯏꯆꯥꯁꯤ ꯎꯗ꯭ꯔꯕꯗꯤ ꯂꯩꯕ ꯉꯝꯂꯣꯏ꯫ ꯃꯍꯥꯛꯄꯨ ꯌꯥꯑꯣꯡ ꯏꯟꯗꯨꯅ ꯏꯆꯥꯕꯨ ꯂꯧꯗꯨꯅ ꯑꯩꯒꯤ ꯈꯨꯟꯗ ꯂꯩꯒꯦ ꯍꯥꯏꯔꯕꯗꯤ ꯐꯈ꯭ꯔꯒꯅꯤꯗ" ꯈꯜꯂꯤ꯫ ꯃꯇꯝ ꯑꯁꯤꯗ ꯃꯥꯈꯦꯡꯅ "ꯆꯥꯛ ꯂꯣꯏꯔꯦ, ꯆꯥꯛ ꯆꯥꯔꯨꯔꯁꯤ" ꯍꯥꯏꯗꯨꯅ ꯃꯇꯥꯎꯕꯨ ꯀꯧꯕ ꯂꯥꯛꯈꯤ꯫ ꯗꯥꯡꯃꯩꯅ, "ꯏꯄꯥ, ꯑꯩꯈꯣꯏ ꯆꯥꯛ ꯆꯥꯔꯨꯈꯤꯒꯦ" ꯍꯥꯏꯖꯔꯛꯈꯤ꯫ ꯈꯨꯂꯥꯛꯄꯅ "ꯆꯥꯖꯔꯨꯔꯣ, ꯆꯥꯖꯔꯨꯔꯣ" ꯍꯥꯏꯔꯒ ꯃꯈꯣꯏ ꯑꯅꯤꯁꯤꯕꯨ ꯀꯔꯝꯕ ꯃꯤꯅꯣ ꯆꯤꯡꯅꯗꯕ ꯉꯝꯗꯦ ꯈꯟꯗꯨꯅ ꯃꯈꯣꯏꯒꯤ ꯃꯇꯨꯡꯗ ꯎꯍꯟꯗꯅ ꯂꯣꯟꯅ ꯏꯟꯅꯔꯛꯈꯤ꯫ ꯏꯁꯤꯡꯈꯣꯡ ꯃꯄꯥꯟ ꯑꯗꯨꯗ ꯐꯖꯈ꯭ꯔꯕꯤ ꯅꯨꯄꯤ ꯃꯆꯥ ꯑꯃꯅ ꯆꯥꯛ ꯏꯁꯤꯡꯗꯨ ꯌꯥꯝꯅ ꯅꯤꯡꯊꯤꯅ ꯂꯥꯡꯖꯔꯗꯨꯅ ꯃꯈꯣꯏ ꯑꯍꯨꯝ ꯆꯥꯃꯤꯟꯅꯔꯤꯕꯗꯨ ꯈꯨꯂꯥꯛꯄꯅ ꯂꯥꯞꯅ ꯎꯔꯦ꯫ ꯃꯍꯥꯛ ꯌꯥꯝꯅ ꯉꯛꯈ꯭ꯔꯦ꯫ ꯃꯍꯥꯛꯅ ꯂꯣꯟꯅ ꯃꯈꯣꯏꯅ ꯇꯧꯔꯤꯕꯗꯨ ꯌꯦꯡꯗꯨꯅ ꯂꯩꯔꯦ꯫ ꯃꯈꯣꯏ ꯆꯥꯕ ꯊꯛꯄ ꯂꯣꯏꯔꯕꯗ ꯃꯥꯈꯦꯡꯅ ꯅꯨꯄꯤ ꯑꯗꯨꯕꯨ ꯌꯣꯡ ꯑꯃꯨꯛ ꯑꯣꯜꯍꯟꯗꯨꯅ ꯃꯍꯥꯛꯅ ꯊꯣꯡ ꯊꯥꯛꯄꯒꯤ ꯄꯣꯠꯆꯩꯁꯤꯡꯗꯨ ꯄꯨꯔꯗꯨꯅ ꯌꯣꯡꯗꯨꯒ ꯃꯈꯣꯏ ꯑꯍꯨꯝ ꯈꯨꯂꯥꯛꯄꯒꯤ ꯌꯨꯝꯗ ꯂꯥꯛꯂꯝꯃꯤ꯫ ꯈꯨꯂꯥꯛꯄ ꯌꯥꯝꯅ ꯉꯛꯈ꯭ꯔꯦ꯫ ꯃꯍꯥꯛꯅ ꯈꯜꯂꯤ, "ꯃꯈꯣꯏ ꯑꯁꯤ ꯀꯔꯝꯕ ꯃꯌꯥ ꯇꯧꯕ ꯃꯤꯁꯤꯡ ꯑꯣꯏꯔꯤꯒꯕ? ꯅꯠꯇ꯭ꯔꯒ ꯂꯥꯏꯕꯨ ꯑꯣꯏꯔꯤꯕ꯭ꯔꯥ?" ꯑꯁꯨꯝꯅ ꯈꯟꯗꯨꯅ ꯋꯥꯈꯜ ꯅꯨꯡꯉꯥꯏꯐꯝ ꯈꯪꯗꯅ ꯂꯩꯈꯤ꯫ ꯅꯨꯃꯤꯗꯥꯡ ꯋꯥꯏꯔꯝ ꯌꯧꯔꯛꯂꯕꯗ ꯆꯥꯛ ꯊꯣꯡꯂꯨꯅꯕ ꯃꯈꯦꯡꯅ ꯌꯣꯡ ꯑꯗꯨꯒ ꯂꯣꯏꯅꯅ ꯑꯃꯨꯛ ꯆꯠꯈꯤ꯫ ꯃꯗꯨꯗ ꯈꯨꯂꯥꯛꯄꯅ ꯂꯥꯞꯇꯛꯅ ꯃꯈꯣꯏꯒꯤ ꯃꯇꯨꯡ ꯏꯟꯗꯨꯅ ꯆꯠꯂꯦ꯫ ꯃꯈꯣꯏꯅ ꯇꯧꯔꯤꯕꯗꯨ ꯃꯨꯟꯅ ꯌꯦꯡꯗꯨꯅ ꯂꯩꯔꯦ꯫ ꯃꯈꯦꯡꯅ ꯌꯣꯡ ꯑꯗꯨꯕꯨ ꯏꯁꯤꯡ ꯈꯔ ꯆꯥꯏꯔꯒ ꯐꯖꯈ꯭ꯔꯕꯤ ꯅꯨꯄꯤ ꯑꯃ ꯑꯣꯜꯍꯟꯗꯨꯅ ꯆꯥꯛꯇꯨ ꯃꯥꯅ ꯊꯣꯡꯂꯤꯕꯗꯨ ꯃꯨꯟꯅ ꯌꯦꯡꯂꯗꯨꯅ ꯂꯩ꯫ ꯈꯨꯂꯥꯛꯄ ꯑꯉꯛꯄ ꯑꯣꯏꯔꯗꯨꯅ ꯊꯨꯅ ꯃꯌꯨꯝꯗ ꯂꯥꯛꯈꯤ꯫ ꯉꯥꯏꯍꯥꯛ ꯂꯩꯔꯒ ꯃꯈꯦꯡ ꯗꯥꯡꯃꯩꯕꯨ ꯆꯥꯛ ꯂꯣꯏꯔꯦ ꯀꯧꯕ ꯂꯥꯛꯈꯤ꯫ ꯈꯨꯂꯥꯛꯄ ꯍꯟꯗꯛꯇꯤ ꯃꯈꯣꯏ ꯑꯅꯤꯒꯤ ꯃꯇꯨꯡ ꯏꯟꯗꯨꯅ ꯏꯁꯤꯡ ꯈꯣꯡ ꯃꯄꯥꯟꯗ ꯂꯥꯛꯂꯦ꯫ ꯂꯩꯔꯝꯂꯤꯕ ꯆꯤꯡꯃꯤ ꯅꯤꯉꯣꯜ ꯂꯩꯁꯥꯕꯤꯗꯨ ꯎꯔꯒ ꯈꯨꯂꯥꯛꯄꯅ ꯍꯥꯏꯔꯛꯈꯤ, "ꯏꯆꯥꯁꯥ, ꯅꯈꯣꯏꯗꯤ ꯏꯕꯦꯝꯃ ꯑꯁꯤꯕꯨ ꯀꯔꯤꯒꯤꯗꯃꯛ ꯃꯐꯝ ꯑꯁꯤꯗ ꯊꯝꯂꯤꯕꯅꯣ? ꯑꯗꯨꯒ ꯌꯣꯡ ꯑꯗꯨꯅ ꯀꯗꯥꯏꯗ ꯊꯝꯈ꯭ꯔꯕꯒꯦ? ꯏꯄꯥꯗ ꯑꯁꯦꯡꯕ ꯑꯃꯇꯪ ꯇꯥꯛꯄꯤꯌꯨ꯫ ꯅꯈꯣꯏꯒꯤ ꯃꯑꯣꯡ ꯑꯁꯤ ꯏꯄꯥꯅ ꯆꯤꯡꯅꯗꯕ ꯉꯝꯗꯦ꯫ ꯑꯗꯨꯒ ꯅꯨꯄꯤ ꯃꯆꯥ ꯑꯁꯤꯒꯤ ꯃꯄꯨꯔꯣꯏꯕ ꯑꯣꯏꯔꯤꯕ ꯑꯗꯨꯅ ꯀꯔꯝꯕꯅꯣ? ꯑꯁꯦꯡꯕ ꯍꯥꯏꯌꯨ꯫ ꯅꯠꯇ꯭ꯔꯕꯗꯤ ꯑꯩꯒꯤ ꯈꯨꯟꯖꯥꯁꯤꯡ ꯈꯣꯝꯗꯨꯅ ꯅꯈꯣꯏꯕꯨ ꯑꯩꯅ ꯐꯥꯗꯨꯅ ꯊꯝꯒꯅꯤ" ꯍꯥꯏꯔꯛꯈꯤ꯫ ꯃꯗꯨꯗ ꯃꯈꯦꯡ ꯀꯧꯕ ꯃꯇꯥꯎ ꯑꯗꯨꯅ ꯋꯥꯔꯤ ꯄꯨꯝꯅꯃꯛ ꯆꯤꯠꯊꯕ ꯇꯧꯗꯅ ꯈꯨꯂꯥꯛꯄꯒꯤ ꯃꯐꯝꯗ ꯇꯝꯖꯔꯛꯈꯤ꯫ "ꯇꯥꯕꯤꯌꯨ, ꯏꯄꯥ ꯈꯨꯂꯥꯛꯄ꯫ ꯑꯩꯒ ꯂꯣꯏꯅꯔꯛꯏꯕ ꯃꯔꯨꯞ ꯑꯁꯤ ꯆꯤꯡꯈꯩ ꯈꯨꯂꯥꯛꯄꯒꯤ ꯃꯆꯥ ꯏꯕꯨꯡꯉꯣ ꯗꯥꯡꯃꯩ ꯍꯥꯏꯕꯗꯨꯅꯤ꯫ ꯑꯗꯨꯒ ꯅꯅꯥꯏ ꯑꯩꯍꯥꯛꯅ ꯈꯨꯜ ꯑꯗꯨꯗ ꯄꯣꯛꯆꯕꯅꯤ꯫ ꯂꯩꯔꯤꯕ ꯏꯇꯥꯎ ꯑꯁꯤꯒꯤ ꯃꯔꯨꯞꯅꯤ꯫ ꯑꯩꯈꯣꯏ ꯑꯅꯤ ꯏꯇꯥꯎ ꯑꯁꯤꯒꯤ ꯄꯤꯛꯂꯤꯉꯩꯒꯤ ꯅꯨꯡꯁꯤꯅ ꯂꯣꯏꯅꯖꯔꯛꯄꯤ ꯅꯨꯄꯤ ꯃꯆꯥ ꯑꯃ ꯃꯐꯝ ꯈꯪꯗꯅ ꯃꯥꯡꯈꯤꯕꯗꯒꯤ ꯃꯍꯥꯛ ꯅꯨꯄꯤ ꯑꯗꯨꯒꯤ ꯋꯥꯈꯜꯗ ꯑꯉꯥꯎꯕꯒꯨꯝ ꯂꯩꯔꯕꯗ ꯑꯩꯈꯣꯏ ꯑꯅꯤꯅ ꯃꯥꯅ ꯅꯨꯡꯁꯤꯖꯔꯤꯕꯤ ꯃꯍꯥꯛꯄꯨ ꯃꯔꯝ ꯆꯥꯗꯅ ꯁꯤꯈ꯭ꯔꯦ ꯍꯥꯏꯕꯁꯨ ꯈꯪꯗ, ꯃꯐꯝ ꯀꯗꯥꯏꯗ ꯂꯩꯈ꯭ꯔꯦ ꯍꯥꯏꯕꯁꯨ ꯈꯪꯗꯅ ꯃꯔꯝ ꯆꯥꯗꯅ ꯃꯥꯡꯈꯤꯕꯗꯨ ꯑꯩꯒꯤ ꯃꯔꯨꯞꯀꯤ ꯊꯃꯣꯏꯗ ꯃꯍꯥꯛꯇꯕꯨ ꯅꯤꯡꯁꯤꯡꯗꯨꯅ ꯑꯉꯥꯎꯕꯒꯨꯝ ꯂꯩꯔꯕꯗ ꯃꯥꯡꯈ꯭ꯔꯤꯕ ꯅꯨꯄꯤ ꯃꯆꯥ ꯑꯗꯨꯕꯨ ꯁꯥ ꯀꯩꯅ ꯆꯦꯟꯈ꯭ꯔꯤꯕ꯭ꯔꯥ, ꯅꯠꯇ꯭ꯔꯒ ꯕꯣꯟꯒꯤ ꯍꯤꯡꯆꯥꯕꯤꯅ ꯄꯨꯗꯨꯅ ꯆꯠꯈ꯭ꯔꯕ꯭ꯔꯥ ꯈꯪꯅꯕꯒꯤꯗꯃꯛ, ꯑꯃꯗꯤ ꯑꯁꯦꯡꯕ ꯈꯪꯗ꯭ꯔꯕꯗꯤ ꯃꯍꯥꯛ ꯑꯃꯨꯛ ꯍꯟꯅ ꯃꯌꯨꯝ ꯄꯥꯜꯂꯔꯣꯏ ꯈꯟꯈꯤꯕꯗꯒꯤ ꯃꯍꯥꯛꯀꯤ ꯑꯆꯦꯠꯄ ꯋꯥꯐꯝꯗꯨ ꯇꯥꯖꯔꯒ ꯑꯩꯍꯥꯛ ꯃꯥꯒꯤ ꯃꯇꯨꯡ ꯏꯟꯖꯗꯨꯅ ꯆꯤꯡꯒꯤ ꯑꯁꯣꯡꯕ ꯎꯃꯪ ꯄꯨꯝꯅꯃꯛ ꯊꯤꯖꯔꯨꯕꯗ ꯆꯤꯡꯁꯥꯡ ꯃꯔꯣꯟ ꯃꯔꯣꯟ ꯂꯥꯟꯊꯣꯛꯇꯨꯅ ꯆꯤꯡꯁꯥꯡ ꯃꯔꯣꯟ ꯇꯔꯦꯠ ꯁꯨꯔꯛꯄꯗ ꯃꯤ ꯀꯅꯥ ꯎꯗꯕ ꯃꯐꯝ ꯑꯃ ꯆꯥꯎꯈ꯭ꯔꯕ ꯂꯣꯛꯆꯥꯎ ꯑꯃ ꯊꯦꯡꯅꯔꯦ꯫ ꯃꯐꯝꯗꯨ ꯑꯉꯛꯄꯅꯤ, ꯅꯨꯃꯤꯠꯀꯤ ꯃꯉꯥꯜ ꯐꯥꯎꯗꯕꯒꯨꯝ ꯏꯃꯝ ꯃꯝꯃꯤ꯫ ꯃꯐꯝ ꯑꯗꯨꯗ ꯑꯩꯈꯣꯏ ꯑꯅꯤꯅ ꯊꯤꯔꯛꯄꯗ ꯁꯨꯔꯨꯡ ꯑꯆꯧꯕ ꯑꯃ ꯊꯦꯡꯅꯔꯦ꯫ ꯑꯩꯈꯣꯏꯅ ꯆꯤꯡꯅꯔꯗꯨꯅ ꯈꯔ ꯍꯟꯗꯣꯛꯇꯨꯅ ꯂꯣꯠꯇꯨꯅ ꯂꯩꯔꯦ꯫ ꯅꯨꯃꯤꯠ ꯇꯥꯔꯝꯗꯥꯏ ꯑꯗꯨꯗ ꯀꯔꯤꯅꯣ ꯈꯪꯗꯕ ꯑꯃꯒꯤ ꯈꯣꯟꯖꯦꯜꯗ ꯉꯪꯗꯨꯅ ꯄꯥꯏꯔꯒ ꯂꯥꯛꯈꯤ꯫ ꯁꯨꯔꯨꯡ ꯃꯄꯥꯟꯗꯨꯗ ꯃꯍꯥꯛ ꯇꯥꯔꯦ꯫ ꯑꯗꯨꯒ ꯃꯈꯨꯠꯇꯁꯨ ꯃꯤ ꯃꯥꯟꯕ ꯑꯃ ꯄꯨꯔꯛꯈꯤ꯫ ꯑꯗꯨꯒ ꯃꯍꯥꯛ ꯃꯗꯨꯕꯨ ꯄꯨꯁꯤꯜꯂꯒ ꯁꯨꯔꯨꯡ ꯑꯗꯨꯗ ꯆꯪꯈꯤ꯫ ꯃꯗꯨꯒꯤ ꯃꯇꯨꯡꯗ ꯂꯩꯁꯥꯕꯤ ꯑꯃ ꯁꯨꯔꯨꯡꯗꯒꯤ ꯃꯈꯨꯠꯇ ꯄꯥꯇ꯭ꯔ ꯑꯃ ꯄꯥꯏꯔꯒ ꯊꯣꯛꯂꯛꯈꯤ꯫ ꯃꯍꯥꯛ ꯂꯣꯛ ꯑꯗꯨꯗ ꯀꯨꯝꯊꯈꯤꯗꯨꯅ ꯃꯁꯥꯗꯨ ꯏꯔꯨꯖꯊꯣꯛꯂꯒ ꯄꯥꯇ꯭ꯔ ꯑꯗꯨꯗ ꯏꯁꯤꯡ ꯁꯣꯛꯂꯒ ꯁꯨꯔꯨꯡ ꯑꯗꯨꯗ ꯑꯃꯨꯛ ꯆꯪꯁꯤꯟꯈꯤ꯫ ꯑꯩꯈꯣꯏ ꯑꯅꯤ ꯂꯣꯠꯂꯤꯕ ꯃꯐꯝ ꯑꯗꯨꯗ ꯑꯆꯧꯕ ꯎ ꯄꯥꯝꯕꯤ ꯑꯃ ꯍꯧꯔꯤꯕꯗꯨꯒꯤ ꯃꯈꯣꯡꯗ ꯁꯤꯟꯅ ꯁꯤꯟꯅꯗꯨꯅ ꯇꯨꯝꯂꯦ꯫ ꯑꯩꯈꯣꯏꯒꯤ ꯃꯪꯗ ꯎ ꯄꯥꯝꯕꯤ ꯑꯗꯨꯒꯤ ꯃꯊꯛꯇ ꯎꯍꯩ ꯄꯥꯟꯕꯒꯨꯝ ꯄꯥꯜꯂꯤꯕ ꯎꯍꯩꯁꯤꯡ ꯑꯗꯨꯅ ꯉꯥꯡꯅꯔꯛꯈꯤ, "ꯃꯈꯣꯏ ꯑꯅꯤ ꯑꯁꯤ ꯑꯩꯈꯣꯏꯅ ꯀꯔꯝꯅ ꯀꯟꯒꯅꯤ? ꯃꯈꯣꯏꯕꯨ ꯑꯩꯈꯣꯏꯅ ꯀꯟꯕ ꯉꯝꯂꯕꯗꯤ ꯑꯩꯈꯣꯏꯁꯨ ꯑꯃꯨꯛ ꯍꯤꯡꯒꯠꯄ ꯉꯝꯒꯅꯤ꯫ ꯑꯗꯨꯒ ꯑꯩꯈꯣꯏꯒꯤ ꯈꯨꯂꯥꯛꯄꯒꯤ ꯃꯆꯥ ꯏꯕꯦꯝꯃ, ꯃꯍꯥꯛꯅ ꯆꯠꯊꯣꯛꯈ꯭ꯔꯤꯉꯩꯗ ꯌꯣꯡ ꯑꯣꯟꯗꯨꯅ ꯊꯝꯂꯤꯕꯤ ꯑꯁꯤꯁꯨ ꯀꯟꯕ ꯉꯝꯒꯅꯤ꯫" ꯃꯈꯣꯏ ꯃꯌꯥꯝ ꯋꯥ ꯈꯟꯅꯩ꯫ ꯑꯃꯅ ꯑꯃꯨꯛ ꯍꯥꯏꯔꯛꯈꯤ, "ꯍꯤꯡꯆꯥꯕꯤꯁꯤ ꯍꯥꯠꯄ ꯉꯝꯒꯗꯕꯗꯤ ꯑꯇꯩ ꯇꯧꯔꯒ ꯍꯥꯠꯄ ꯉꯝꯂꯣꯏ꯫ ꯃꯥꯅ ꯀꯜꯂ ꯀꯜꯂꯕ ꯅꯤꯡꯊꯧ ꯈꯨꯂꯥꯛꯄ ꯀꯌꯥ ꯀꯌꯥ, ꯁꯥꯃꯨ ꯀꯩ ꯅꯣꯡꯁꯥ ꯄꯨꯝꯅꯃꯛ ꯃꯥꯒꯤ ꯆꯤꯟꯖꯥꯛ ꯑꯣꯏꯈ꯭ꯔꯕꯅꯤ꯫" ꯃꯗꯨꯗ ꯑꯃꯅ ꯑꯃꯨꯛ ꯍꯥꯏꯔꯛꯈꯤ, "ꯃꯈꯣꯏ ꯑꯅꯤꯁꯤ ꯍꯧꯔꯤꯕ ꯎ ꯊꯝꯕꯥꯜ ꯄꯥꯝꯕꯤ ꯂꯩꯁꯨ ꯑꯃꯠꯇ ꯄꯥꯟꯕ ꯑꯁꯤ ꯍꯦꯛꯇꯨꯅ ꯏꯁꯤꯡꯗ ꯅꯨꯡꯄꯥꯛ ꯑꯃꯅ ꯃꯗꯨꯕꯨ ꯅꯟꯗꯨꯅ ꯊꯝꯂꯒ, ꯃꯗꯨꯗ ꯃꯥꯒꯤ ꯊꯋꯥꯏ ꯑꯣꯏꯕ ꯊꯔꯥꯏ ꯀꯣꯛꯄꯤ ꯑꯃ ꯅꯨꯡꯄꯥꯛ ꯃꯊꯛꯇ ꯀꯥꯈꯠꯂꯛꯀꯅꯤ꯫ ꯃꯗꯨ ꯐꯥꯗꯨꯅ ꯅꯨꯡꯄꯥꯛ ꯑꯗꯨꯗ ꯊꯝꯂꯒ ꯅꯨꯡ ꯑꯃꯅ ꯃꯀꯣꯛꯇꯨ ꯁꯨꯒꯥꯏꯗꯨꯅ ꯍꯥꯠꯂꯕ ꯃꯇꯝꯗ ꯍꯤꯡꯆꯥꯕꯤ ꯑꯁꯤ ꯍꯥꯠꯄ ꯉꯝꯒꯅꯤ꯫ ꯑꯗꯨꯒ ꯂꯣꯛ ꯑꯁꯤꯗꯒꯤ ꯆꯤꯡꯗꯣꯜ ꯇꯝꯅ ꯀꯥꯈꯠꯈꯤꯕꯗ ꯃꯤ ꯇꯥꯔꯝꯕ ꯈꯨꯜ ꯑꯃ, ꯍꯤꯡꯆꯥꯕꯤꯅ ꯃꯤ ꯃꯈꯩꯗꯤ ꯆꯥꯊꯣꯛꯈꯤꯕꯅ ꯃꯤꯗꯤ ꯂꯩꯇ꯭ꯔꯕ ꯃꯐꯝ ꯑꯃ ꯊꯦꯡꯅꯒꯅꯤ꯫ ꯃꯐꯝ ꯑꯗꯨꯗꯒꯤ ꯈꯔ ꯆꯥꯈꯠꯂꯒ ꯄꯨꯈ꯭ꯔꯤ ꯃꯆꯥ ꯑꯅꯤꯈꯛ ꯅꯥꯄꯤ ꯃꯅꯥ ꯑꯃ ꯐꯥꯎꯕ ꯇꯥꯗꯅ ꯂꯩꯔꯤꯕꯗꯨꯗꯒꯤ ꯏꯁꯤꯡꯗꯨ ꯈꯨꯔꯨꯝꯖꯔꯒ ꯅꯤꯖꯗꯨꯅ ꯁꯣꯛꯂꯒ ꯍꯤꯡꯆꯥꯕꯤꯅ ꯆꯥꯈꯤꯕ ꯁꯔꯨ ꯄꯣꯂꯥꯡꯁꯤꯡ ꯑꯁꯤꯗ ꯆꯥꯏꯔꯕꯗ ꯂꯣꯏꯅꯃꯛ ꯍꯤꯡꯒꯠꯂꯛꯀꯅꯤ꯫ ꯑꯗꯨꯒ ꯑꯇꯣꯞꯄ ꯄꯨꯈ꯭ꯔꯤ ꯑꯗꯨꯒꯤ ꯏꯁꯤꯡꯅ ꯆꯥꯏꯗꯨꯅ ꯑꯣꯜꯍꯟꯅꯤꯡꯕ ꯖꯤꯕ ꯑꯣꯜꯍꯟꯕ ꯌꯥꯒꯅꯤ꯫ ꯑꯁꯨꯝꯅ ꯑꯩꯈꯣꯏ ꯑꯅꯤꯒꯤ ꯃꯪꯗ ꯇꯥꯛꯂꯕꯗ ꯑꯩꯈꯣꯏ ꯑꯅꯤ ꯍꯤꯡꯆꯥꯕꯤ ꯆꯠꯈꯤꯕ ꯉꯥꯏꯗꯨꯅ ꯂꯣꯠꯇꯨꯅ ꯂꯩꯔꯦ꯫ ꯃꯥꯅ ꯆꯠꯈ꯭ꯔꯕꯗ ꯑꯩꯈꯣꯏ ꯆꯤꯡꯗꯣꯜ ꯌꯧꯅꯕ ꯆꯠꯇꯨꯅ ꯃꯪꯗ ꯇꯥꯛꯂꯝꯕꯁꯤꯡꯗꯨ ꯐꯪꯅꯕ ꯊꯤꯔꯕꯗ ꯂꯥꯏꯒꯤ ꯅꯣꯡꯗꯝꯅ ꯃꯈꯣꯏꯅ ꯍꯥꯏꯈ꯭ꯔꯤꯕꯁꯤꯡꯗꯨ ꯊꯦꯡꯅꯔꯦ꯫ ꯑꯗꯨꯗꯒꯤꯗꯤ ꯑꯩꯈꯣꯏ ꯑꯅꯤꯅ ꯇꯨꯝꯕꯥ ꯑꯅꯤꯁꯤꯗ ꯏꯁꯤꯡ ꯁꯣꯛꯂꯗꯨꯅ ꯄꯨꯔꯛꯂꯒ ꯃꯊꯪꯒꯤ ꯅꯣꯡ ꯉꯥꯜꯂꯕꯗ ꯍꯤꯡꯆꯥꯕꯤꯅ ꯆꯠꯈꯤꯕ ꯉꯥꯏꯗꯨꯅ ꯂꯩꯔꯦ꯫ ꯑꯗꯨꯒ ꯏꯁꯤꯡ ꯑꯁꯤ ꯄꯨꯗꯨꯅ ꯁꯨꯔꯨꯡ ꯃꯅꯨꯡꯗ ꯆꯪꯗꯨꯅ ꯍꯤꯡꯆꯥꯕꯤꯅ ꯌꯣꯡ ꯑꯣꯜꯍꯟꯗꯨꯅ ꯊꯝꯕꯤꯔꯝꯕ ꯈꯨꯂꯥꯛꯄꯒꯤ ꯃꯆꯥ ꯏꯕꯦꯝꯃ ꯑꯁꯤꯕꯨ ꯏꯁꯤꯡ ꯈꯤꯛꯇꯨꯅ ꯃꯤ ꯑꯣꯜꯍꯜꯂꯦ꯫ ꯑꯩꯈꯣꯏ ꯑꯍꯨꯝ ꯆꯪꯗꯨꯅ ꯍꯤꯡꯆꯥꯕꯤ ꯑꯗꯨꯕꯨ ꯃꯪꯗ ꯇꯥꯛꯂꯝꯕ ꯑꯗꯨꯃꯛ ꯇꯧꯗꯨꯅ ꯍꯥꯠꯂꯦ꯫ ꯃꯗꯨꯒꯤ ꯃꯇꯨꯡꯗ ꯈꯨꯜ ꯑꯗꯨꯗ ꯂꯩꯔꯝꯕ ꯍꯤꯡꯆꯥꯕꯤꯅ ꯆꯥꯊꯣꯛꯈ꯭ꯔꯕ ꯃꯇꯣꯡ ꯌꯥꯎꯗ꯭ꯔꯕ ꯁꯔꯨ ꯄꯣꯂꯥꯡꯁꯤꯡ ꯑꯗꯨ ꯍꯤꯡꯒꯠꯅꯕ ꯏꯁꯤꯡ ꯈꯤꯛꯇꯨꯅ ꯍꯤꯡꯒꯠꯂꯕꯗ ꯈꯨꯟꯒꯤ ꯈꯨꯂꯥꯛꯄ ꯑꯗꯨꯅ ꯄꯦꯟꯕꯤꯈ꯭ꯔꯗꯨꯅ ꯃꯖꯥ ꯏꯕꯦꯝꯃ ꯑꯁꯤꯕꯨ ꯑꯩꯈꯣꯏ ꯑꯅꯤꯒꯤ ꯃꯐꯝꯗ ꯀꯔꯝꯕꯗ ꯄꯤꯒꯗꯒꯦ ꯍꯥꯏꯕ ꯈꯪꯗꯅ ꯂꯩꯔꯕꯗ ꯑꯩꯒꯤ ꯅꯨꯡꯁꯤꯖꯈ꯭ꯔꯕ ꯃꯔꯨꯞ ꯑꯁꯤꯅ ꯑꯩꯗꯤ ꯑꯩꯒꯤ ꯅꯨꯡꯁꯤꯖꯈ꯭ꯔꯕꯤ ꯃꯥꯡꯈ꯭ꯔꯕꯤ ꯑꯃꯕꯨ ꯊꯤꯖꯔꯛꯄꯅꯤ꯫ ꯑꯗꯨꯅ ꯑꯩꯗꯤ ꯃꯍꯥꯛ ꯐꯪꯗ꯭ꯔꯕꯗꯤ ꯑꯃꯨꯛ ꯍꯟꯅ ꯅꯨꯄꯤ ꯊꯤꯔꯔꯣꯏ ꯍꯥꯏꯗꯨꯅ ꯂꯩꯖꯔꯕꯅꯤ꯫ ꯑꯗꯨꯅ ꯏꯄꯥ ꯈꯨꯂꯥꯛꯄꯅ ꯅꯨꯡꯁꯤꯕꯤꯗꯨꯅ ꯄꯤꯕꯤꯕ ꯇꯥꯔꯕꯗꯤ ꯅꯆꯥꯅꯨꯄꯤ ꯑꯁꯤꯕꯨ ꯑꯩꯒꯤ ꯅꯨꯡꯁꯤꯖꯈ꯭ꯔꯕ ꯃꯔꯨꯞ ꯑꯁꯤꯗ ꯄꯤꯅꯕꯤꯌꯨ ꯍꯥꯏꯔꯛꯈꯤ꯫ ꯃꯔꯨꯞꯀꯤ ꯋꯥ ꯇꯥꯔꯗꯨꯅ ꯈꯨꯂꯥꯛꯄ ꯏꯄꯥ ꯑꯗꯨꯅ ꯃꯖꯥ ꯏꯕꯦꯝꯃ ꯑꯁꯤꯕꯨ ꯑꯩꯉꯣꯟꯗ ꯂꯨꯍꯣꯡꯕꯤꯗꯨꯅ ꯄꯤꯕꯤꯔꯛꯈꯤꯕꯅꯤ꯫ ꯑꯩꯈꯣꯏꯅ ꯑꯁꯣꯡꯕ ꯅꯔꯛꯇ ꯆꯠꯄꯗ ꯈꯨꯗꯣꯡ ꯆꯥꯔꯣꯏ ꯈꯟꯖꯗꯨꯅ ꯃꯍꯥꯛꯄꯨ ꯌꯣꯡ ꯑꯣꯜꯍꯟꯖꯔꯒ ꯄꯨꯖꯔꯛꯄꯅꯤ꯫ ꯃꯔꯝ ꯑꯁꯤ ꯂꯩꯕꯅ ꯏꯄꯥ ꯈꯨꯂꯥꯛꯄ ꯑꯃꯗꯤ ꯂꯩꯕꯤꯔꯤꯕ ꯄꯨꯝꯅꯃꯛꯅ ꯆꯤꯡꯅꯕ ꯑꯣꯏꯒꯗ꯭ꯔꯥ ꯈꯟꯖꯗꯨꯅ ꯑꯩꯈꯣꯏꯅ ꯏꯁꯤꯡ ꯈꯣꯡꯗ ꯆꯥꯛ ꯊꯣꯡꯗꯨꯅ ꯆꯥꯖꯕꯅꯤ꯫ ꯃꯥꯈꯦꯡꯒꯤ ꯋꯥꯗꯨ ꯇꯥꯔꯒ ꯈꯨꯂꯥꯛꯄꯅ ꯈꯟꯈꯤ, ꯃꯆꯥꯅꯨꯄꯤꯅ ꯅꯤꯄꯥ ꯑꯁꯤꯗ ꯃꯄꯨꯛꯅꯤꯡ ꯈꯣꯏꯗꯥꯅ ꯌꯦꯡꯈꯤꯕꯗꯨ ꯃꯥꯡꯈꯤꯕ ꯅꯨꯄꯤ ꯃꯆꯥꯗꯨ ꯃꯥꯒꯤ ꯃꯆꯥꯅꯨꯄꯤ ꯑꯣꯏꯔꯤꯕꯁꯤ ꯑꯣꯏꯕ ꯇꯥꯔꯦ ꯈꯟꯗꯨꯅ ꯂꯩꯈꯤ꯫ ꯃꯈꯣꯏꯕꯨ ꯄꯣꯊꯥꯗꯨꯅ ꯂꯩꯔꯣ ꯍꯥꯏꯔꯛꯈꯤ꯫ ꯍꯧꯖꯤꯛꯇꯤ ꯌꯣꯡ ꯑꯣꯜꯂꯝꯕꯤ ꯅꯨꯄꯤ ꯑꯗꯨꯁꯨ ꯃꯤ ꯑꯣꯜꯍꯟꯗꯨꯅ ꯈꯨꯂꯥꯛꯄꯒꯤ ꯃꯆꯥꯅꯨꯄꯤ ꯑꯗꯨꯒ ꯄꯨꯟꯅ ꯂꯩꯃꯤꯟꯅꯈ꯭ꯔꯦ꯫ ꯗꯥꯡꯃꯩꯅ ꯈꯜꯂꯤ, ꯈꯨꯂꯥꯛꯄꯒꯤ ꯃꯆꯥ ꯏꯕꯦꯝꯃ ꯑꯁꯤꯃꯛ ꯑꯩꯒꯤ ꯃꯥꯡꯈ꯭ꯔꯕꯤ ꯑꯗꯨꯃꯛꯅꯤ ꯍꯥꯏꯕꯗ ꯈꯦꯠꯅꯕ ꯀꯔꯤꯁꯨ ꯂꯩꯇꯦ꯫ ꯃꯔꯝ ꯑꯁꯤꯅ ꯑꯩꯍꯥꯛ ꯏꯀꯥꯏꯕ ꯊꯥꯗꯣꯛꯇꯨꯅ ꯏꯄꯥ ꯈꯨꯂꯥꯛꯄꯒꯤ ꯃꯐꯝꯗ ꯍꯥꯏꯖꯔꯒꯦ ꯈꯟꯗꯨꯅ ꯈꯨꯜꯂꯥꯛꯄꯕꯨ ꯈꯨꯔꯨꯝꯂꯗꯨꯅ ꯍꯥꯏꯖꯔꯛꯈꯤ, "ꯏꯄꯥ ꯈꯨꯜꯂꯥꯛꯄ, ꯅꯆꯥꯕꯨ ꯎꯁꯤꯠꯇꯦ ꯊꯑꯣꯏꯗꯦ ꯍꯥꯏꯅ ꯈꯟꯕꯤꯒꯅꯨ꯫ ꯅꯆꯥ ꯑꯣꯏꯕ ꯑꯩꯒꯤ ꯄꯨꯟꯁꯤꯕꯨ ꯑꯃꯨꯛꯇ ꯀꯟꯕꯤꯌꯨ꯫ ꯑꯩꯅ ꯑꯉꯥꯡ ꯑꯣꯏꯔꯤꯉꯩꯗ ꯅꯨꯡꯁꯤꯅ ꯍꯧꯃꯤꯟꯅꯔꯛꯈꯤꯕꯤ ꯃꯍꯥꯛꯇꯨ ꯃꯐꯝ ꯈꯪꯗꯅ ꯃꯥꯡꯈꯤꯕꯗꯒꯤ ꯑꯩꯍꯥꯛ ꯑꯉꯥꯎꯕꯒꯨꯝ ꯂꯩꯔꯨꯔꯕꯅꯤ꯫ ꯑꯗꯨꯕꯨ ꯏꯄꯥ ꯈꯨꯜꯂꯥꯛꯄꯒꯤ ꯅꯆꯥ ꯏꯕꯦꯝꯃ ꯑꯁꯤꯕꯨ ꯊꯦꯡꯅꯖꯔꯨꯕꯗꯒꯤ ꯑꯩꯒꯤ ꯃꯥꯡꯈ꯭ꯔꯕꯤ ꯑꯗꯨꯃꯛꯅꯤ ꯍꯥꯏꯅ ꯑꯩꯅ ꯈꯟꯖꯔꯦ꯫ ꯑꯗꯨꯅ ꯑꯩꯕꯨꯁꯨ ꯃꯥꯒꯤ ꯋꯥꯈꯜꯗ ꯃꯥꯡꯈ꯭ꯔꯒꯗꯧꯕ ꯄꯨꯟꯁꯤ ꯑꯁꯤ ꯑꯃꯨꯛꯇ ꯀꯟꯕꯤꯌꯨ" ꯍꯥꯏꯔꯒ ꯈꯨꯔꯨꯝꯖꯔꯛꯈꯤ꯫ ꯋꯥꯗꯨ ꯇꯥꯔꯒ ꯈꯨꯜꯂꯥꯛꯄꯅ ꯍꯥꯏꯔꯛꯈꯤ, "ꯏꯕꯨꯡꯉꯣ, ꯏꯆꯥꯅ ꯍꯥꯏꯔꯤꯕꯗꯨ ꯏꯄꯥꯁꯨ ꯌꯥꯔꯒꯦ, ꯑꯗꯨꯕꯨ ꯅꯪꯁꯨ ꯏꯄꯥꯅ ꯍꯥꯏꯕꯁꯤ ꯌꯥꯕ ꯇꯥꯕꯅꯤ꯫" ꯗꯥꯡꯃꯩꯅ, "ꯇꯥꯛꯄꯤꯌꯨ ꯏꯄꯥ" ꯍꯥꯏꯔꯛꯈꯤ꯫ "ꯑꯩꯒꯤ ꯏꯆꯥꯅꯨꯄꯤ ꯑꯁꯤꯗꯤ ꯏꯄꯥꯅ ꯄꯣꯛꯆꯕꯗ ꯃꯍꯥꯛ ꯃꯊꯟꯇꯅꯤ꯫ ꯃꯔꯝ ꯑꯗꯨꯅ ꯑꯩꯅ ꯃꯥꯕꯨ ꯈꯨꯟ ꯑꯁꯤꯗꯒꯤ ꯍꯦꯟꯗꯣꯛꯅ ꯆꯠꯈꯤꯕ ꯄꯥꯝꯗꯦ꯫ ꯅꯍꯥꯛꯅ ꯃꯥꯕꯨ ꯅꯨꯡꯁꯤꯕꯤꯕ ꯇꯥꯔꯕꯗꯤ ꯅꯍꯥꯛ ꯑꯩꯒꯤ ꯌꯨꯝꯗ ꯂꯩꯕ ꯇꯥꯕꯅꯤ꯫ ꯑꯗꯨ ꯑꯣꯏꯔꯕꯗꯤ ꯑꯩꯅ ꯃꯥꯕꯨ ꯄꯤꯕ ꯉꯝꯒꯅꯤ꯫ ꯑꯩꯍꯥꯛ ꯍꯧꯖꯤꯛ ꯑꯍꯜ ꯑꯣꯏꯁꯤꯜꯂꯛꯂꯦ꯫ ꯑꯩꯅ ꯁꯤꯕ ꯇꯥꯔꯕꯁꯨ ꯅꯍꯥꯛꯅ ꯈꯨꯟ ꯑꯁꯤꯒꯤ ꯈꯨꯜꯂꯥꯛꯄ ꯑꯣꯏꯗꯨꯅ ꯂꯩꯍꯧꯒꯅꯤ ꯍꯥꯏꯔꯕꯗꯤ ꯏꯄꯥ ꯌꯥꯒꯦ" ꯍꯥꯏꯔꯛꯈꯤ꯫ ꯃꯗꯨꯗ ꯗꯥꯡꯃꯩꯅ ꯃꯇꯥꯎꯕꯨ ꯌꯦꯡꯂꯗꯨꯅ, "ꯏꯇꯥꯎ, ꯅꯍꯥꯛ ꯆꯤꯡꯈꯩ ꯆꯤꯡꯗ ꯆꯠꯇꯨꯅ ꯑꯩꯒꯤ ꯏꯄꯥꯅ ꯂꯩꯈꯤꯗ꯭ꯔꯕ ꯃꯇꯨꯡꯗ ꯈꯨꯜꯂꯥꯛꯄ ꯑꯣꯏꯌꯨ꯫ ꯅꯍꯥꯛꯅ ꯏꯆꯟꯅꯨꯄꯤꯕꯨ ꯄꯨꯗꯨꯅ ꯆꯠꯂꯒ ꯏꯄꯥꯒꯤ ꯁꯦꯕꯥ ꯇꯧꯔꯨꯔꯣ꯫ ꯑꯩꯗꯤ ꯆꯥꯡꯂꯣꯏ ꯆꯤꯡꯗ ꯏꯄꯥ ꯈꯨꯜꯂꯥꯛꯄꯒꯤ ꯁꯦꯕꯥ ꯇꯧꯗꯨꯅ ꯄꯨꯟꯁꯤ ꯑꯁꯤ ꯂꯦꯟꯖꯍꯧꯔꯒꯦ꯫ ꯅꯇꯥꯎꯕꯨ ꯋꯥꯔꯧꯕꯤꯔꯒꯅꯨ" ꯍꯥꯏꯔꯛꯈꯤ꯫ ꯃꯇꯥꯎꯒꯤ ꯋꯥꯗꯨ ꯇꯥꯔꯒ ꯃꯈꯦꯡꯅ, "ꯀꯔꯤ ꯋꯥꯕꯨ ꯀꯧꯕꯒꯦ ꯃꯔꯨꯞꯂꯣꯏ? ꯅꯅꯥꯏ ꯅꯇꯥꯎꯁꯨ ꯏꯇꯥꯎꯅ ꯂꯩꯕ ꯃꯐꯝꯗ ꯂꯩꯍꯟꯕꯤꯌꯨ꯫ ꯑꯉꯥꯡ ꯑꯣꯏꯔꯤꯉꯩꯗꯒꯤ ꯍꯧꯅ ꯃꯤꯀꯨꯞ ꯑꯃꯠꯇ ꯊꯥꯗꯣꯛꯅꯗꯅ ꯂꯣꯏꯅꯔꯛꯂꯕ ꯑꯩꯕꯨ ꯏꯇꯥꯎꯅ ꯊꯥꯗꯣꯛꯄꯤꯒꯦ ꯈꯟꯕꯤꯔꯤꯕꯗꯨ ꯅꯅꯥꯏ ꯅꯇꯥꯎꯗꯤ ꯉꯝꯖꯔꯣꯏ" ꯍꯥꯏꯔꯛꯂꯕꯗ, ꯗꯥꯡꯃꯩꯅ ꯃꯇꯥꯎꯕꯨ ꯃꯨꯟꯅ ꯌꯦꯡꯖꯔꯒ ꯃꯤꯠꯂꯨꯗ ꯄꯤꯔꯥꯡ ꯄꯨꯝꯆꯣꯠ ꯆꯣꯠꯅ ꯃꯇꯥꯎꯕꯨ ꯀꯣꯟꯁꯤꯜꯂꯗꯨꯅ ꯍꯥꯏꯔꯛꯈꯤ, "ꯅꯨꯡꯁꯤꯔꯕ ꯃꯔꯨꯞ, ꯅꯍꯥꯛꯅ ꯑꯄꯥꯝꯕ ꯑꯗꯨꯃꯛ ꯇꯧꯔꯣ꯫" ꯃꯗꯨꯒꯤ ꯃꯇꯨꯡꯗ ꯈꯨꯜꯂꯥꯛꯄ ꯑꯗꯨꯅ ꯃꯆꯥꯅꯨꯄꯤꯕꯨ ꯂꯨꯍꯣꯡꯕꯤꯔꯦ꯫ ꯑꯗꯨꯒ ꯃꯈꯦꯡ ꯀꯧꯕ ꯃꯇꯥꯎ ꯑꯁꯤꯒꯤ ꯂꯝ ꯁꯔꯨꯛ ꯄꯤꯗꯨꯅ ꯈꯨꯟꯖꯥꯁꯤꯡꯅ ꯃꯥꯒꯤ ꯌꯨꯝ ꯐꯖꯅ ꯁꯥꯕꯤꯗꯨꯅ ꯆꯥꯡꯂꯣꯏ ꯆꯤꯡꯗ ꯂꯩꯈ꯭ꯔꯦ꯫ ꯅꯣꯡꯃꯗꯤ ꯏꯕꯨꯡꯉꯣ ꯏꯕꯦꯝꯃ ꯑꯅꯤꯁꯤ ꯐꯝꯃꯤꯟꯅꯗꯨꯅ ꯂꯩꯔꯤꯉꯩꯗ ꯑꯍꯤꯂꯥ ꯀꯧꯕꯤ ꯏꯕꯦꯝ ꯑꯁꯤ ꯎꯏꯊꯔꯛꯇꯨꯅ ꯍꯤꯞꯊꯔꯛꯈꯤ꯫ ꯗꯥꯡꯃꯩꯅ ꯃꯁꯥꯅꯧꯒꯤ ꯃꯀꯣꯛꯇꯨ ꯃꯐꯩꯊꯛꯇ ꯊꯥꯡꯒꯠꯇꯨꯅ ꯇꯨꯝꯍꯟꯈꯤ꯫ ꯃꯗꯨꯗ ꯗꯥꯡꯃꯩꯅ ꯃꯁꯥꯅꯧꯒꯤ ꯁꯝꯂꯥꯡ ꯃꯥꯏꯊꯣꯡꯗ ꯇꯥꯔꯤꯕꯗꯨ ꯅꯤꯡꯊꯤꯅ ꯈꯣꯝꯖꯤꯟꯗꯨꯅ ꯁꯦꯝꯒꯠꯄꯤꯕꯗ, ꯂꯥꯏꯕꯛ ꯆꯤꯔꯥꯏꯒꯤ ꯃꯌꯥꯗ ꯑꯉꯥꯡ ꯑꯣꯏꯔꯤꯉꯩꯗ ꯃꯈꯣꯏ ꯑꯅꯤ ꯇꯥꯟꯅꯗꯨꯅ ꯁꯥꯟꯅꯕꯗ ꯇꯨꯁꯤꯟꯗꯨꯅ ꯅꯨꯡꯗ ꯌꯩꯁꯤꯟꯗꯨꯅ ꯁꯣꯛꯈꯤꯕ ꯗꯥꯛ ꯑꯗꯨ ꯂꯩꯔꯝꯂꯦ꯫ ꯃꯗꯨꯕꯨ ꯎꯖꯕꯗ ꯗꯥꯡꯃꯩ ꯀꯧꯕ ꯏꯕꯨꯡꯉꯣꯗꯣ ꯃꯁꯥꯅꯧꯕꯨ ꯃꯨꯟꯅ ꯌꯦꯡꯖꯔꯒ ꯃꯄꯨꯛꯅꯤꯡ ꯅꯨꯡꯁꯤꯔꯛꯇꯨꯅ ꯃꯤꯠꯂꯨꯗꯒꯤ ꯄꯤꯔꯥꯡ ꯁꯤꯟꯊꯔꯛꯈꯤ꯫ ꯃꯍꯥꯛꯅ ꯍꯥꯏꯈꯤ, "ꯅꯍꯥꯛꯄꯨ ꯀꯥꯏꯅꯈꯤꯕ ꯅꯨꯃꯤꯠ ꯑꯗꯨꯗꯒꯤ ꯑꯩꯒꯤ ꯄꯨꯟꯁꯤ ꯑꯁꯤ ꯑꯉꯥꯎꯕꯒꯨꯝ ꯆꯥꯐꯝ ꯊꯛꯐꯝ ꯈꯪꯗꯅ ꯂꯩꯔꯛꯂꯕ ꯑꯩꯍꯥꯛꯅꯤ꯫ ꯉꯁꯤꯗ ꯑꯩꯒꯤ ꯃꯥꯡꯈ꯭ꯔꯕꯤ ꯅꯪꯕꯨ ꯐꯪꯖꯔꯦ꯫ ꯑꯩꯒꯤ ꯄꯨꯛꯅꯤꯡ ꯄꯦꯟꯖꯔꯦ꯫ ꯑꯃꯨꯛ ꯍꯟꯅ ꯅꯪꯕꯨ ꯆꯤꯡꯈꯩꯁꯤꯡꯗ ꯄꯨꯗꯨꯅ ꯆꯠꯈ꯭ꯔꯔꯣꯏ꯫ ꯑꯩꯕꯨ ꯄꯣꯛꯄ ꯄꯟꯊꯧꯅ ꯅꯪꯕꯨ ꯄꯥꯝꯗꯕ ꯑꯃꯗꯤ ꯌꯥꯗꯕꯅꯤꯅ ꯑꯩꯕꯨꯁꯨ ꯌꯥꯗꯕꯅꯤ꯫ ꯅꯪꯕꯨ ꯃꯄꯣꯛ ꯑꯁꯤꯃꯒꯤ ꯀꯥꯏꯅꯕ ꯉꯝꯂꯣꯏ꯫ ꯅꯪ ꯑꯩ ꯅꯣꯡꯗꯝꯕꯅ ꯇꯝꯈꯤꯕꯅ ꯑꯃꯨꯛ ꯍꯟꯅ ꯎꯅꯖꯔꯦ꯫ ꯅꯣꯡꯗꯝꯕ ꯀꯧꯕ ꯂꯥꯏ ꯑꯗꯨꯕꯨ ꯑꯩꯅ ꯍꯟꯅ ꯍꯟꯅ ꯈꯨꯔꯨꯝꯖꯔꯤ꯫ ꯅꯣꯡꯗꯝꯕ ꯅꯍꯥꯛꯅꯕꯨ ꯇꯝꯈꯤꯕꯗ ꯀꯅꯥꯅꯕꯨ ꯀꯛꯄ ꯉꯝꯒꯅꯤ?" ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫